ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯃꯅꯨꯡ ꯍꯨꯠꯅꯗ ꯇꯔꯥꯝꯅ ꯑꯣꯛꯆꯔꯤ꯫ ꯉꯁꯤ ꯃꯅꯨꯡ ꯍꯨꯠꯅꯗ ꯈꯟꯅꯒꯗꯕ ꯋꯥꯐꯝ ꯑꯁꯤ ꯃꯔꯨꯑꯣꯏꯅ ꯉꯁꯤ ꯑꯌꯨꯛꯀꯤ ꯃꯣꯔꯅꯤꯡ ꯄꯦꯄꯔꯗꯅꯤ, ꯃꯗꯨꯗꯤ ꯃꯤꯡ ꯑꯣꯏꯅ ꯄꯜꯂꯕꯗ ꯁꯉꯥꯏ ꯑꯦꯛꯁꯄ꯭ꯔꯦꯁꯀꯤ ꯕꯣꯠ ꯃꯅꯤꯄꯨꯔ ꯑꯃꯁꯨꯡ ꯏꯪꯂꯤꯁꯀꯤ ꯑꯦꯗꯤꯁꯟꯗ ꯁ꯭ꯄꯣꯔꯠꯁ ꯌꯨꯅꯤꯚꯔꯁꯤꯇꯤ ꯃꯃꯤꯡꯇꯒꯤ ꯑꯣꯏꯅ ꯂꯩꯒꯗꯧꯔꯤꯕ꯭ꯔꯥ ꯍꯥꯏꯕ ꯋꯥꯍꯪ ꯑꯃꯈꯛ ꯃꯤꯌꯥꯝꯗ ꯐꯥꯎꯅꯕ ꯑꯗꯨꯒꯤ ꯄꯥꯎꯅꯤ꯫ ꯃꯁꯤ ꯁꯉꯥꯏ ꯑꯦꯛꯁꯄ꯭ꯔꯦꯁꯀꯤ ꯏꯪꯂꯤꯁ ꯑꯃꯁꯨꯡ ꯃꯅꯤꯄꯨꯔꯤ ꯑꯦꯗꯤꯁꯟꯗ ꯉꯁꯤꯒꯤ ꯐ꯭ꯔꯟ ꯄꯦꯖꯇ ꯌꯥꯎꯕ ꯄꯥꯎꯅꯤ꯫ ꯁ꯭ꯄꯣꯔꯠꯁ ꯌꯨꯅꯤꯚꯔꯁꯤꯇꯤ ꯃꯃꯤꯡꯇꯒꯤ ꯑꯣꯏꯅ ꯂꯩꯒꯗꯧꯔꯤꯕ꯭ꯔꯥ? ꯃꯃꯥꯡꯗ ꯑꯩꯈꯣꯏ ꯈꯟꯅꯈꯤꯕꯗ ꯁ꯭ꯄꯣꯔꯠꯁ ꯌꯨꯅꯤꯚꯔꯁꯤꯇꯤꯁꯤ ꯆꯥꯎꯔꯥꯛꯅ ꯍꯟꯗꯛꯀꯤ ꯄꯥꯔꯂꯥꯃꯦꯟ, ꯍꯧꯈꯤꯕ ꯄꯥꯔꯂꯥꯃꯦꯟꯒꯤ ꯁꯦꯁꯟꯗꯁꯨ ꯕꯤꯜ ꯑꯣꯏꯅ ꯄꯥꯁ ꯇꯧꯕ ꯅꯪꯍꯧꯗ꯭ꯔꯦ꯫ ꯑꯗꯨꯅ ꯃꯁꯤ BJPꯒꯤ ꯁ꯭ꯄꯣꯛꯁꯄꯥꯔꯁꯟꯅ BJPꯒꯤ ꯃꯥꯏꯀꯩꯗꯒꯤ ꯊꯝꯕꯤꯈꯤꯕꯗ ꯃꯁꯤ ꯃꯥꯔꯆ ꯐꯥꯎꯕꯗ, ꯊꯦꯡꯉꯕꯗ ꯃꯥꯔꯆ ꯐꯥꯎꯕ ꯁ꯭ꯋꯥꯏꯗꯗꯤ ꯖꯇ꯭ꯔꯥ ꯍꯨꯜꯂꯒ ꯑꯩꯈꯣꯏꯒꯤ ꯐꯥꯎꯟꯗꯦꯁꯟ ꯁ꯭ꯇꯦꯠ ꯂꯦꯠ ꯇꯧꯔꯒ ꯁꯥꯔꯛꯄ ꯌꯥꯕꯒꯤ ꯐꯤꯕꯝ ꯍꯥꯏꯅ ꯊꯝꯕꯤꯈꯤꯕꯅꯤ꯫ ꯑꯗꯨ ꯉꯁꯤ ꯂꯥꯛꯏꯕ ꯋꯥꯐꯝꯁꯤ ꯀꯗꯥꯏ ꯐꯥꯎꯕ ꯆꯨꯝꯕꯖꯥꯠꯅꯣ, ꯀꯔꯤ ꯐꯤꯕꯝꯅꯣ ꯍꯥꯏꯕꯒꯤ ꯃꯇꯥꯡꯗ ꯈꯟꯅꯖꯅꯕꯅꯤ꯫ ꯂꯣꯏꯅ ꯂꯦꯡꯁꯤꯟꯕꯤꯔꯤꯕ ꯒꯦꯁꯁꯤꯡꯗꯤ ꯑꯩꯒꯤ ꯌꯦꯠ ꯏꯊꯪ ꯊꯪꯅ ꯐꯝꯕꯤꯔꯤꯕꯁꯤ ꯈꯣꯒꯦꯟꯗ꯭ꯔ ꯈꯣꯝꯗ꯭ꯔꯥꯝ, ꯑꯦꯗꯤꯇꯔ, ꯁꯉꯥꯏ ꯑꯦꯛꯁꯄ꯭ꯔꯦꯁ ꯃꯅꯤꯄꯨꯔ ꯑꯦꯗꯤꯁꯟꯅꯤ꯫ ꯑꯩ ꯇꯥꯃꯣ ꯈꯣꯏꯒꯨꯝ ꯇꯔꯥꯝꯅ ꯑꯣꯛꯆꯔꯤ꯫ ꯑꯗꯨꯒ ꯇꯥꯃꯣ ꯈꯣꯏꯒꯤ ꯑꯣꯏꯗ ꯂꯦꯡꯁꯤꯟꯕꯤꯔꯤꯕꯁꯤ ꯑꯍꯣꯡꯁꯥꯕꯝ ꯔꯨꯄꯕꯥꯟ, Working President, National Sports University Construction Demand Committeeꯅꯤ꯫ ꯑꯩ ꯑꯣꯖꯥ ꯔꯨꯄꯕꯥꯟꯁꯨ ꯇꯔꯥꯝꯅ ꯑꯣꯛꯆꯔꯤ꯫ ꯑꯗꯨꯒ ꯑꯩ ꯌꯦꯠꯇ ꯊꯪꯅꯅ ꯐꯝꯃꯤꯟꯅꯖꯔꯤꯕꯁꯤ CH Bijoy, ꯁ꯭ꯄꯣꯛꯁꯄꯥꯔꯁꯟ, BJP Madhya ꯄ꯭ꯔꯗꯦꯁꯅꯤ꯫ ꯑꯩ ꯑꯣꯖꯥ ꯕꯤꯖꯣꯏꯕꯨꯁꯨ ꯇꯔꯥꯝꯅ ꯑꯣꯛꯆꯔꯤ꯫ ꯏꯍꯥꯟ ꯍꯥꯟꯕꯁꯦ ꯑꯩ ꯇꯥꯃꯣ ꯈꯣꯒꯦꯟꯗ ꯂꯥꯛꯆꯕ ꯇꯥꯏ, ꯃꯗꯨꯗꯤ ꯍꯧꯖꯤꯛꯁꯦ ꯉꯁꯤꯒꯤ ꯄꯦꯄꯔꯗ ꯌꯥꯎꯕꯤꯔꯤꯁꯤ ꯁ꯭ꯄꯣꯔꯠꯁ ꯌꯨꯅꯤꯚꯔꯁꯤꯇꯤ ꯃꯃꯤꯡꯇꯒꯤ ꯑꯣꯏꯅ ꯂꯩꯒꯗꯧꯔꯤꯕ꯭ꯔꯥ ꯍꯥꯏꯕꯒꯤ ꯃꯤꯌꯥꯝꯗ ꯐꯥꯎꯕ ꯃꯤꯄꯥꯏꯅꯕ ꯋꯥꯈꯜꯂꯣꯟ ꯑꯃꯈꯛ ꯐꯥꯎꯕꯤꯔꯛꯄꯒꯤ ꯃꯇꯥꯡꯁꯦ ꯌꯥꯎꯗꯤ ꯌꯥꯎꯔꯦ꯫ ꯑꯗꯨꯒ ꯈꯔ ꯍꯦꯟꯅ ꯏꯂꯥꯕꯣꯔꯦꯠꯂꯤ ꯉꯁꯥꯏ ꯃꯇꯥꯡꯁꯦ ꯀꯩꯗꯒꯤ ꯂꯥꯛꯄꯅꯣ ꯍꯥꯏꯕꯗꯨ ꯑꯩ ꯇꯥꯃꯣ ꯈꯣꯒꯦꯟꯗꯒꯤ ꯍꯪꯖꯅꯤꯡꯉꯤ꯫ ꯏꯍꯥꯟ ꯍꯥꯟꯅ꯫ ꯁꯔ, ꯃꯁꯤ ꯂꯥꯟꯅ ꯂꯧꯅꯈꯤꯕꯁꯨ ꯌꯥꯏ꯫ ꯁ꯭ꯄꯣꯔꯠꯁ ꯌꯨꯅꯤꯚꯔꯁꯤꯇꯤ ꯃꯃꯤꯡꯇꯒꯤ ꯑꯣꯏꯅ ꯂꯩꯒꯗꯧꯔꯤꯕ꯭ꯔꯥ ꯍꯥꯏꯕ ꯋꯥꯐꯝꯁꯦ꯫ ꯋꯥꯍꯩ꯫ ꯀꯩꯅꯣ ꯅꯠꯇꯦ, ꯃꯁꯤ ꯁ꯭ꯄꯣꯔꯠꯁ ꯌꯨꯅꯤꯚꯔꯁꯤꯇꯤꯁꯤ ꯍꯣꯡꯈ꯭ꯔꯒꯅꯤ ꯈꯣꯠꯀꯅꯤ ꯍꯥꯏꯕꯒꯤ ꯋꯥꯗꯤ ꯅꯠꯇꯦ꯫ ꯑꯗꯨꯒ ꯁꯥꯔꯣꯏ ꯍꯥꯏꯕꯁꯨ ꯅꯠꯇꯦ꯫ ꯑꯗꯒꯤ ꯄꯥꯎꯗꯨꯗꯁꯨ ꯑꯗꯨꯝ ꯃꯌꯦꯛ ꯁꯦꯡꯅ ꯌꯥꯎꯔꯤꯕꯅꯤ, ꯁ꯭ꯄꯣꯔꯠꯁ ꯌꯨꯅꯤꯚꯔꯁꯤꯇꯤꯁꯤ ꯂꯥꯛꯏꯕ ꯃꯥꯔꯆ ꯊꯥꯁꯤꯗ ꯑꯩꯈꯣꯏꯒꯤ ꯅꯦꯁꯅꯦꯜ ꯁꯥꯏꯟꯁ ꯀꯪꯒ꯭ꯔꯦꯁ ꯄꯥꯡꯊꯣꯛꯄ ꯃꯇꯝꯁꯤꯗ ꯄ꯭ꯔꯥꯏꯝ ꯃꯤꯅꯤꯁꯇꯔ ꯂꯥꯛꯀꯅꯤ, ꯃꯗꯨꯗ ꯖꯇ꯭ꯔꯥ ꯍꯨꯟꯅꯕ ꯊꯧꯔꯥꯡ ꯇꯧꯔꯦ ꯍꯥꯏꯅ ꯃꯁꯤ ꯑꯩꯈꯣꯏꯒꯤ ꯒꯕꯔꯅꯔ ꯁ꯭ꯔꯤ ꯅꯖꯃꯥ, ꯗꯥꯛꯇꯔ ꯅꯖꯃꯥ ꯑꯦ ꯍꯦꯞꯇꯨꯂꯥꯅꯁꯨ ꯍꯥꯏꯈ꯭ꯔꯕꯅꯤ꯫ ꯄꯥꯎꯁꯤꯗꯁꯨ ꯑꯗꯨꯝ ꯌꯥꯎꯔꯝꯒꯅꯤ꯫ ꯇꯧꯕꯇꯕꯨ ꯍꯧꯖꯤꯛꯁꯦ ꯈꯔ ꯍꯥꯊꯨ ꯍꯥꯊꯨꯕꯗꯤ ꯃꯥꯟꯕ, ꯑꯗꯨꯒꯤ ꯃꯑꯣꯡꯗ ꯁꯦꯁꯟꯁꯦ ꯍꯧꯅꯅꯕ, ꯁꯦꯁꯟꯁꯤ ꯀꯃꯤꯡ 15ꯁꯤꯗꯒꯤ ꯁꯦꯁꯟꯁꯤ ꯍꯧꯅꯤ ꯍꯥꯏꯕꯅꯦ꯫ ꯑꯗꯣ ꯁꯦꯁꯟ ꯍꯧꯕꯁꯤ ꯇꯣꯉꯥꯟ ꯇꯣꯉꯥꯟꯕ ꯃꯐꯝꯗ ꯏꯟꯗꯤꯌꯥꯒꯤ ꯇꯣꯉꯥꯟ ꯇꯣꯉꯥꯟꯕ ꯃꯐꯝꯗ ꯍꯧꯗꯣꯔꯦ ꯍꯥꯏꯕꯅꯤ꯫ ꯑꯗꯨꯅ ꯍꯧꯖꯤꯛ ꯍꯧꯖꯤꯛꯃꯛ ꯑꯩꯈꯣꯏ ꯁꯤꯗꯩꯗ ꯈꯨꯃꯟ ꯂꯝꯄꯥꯛꯇ ꯍꯧꯔꯅꯤ ꯈꯣꯠꯂꯅꯤ ꯀꯥꯏꯅ ꯇꯧꯕꯁꯦ, ꯃꯁꯤ ꯃꯃꯤꯡꯒꯤ ꯑꯣꯏꯅ ꯑꯗꯨꯝ ꯇꯧꯗꯣꯔꯤꯕ꯭ꯔꯥ, ꯑꯇꯣꯞꯄ ꯃꯐꯝꯗ ꯍꯣꯡꯈꯤꯒꯗꯧꯔꯤꯕ꯭ꯔꯥ ꯍꯥꯏꯕꯅꯦꯕ꯫ ꯋꯥꯍꯪꯁꯦ꯫ ꯌꯨꯅꯤꯚꯔꯁꯤꯇꯤ ꯍꯣꯡꯈꯤꯒꯅꯤ ꯍꯥꯏꯕ ꯅꯠꯇꯦꯕ꯫ ꯇꯧꯒꯗꯧꯔꯤꯕ ꯁꯦꯁꯟꯁꯤ, ꯑꯍꯥꯟꯕꯒꯤ ꯍꯧꯖꯤꯛ ꯍꯧꯅꯩ ꯁꯦꯁꯟꯁꯤ ꯃꯅꯤꯄꯨꯔꯗ ꯇꯧꯗꯅ ꯑꯇꯣꯞꯄꯗ ꯇꯧꯈꯤꯒꯗꯧꯔꯤꯕ꯭ꯔꯥ? ꯀꯩꯒꯤꯅꯣꯗ ꯍꯧꯖꯤꯛꯀꯤ ꯄꯥꯎꯁꯤꯗ ꯌꯥꯎꯕ ꯃꯇꯨꯡ ꯏꯟꯅ ꯑꯩꯈꯣꯏꯒꯤ VC ꯍꯥꯞꯄꯦ, ꯑꯗꯒꯤ ꯑꯇꯩ ꯑꯇꯩ ꯗꯔꯀꯥꯔ ꯑꯣꯏꯕ ꯃꯤ, ꯑꯗꯒꯤ ꯄ꯭ꯔꯣꯐꯦꯁꯔ ꯈꯔ ꯑꯃ ꯍꯥꯞꯄꯦ꯫ ꯃꯗꯨꯅ ꯆꯞ ꯆꯥꯅ ꯁꯦꯁꯟꯁꯦ ꯍꯧꯕ ꯌꯥꯕꯒꯤ ꯃꯤꯁꯦ ꯂꯩꯕ꯭ꯔꯥ ꯂꯩꯇꯕ꯭ꯔꯥ, ꯑꯣꯖꯥ, ꯇꯦꯛꯅꯤꯀꯦꯜ ꯑꯗꯒꯤ ꯇꯤꯆꯤꯡ ꯁ꯭ꯇꯥꯐꯁꯤ ꯂꯩꯔꯕ꯭ꯔꯥ ꯂꯩꯇ꯭ꯔꯤꯕ꯭ꯔꯥ ꯍꯥꯏꯕꯗꯨꯒꯤ ꯋꯥꯐꯝꯅꯦꯕ꯫ ꯍꯣꯏ꯫ ꯑꯗꯨꯅ ꯑꯍꯧꯕꯒꯤ ꯑꯩꯈꯣꯏ ꯃꯌꯥꯝꯅ ꯈꯟꯅꯕ ꯌꯨꯅꯤꯚꯔꯁꯤꯇꯤꯁꯦ ꯁꯥꯕ ꯍꯥꯏꯁꯦ ꯃꯇꯝ ꯌꯥꯝꯅ ꯆꯪꯒꯗꯕꯅꯤ, ꯌꯥꯝꯅ ꯆꯥꯎꯕ ꯑꯩꯈꯣꯏꯒꯤ ꯏꯟꯇꯔꯅꯦꯁꯅꯦꯜ ꯁ꯭ꯇꯦꯟꯗꯔꯒꯤ ꯑꯗꯨꯒꯨꯝꯕ ꯌꯨꯅꯤꯚꯔꯁꯤꯇꯤꯅꯤ꯫ ꯑꯗꯨꯅ ꯃꯗꯨꯅ ꯃꯇꯝ ꯆꯪꯒꯗꯕꯅꯤꯅ ꯑꯩꯈꯣꯏ ꯈꯨꯃꯟ ꯂꯝꯄꯥꯛꯁꯤꯗ, ꯑꯗꯒꯤ ꯅꯠꯇ꯭ꯔꯒ ꯑꯩꯈꯣꯏ ꯃꯅꯤꯄꯨꯔꯗ ꯂꯩꯔꯤꯕ ꯏꯟꯐ꯭ꯔꯥꯁ꯭ꯇ꯭ꯔꯛꯆꯔ ꯁ꯭ꯋꯥꯏꯁꯤꯗ ꯍꯧꯒꯗ꯭ꯔꯥ ꯍꯥꯏꯅ ꯈꯟꯅꯕꯗꯨ ꯑꯇꯣꯞꯄ ꯃꯐꯝꯗ ꯍꯣꯡꯉꯒ ꯁꯦꯁꯟꯗꯤ ꯍꯧꯗꯤ, ꯃꯅꯤꯄꯨꯔꯒꯤꯗ ꯂꯩꯒꯗꯧꯔꯤꯕ ꯅꯦꯁꯅꯦꯜ ꯁ꯭ꯄꯣꯔꯠꯁ ꯌꯨꯅꯤꯚꯔꯁꯤꯇꯤꯁꯤ ꯁꯦꯁꯟ ꯍꯧꯔꯦꯗꯤ ꯍꯥꯏꯔꯒ ꯃꯅꯤꯄꯨꯔꯗ ꯑꯣꯏꯅ ꯍꯧꯗꯕ ꯑꯇꯣꯞꯄꯗ ꯍꯧꯈꯤꯒꯗ꯭ꯔꯥ ꯍꯥꯏꯕꯗꯨꯒꯤ ꯆꯤꯡꯅꯕ ꯋꯥꯐꯝꯗꯨꯅꯤ꯫ ꯆꯤꯡꯅꯔꯛꯄ ꯋꯥꯐꯝꯗꯨꯅꯤ꯫ ꯑꯗꯨꯅ ꯁꯤꯅ ꯌꯨꯅꯤꯚꯔꯁꯤꯇꯤ ꯂꯥꯟꯅ ꯑꯣꯟꯗꯅ ꯌꯨꯅꯤꯚꯔꯁꯤꯇꯤꯁꯤ ꯃꯅꯤꯄꯨꯔꯗ ꯂꯩꯒꯗꯕꯁꯤ ꯑꯇꯣꯞꯄꯗ ꯍꯣꯡꯈꯤꯒꯗꯧꯔꯦ ꯍꯥꯏꯕꯒꯤ ꯑꯗꯨꯒꯨꯝꯕ ꯆꯤꯡꯅꯕꯗꯤ ꯃꯗꯨꯒꯤ ꯋꯥꯗꯤ ꯅꯠꯇꯦ꯫ ꯍꯣꯏ꯫ ꯇꯧꯕꯇꯕꯨ ꯍꯥꯏꯕ ꯅꯠꯇꯦ꯫ ꯇꯁꯦꯡꯅꯃꯛꯁꯨ ꯄ꯭ꯔꯥꯏꯝ ꯃꯤꯅꯤꯁꯇꯔ ꯂꯥꯛꯄꯗ ꯃꯁꯤ ꯖꯇ꯭ꯔꯥ ꯍꯨꯟꯗꯣꯔꯕꯅꯦꯕ꯫ ꯖꯇ꯭ꯔꯥ ꯍꯨꯟꯕ ꯍꯥꯏꯁꯦ ꯁꯥꯕ ꯍꯧꯅꯅꯕꯅꯦꯕ꯫ ꯍꯣꯏ꯫ ꯑꯗꯨꯅ ꯃꯗꯨ ꯌꯨꯅꯤꯚꯔꯁꯤꯇꯤ ꯍꯣꯡꯈꯤꯒꯗꯕꯗꯤ ꯅꯠꯇꯦ꯫ ꯑꯣꯀꯦ, ꯑꯣꯀꯦ꯫ ꯑꯣꯖꯥ ꯕꯤꯖꯣꯏ, ꯃꯔꯨꯑꯣꯏꯅ ꯍꯧꯖꯤꯛꯀꯤ ꯋꯥꯐꯝꯁꯤ ꯀꯃꯥꯏꯅ ꯔꯦꯁꯄꯣꯟ ꯇꯧꯕꯤꯅꯤꯡꯉꯤ? ꯃꯔꯨꯑꯣꯏꯅ ꯍꯧꯖꯤꯛ ꯂꯥꯛꯏꯁꯤ ꯁ꯭ꯄꯣꯔꯠꯁ ꯌꯨꯅꯤꯚꯔꯁꯤꯇꯤ ꯃꯃꯤꯡꯇꯒꯤ ꯑꯣꯏꯅ ꯂꯩꯒꯗꯧꯔꯤꯕ꯭ꯔꯥ ꯍꯥꯏꯕꯁꯤ ꯁ꯭ꯄꯣꯔꯠꯁ ꯌꯨꯅꯤꯚꯔꯁꯤꯇꯤ ꯍꯣꯡꯈꯤꯕ ꯋꯥꯐꯝꯗꯤ ꯅꯠꯇꯦ꯫ ꯇꯧꯕꯇꯕꯨ ꯁꯦꯁꯟꯁꯤꯡ ꯀꯔꯤꯁꯤꯡꯁꯦ ꯀꯟꯇ꯭ꯔꯤꯒꯤ, ꯏꯟꯗꯤꯌꯥꯒꯤ ꯑꯇꯣꯞꯄ ꯃꯐꯝꯁꯤꯡ, ꯁꯉꯥꯏꯗꯁꯨ ꯄꯜꯂꯤ, ꯃꯗꯨꯗꯤ ꯃꯣꯍꯥꯂꯤ ꯌꯥꯎꯔꯤ, ꯗꯦꯍꯔꯥꯗꯨꯟ ꯌꯥꯎꯔꯤ, ꯂꯈꯅꯧ ꯌꯥꯎꯔꯤ, ꯁ꯭ꯋꯥꯏꯗ ꯁꯦꯁꯟꯁꯤꯡ ꯀꯔꯤꯁꯤꯡ ꯍꯧꯈꯤꯕꯒꯤ ꯐꯤꯕꯝꯒ ꯂꯥꯛꯄꯒꯤ ꯑꯀꯤꯕ ꯑꯃꯈꯛ, ꯑꯩꯈꯣꯏꯒꯤ ꯀꯩ ꯍꯥꯏꯇꯥꯔꯦ, ꯐꯤꯂꯤꯡꯁ ꯑꯃ ꯂꯥꯛꯄꯁꯦ, ꯃꯁ꯭ꯋꯥꯏꯁꯦ ꯀꯃꯥꯏꯅ ꯊꯝꯕꯤꯅꯤꯡꯉꯤ ꯔꯦꯁꯄꯣꯟ ꯏꯍꯥꯟ ꯍꯥꯟꯅ? ꯑꯩꯈꯣꯏꯒꯤ ꯅꯦꯁꯅꯦꯜ ꯁ꯭ꯄꯣꯔꯠꯁ ꯌꯨꯅꯤꯚꯔꯁꯤꯇꯤꯁꯤ ꯏꯟꯗꯤꯌꯥꯗ ꯑꯍꯥꯟꯕ ꯑꯃꯗꯤ ꯑꯣꯟꯂꯤ ꯋꯥꯟ ꯑꯣꯏꯗꯣꯔꯤꯕꯅꯤ ꯁꯤꯅ꯫ ꯁꯤꯒꯤ ꯃꯃꯥꯡꯗ ꯂꯩꯔꯝꯃꯤꯕ ꯁ꯭ꯄꯣꯔꯠꯁꯀ ꯃꯔꯤ ꯂꯩꯅꯕ ꯑꯦꯀꯥꯗꯃꯤ ꯃꯌꯥꯝ ꯂꯩ, ꯁꯥꯏꯒꯤ ꯃꯈꯥꯗ ꯄꯇꯤꯌꯥꯂꯥꯒꯤꯁꯤ ꯂꯩꯔꯝꯃꯤ꯫ ꯑꯗꯒꯤ private university, including Amity University ꯐꯥꯎꯗ ꯃꯥꯒꯤ ꯐꯤꯖꯤꯀꯦꯜ ꯑꯦꯖꯨꯀꯦꯁꯟꯒꯤ ꯀꯣꯔꯁ ꯂꯩꯔꯝꯃꯦꯕ꯫ ꯍꯣꯏ꯫ ꯑꯗ ꯉꯁꯥꯏ ꯈꯕꯔꯗ ꯌꯥꯎꯕꯤꯔꯛꯄ ꯑꯩꯈꯣꯏ ꯃꯣꯍꯥꯂꯤ, ꯗꯦꯔꯥꯗꯨꯟ, ꯇꯥꯃꯤꯜ ꯅꯥꯗꯨꯅꯆꯤꯡꯕ ꯄꯜꯂꯤꯕ ꯂꯝꯁꯤꯡꯗꯣ, ꯑꯗꯨꯗ ꯇꯧꯔꯤꯁꯤꯡꯁꯦ ꯑꯩꯅ ꯍꯥꯏꯔꯞ ꯕ꯭ꯔꯤꯐꯂꯤ ꯌꯦꯡꯖꯔꯀꯥꯟꯗ, ꯁ꯭ꯇꯦꯠꯅ ꯔꯟ ꯇꯧꯕ ꯈꯔꯒ ꯂꯅꯥꯏꯒ ꯃꯣꯏꯒꯤ ꯁ꯭ꯄꯣꯔꯠꯁ ꯏꯟꯁꯇꯤꯇ꯭ꯌꯨꯠꯁꯤꯡ ꯃꯥꯜꯂꯦ꯫ ꯑꯩꯈꯣꯏꯒꯤ ꯌꯨꯅꯤꯚꯔꯁꯤꯇꯤꯁꯤꯅ ꯇꯣꯞ ꯇꯣꯞꯄ ꯀ꯭ꯋꯥꯂꯤꯇꯦꯇꯤꯚꯂꯤ ꯈꯦꯠꯅꯕ ꯑꯃ ꯑꯣꯏꯗꯣꯏꯅꯦꯕ꯫ ꯑꯗꯨꯒ ꯍꯧꯖꯤꯛ ꯁꯦꯁꯟ ꯍꯧꯕꯒꯤ ꯃꯇꯥꯡꯗ ꯖꯅꯋꯥꯔꯤꯗ ꯍꯧꯕ ꯈꯣꯠꯄ ꯀꯥꯏꯅꯁꯨ ꯈꯔ ꯄꯟꯕꯤꯈꯤꯀꯣ꯫ ꯑꯗꯣ ꯍꯧꯖꯤꯛ ꯍꯧꯖꯤꯛꯃꯛꯁꯤ ꯑꯩꯈꯣꯏꯒꯤ ꯚꯥꯏꯁ ꯆꯥꯟꯁꯦꯂꯔ ꯍꯥꯞꯈ꯭ꯔꯦ, ꯃꯔꯤ ꯂꯩꯅꯕ ꯃꯌꯥꯝ ꯍꯥꯞꯈ꯭ꯔꯦ꯫ ꯑꯦꯁꯤꯁꯇꯦꯟ ꯄ꯭ꯔꯣꯐꯦꯁꯔ ꯃꯉꯥ ꯐꯤꯖꯤꯀꯦꯜ ꯑꯦꯖꯨꯀꯦꯁꯟꯒꯤ ꯍꯥꯞꯄꯦ, ꯑꯗꯒꯤ ꯀꯣꯆꯤꯡꯒꯤ ꯑꯣꯏꯅ ꯑꯍꯨꯝ ꯍꯥꯞꯄꯦ꯫ ꯉꯁꯥꯏ ꯈꯕꯔꯒꯤ ꯄꯥꯎꯒꯤ ꯃꯇꯨꯡ ꯏꯟꯅꯅꯤꯀꯣ꯫ ꯑꯗꯩꯗ ꯃꯅꯤꯄꯨꯔꯗ ꯍꯧꯖꯤꯛꯁꯦ ꯑꯩꯈꯣꯏ ꯗꯤꯁꯤꯄ꯭ꯂꯤꯟ ꯇꯔꯦꯠꯇ ꯀꯣꯆꯦꯁ ꯃꯌꯥꯝ ꯇ꯭ꯔꯦꯟ ꯇꯧꯕ ꯍꯧꯔꯦꯕ꯫ ꯍꯥꯏꯔꯤꯕ ꯗꯤꯁꯤꯄ꯭ꯂꯤꯟꯁꯤꯡꯗꯨꯗꯤ ꯕꯣꯛꯁꯤꯡ, ꯑꯥꯔꯆꯔꯤ, ꯋꯦꯠ ꯂꯤꯐꯇꯤꯡ, ꯐꯨꯠꯕꯣꯜ, ꯑꯗꯒꯤ ꯇ꯭ꯔꯦꯛ ꯑꯦꯟ ꯐꯤꯜ ꯏꯚꯦꯟꯠ, ꯃꯁꯤ ꯌꯥꯎꯕꯁꯦ ꯌꯥꯝ ꯅꯨꯡꯉꯥꯏ꯫ ꯑꯗꯨꯒ ꯕꯦꯗꯃꯤꯟꯇꯟ ꯄ꯭ꯂꯁ ꯁꯨꯇꯤꯡ꯫ ꯃꯁꯤꯗ ꯀꯣꯆ ꯍꯧꯔꯛꯀꯗꯣꯏꯁꯤ ꯑꯣꯟꯂꯤ ꯁꯤꯠ 50ꯅꯤ꯫ ꯑꯗꯨꯒ ꯐꯤꯖꯤꯀꯦꯜ ꯑꯦꯖꯨꯀꯦꯁꯟꯒꯤꯁꯨ ꯑꯣꯟꯂꯤ 50ꯅꯤ꯫ ꯃꯁꯤ ꯄꯨꯝꯅꯃꯛꯁꯦ ꯑꯣꯜ ꯏꯟꯗꯤꯌꯥ ꯂꯦꯚꯦꯜꯗ ꯔꯤꯀ꯭ꯔꯨꯠ ꯇꯧꯔꯛꯀꯗꯣꯏꯅꯦꯕ, ꯁꯣꯍꯣꯔ ꯇꯔꯨꯛꯇ꯫ ꯍꯥꯏꯔꯤꯕ ꯁꯣꯍꯣꯔꯁꯤꯡꯁꯤꯗꯤ ꯑꯩꯈꯣꯏꯒꯤ ꯏꯝꯐꯥꯜ ꯂꯩꯔꯦ, ꯒꯨꯋꯥꯍꯥꯇꯤ, ꯀꯜꯀꯇꯥ, ꯇꯤꯔꯨꯚꯔꯝ ꯀꯣ, ꯖꯔꯈꯥꯟ ꯑꯃꯗꯤ ꯂꯈꯅꯧꯅꯤ꯫ ꯁꯨꯃꯥꯏꯅ ꯑꯩꯈꯣꯏꯒꯤ ꯑꯆꯧꯕ ꯌꯨꯅꯤꯚꯔꯁꯤꯇꯤ ꯑꯃ ꯋꯥꯔꯜ ꯀ꯭ꯂꯥꯁꯇ ꯂꯥꯛꯇꯣꯔꯤꯕꯅꯤ꯫ ꯑꯁꯇ꯭ꯔꯦꯂꯤꯌꯥꯒꯤ ꯃꯦꯜꯕꯣꯔꯟ ꯌꯨꯅꯤꯚꯔꯁꯤꯇꯤꯒꯤ ꯑꯗꯨꯒꯤ ꯃꯣꯗꯦꯜꯅꯤ ꯍꯥꯏꯔꯤꯕꯅꯦꯕ꯫ ꯑꯗ ꯃꯆꯥꯛꯁꯤ ꯅꯣꯡꯃꯗ ꯂꯥꯡꯈꯠꯄꯗꯤ ꯋꯥꯒꯅꯤ꯫ ꯑꯗꯨꯒ ꯕꯤꯜꯁꯦ ꯁꯣꯏꯗꯅꯃꯛꯀꯤ ꯍꯟꯗꯛꯀꯤ ꯇꯥꯔꯤꯛ 29ꯗ ꯍꯧꯗꯣꯔꯤꯕ ꯕꯖꯦꯠ ꯁꯦꯁꯟꯁꯤꯗ ꯄꯨꯊꯣꯛꯑꯅꯤ꯫ ꯄ꯭ꯔꯥꯏꯝ ꯃꯤꯅꯤꯁꯇꯔ ꯂꯥꯛꯑꯒ ꯃꯥꯔꯆꯁꯤꯗ ꯁꯣꯏꯗꯅ ꯖꯇ꯭ꯔꯥ ꯍꯨꯟꯕꯤꯔꯅꯤ ꯍꯥꯏꯕꯒꯤ ꯌꯥꯝꯅ ꯁ꯭ꯇ꯭ꯔꯣꯡ ꯊꯥꯖꯕ ꯑꯩꯈꯣꯏꯗ ꯂꯩꯖꯔꯦ꯫ ꯑꯗꯨꯗ ꯍꯧꯖꯤꯛꯁꯦ ꯁ꯭ꯄꯣꯔꯠꯁ ꯍꯥꯏꯁꯦ ꯌꯥꯝꯅ ꯃꯔꯨꯑꯣꯏꯕ ꯁꯕꯖꯦꯛ ꯑꯃ ꯑꯣꯏꯔꯛꯄꯅꯤꯅ, ꯂꯅꯥꯏ ꯌꯨꯅꯤꯚꯔꯁꯤꯇꯤ, ꯁ꯭ꯇꯦꯠꯀꯤ ꯏꯟꯁꯇꯤꯇ꯭ꯌꯨꯁꯟ ꯀꯌꯥ, ꯑꯗꯒꯤ ꯏꯚꯟ ꯃꯅꯤꯄꯨꯔ ꯌꯨꯅꯤꯚꯔꯁꯤꯇꯤꯁꯨ DM ꯀꯣꯂꯦꯖꯇ ꯍꯥꯡꯉꯦꯅ ꯍꯥꯏꯔꯤꯁꯤꯅꯤꯅ, ꯃꯔꯨꯑꯣꯏꯕ ꯁꯕꯖꯦꯛ ꯑꯃ ꯑꯣꯏꯅ ꯇꯧꯅꯔꯛꯄꯅꯤ꯫ ꯑꯗꯨꯒ ꯁ꯭ꯄꯣꯔꯠꯁ ꯌꯨꯅꯤꯚꯔꯁꯤꯇꯤꯗ ꯄꯤꯔꯛꯀꯗꯧꯔꯤꯕ ꯇ꯭ꯔꯦꯅꯤꯡ ꯑꯃꯗꯤ ꯀ꯭ꯋꯥꯂꯤꯇꯤ ꯀꯩꯅꯣꯁꯦ, ꯃꯁꯤ ꯄꯨꯡꯈꯦꯟ ꯈꯦꯠꯅꯔꯛꯀꯅꯦꯅ ꯂꯧꯖꯩ꯫ ꯌꯥꯝ ꯕ꯭ꯔꯤꯐꯂꯤ ꯍꯥꯏꯖꯔꯀꯥꯟꯗ, ꯑꯩꯈꯣꯏꯒꯤ ꯃꯦꯗꯤꯀꯦꯜ ꯀꯣꯂꯦꯖ ꯑꯃꯒꯤ ꯃꯔꯨꯑꯣꯏꯕ ꯄꯥꯟꯗꯝꯁꯦ ꯗꯣꯛꯇꯔ ꯑꯃꯗꯤ ꯄꯣꯁ ꯒ꯭ꯔꯦꯖꯨꯋꯦꯠ ꯗꯣꯛꯇꯔ ꯁ꯭ꯄꯦꯁꯤꯌꯦꯂꯤꯁꯅꯆꯤꯡꯕ ꯄꯨꯊꯣꯛꯄꯅꯤ꯫ ꯑꯗꯨꯕꯨ ꯃꯣꯏꯗ ꯁꯄꯣꯔꯠ ꯇꯧꯅꯕ ꯄꯦꯔꯥꯃꯦꯗꯤꯀꯦꯜ ꯁ꯭ꯇꯥꯐ ꯑꯣꯏꯅ ꯐꯤꯖꯤꯑꯣꯊꯦꯔꯥꯄꯤꯁ ꯇꯧꯕ, ꯂꯦꯕ ꯇꯦꯛꯅꯤꯁꯤꯌꯟ ꯇꯧꯕ ꯍꯥꯟꯅ ꯃꯣꯏ ꯗꯔꯀꯥꯔ ꯂꯩꯗꯅ, ꯑꯗꯨꯒꯨꯝꯕ ꯄ꯭ꯔꯣꯁꯦꯁꯇ ꯂꯈꯅꯧꯒꯤ ꯉꯁꯥꯏ ꯍꯥꯏꯕꯤꯔꯤꯁꯦ ꯑꯩꯈꯣꯏꯒꯤ ꯁ꯭ꯄꯣꯔꯠꯁ ꯌꯨꯅꯤꯚꯔꯁꯤꯇꯤꯒ ꯃꯔꯤ ꯂꯩꯅꯕ꯭ꯔꯥ ꯆꯞ ꯆꯥꯅ ꯂꯩꯅꯗꯕ ꯑꯗꯨꯝꯗꯤ ꯑꯩ ꯀꯟꯐꯥꯔꯝ ꯇꯧꯖꯔꯛꯇ꯭ꯔꯦ꯫ ꯕꯠ ꯃꯣꯏꯁꯨ ꯁꯤꯒꯤ ꯔꯤꯀ꯭ꯔꯨꯠꯃꯦꯟꯒꯤ ꯁꯦꯟꯁꯇꯅꯤ ꯈꯪꯗꯦ, ꯃꯇꯦꯡ ꯄꯥꯡꯕ ꯅꯠꯇ꯭ꯔꯒ ꯃꯣꯏ ꯑꯣꯟ ꯀꯩꯅꯣꯗ ꯁ꯭ꯇꯦꯠꯇ ꯆꯥꯎꯈꯠꯅꯕ ꯇꯧꯕꯅꯤ ꯍꯥꯏꯅ ꯑꯗꯨꯃꯥꯏꯅ ꯊꯝꯖꯒꯦ꯫ ꯑꯗꯨꯒ ꯁꯤ ꯃꯌꯥꯝꯁꯦ ꯍꯧꯔꯛꯑꯦꯅ ꯑꯩꯈꯣꯏꯅ ꯏꯟꯐꯣꯔꯃꯦꯁꯟ ꯐꯪꯉꯒ ꯃꯅꯤꯄꯨꯔꯒꯤ ꯁ꯭ꯄꯣꯔꯠꯁ ꯌꯨꯅꯤꯚꯔꯁꯤꯇꯤ ꯗꯥꯏꯂꯨꯠ ꯇꯧꯕ ꯍꯥꯏꯕꯗꯤ ꯃꯃꯤꯡꯗꯒꯤ ꯑꯣꯏꯅ ꯂꯩꯕ ꯍꯥꯏꯁꯦ ꯁꯤꯒ ꯃꯔꯤ ꯀꯩꯝꯇ ꯂꯩꯅꯗꯦꯅ ꯈꯜꯂꯤ꯫ ꯁ꯭ꯄꯣꯔꯠꯁ ꯌꯨꯅꯤꯚꯔꯁꯤꯇꯤ ꯁꯣꯏꯗꯅꯃꯛꯀꯤ ꯇꯧꯅꯤ꯫ 560ꯃꯨꯛ ꯀꯔꯣꯔꯃꯨꯛꯀꯤ ꯕꯖꯦꯠ ꯑꯣꯜꯔꯦꯗꯤ ꯂꯩꯔꯕꯅꯤ꯫ ꯑꯗꯨꯒ ꯍꯟꯗꯛ ꯕꯖꯦꯠ ꯁꯦꯁꯟꯁꯤꯗ ꯕꯤꯜ ꯄꯨꯊꯣꯛꯈꯤꯕ ꯃꯇꯝꯗ along with some budgetary provision ꯌꯥꯎꯔꯛꯀꯗ꯭ꯔꯥ ꯀꯥꯏꯅ ꯑꯩꯈꯣꯏ ꯊꯥꯖꯕꯁꯨ ꯂꯩꯖꯩ꯫ ꯀꯟꯐꯥꯔꯝ ꯇꯧꯕꯗꯤ ꯅꯠꯇꯦꯀꯣ꯫ ꯑꯣꯀꯦ, ꯑꯣꯀꯦ꯫ ꯑꯣꯖꯥ ꯔꯨꯄꯥꯟ, ꯍꯧꯖꯤꯛ ꯂꯥꯛꯆꯅꯤꯡꯕꯁꯦ ꯃꯔꯨꯑꯣꯏꯅ ꯃꯦꯟ ꯑꯣꯏꯅ ꯌꯨꯅꯤꯚꯔꯁꯤꯇꯤꯒꯤ ꯀꯔꯤꯒꯤ ꯖꯇ꯭ꯔꯥ ꯍꯨꯟꯕ ꯁꯥꯕ ꯈꯣꯠꯄꯒꯤ ꯋꯥꯐꯝꯁꯤꯃ ꯑꯃꯔꯣꯝꯗ ꯍꯥꯏꯔꯗꯤ ꯌꯥꯝ ꯅꯛꯅ ꯂꯩꯔꯦ꯫ ꯑꯗꯨꯒ ꯂꯥꯛꯀꯗꯧꯕ ꯍꯧꯖꯤꯛꯀꯤ ꯅꯦꯁꯅꯦꯜ ꯁꯥꯏꯟꯁ ꯀꯣꯡꯒ꯭ꯔꯦꯁꯀꯤ ꯀꯔꯤꯒꯤ ꯃꯇꯥꯡ ꯄ꯭ꯔꯥꯏꯝ ꯃꯤꯅꯤꯁꯇꯔ ꯂꯥꯛꯄꯤꯕ, ꯑꯗꯨꯒ ꯁ꯭ꯋꯥꯏꯗ ꯖꯇ꯭ꯔꯥ ꯍꯨꯟꯕꯒꯤ ꯄ꯭ꯂꯥꯟ ꯂꯩꯔꯦ꯫ 29 ꯖꯅꯋꯥꯔꯤꯗ ꯕꯖꯦꯠ ꯁꯦꯁꯟꯒꯤ, 29ꯒꯤ ꯀꯩꯅꯣꯁꯤꯗꯩꯗ ꯐꯝꯃꯛꯀꯗꯧꯕ ꯄꯥꯔꯂꯥꯃꯦꯟ ꯁꯦꯁꯟꯗ ꯕꯤꯜ ꯁꯣꯏꯗꯅ ꯄꯨꯊꯣꯛꯅꯤ ꯍꯥꯏꯕꯒꯤ BJP ꯁ꯭ꯄꯣꯛꯁꯄꯥꯔꯁꯟꯒꯤ ꯁꯥꯏꯠꯇꯒꯤ ꯌꯥꯝꯅ ꯊꯥꯖꯅ ꯁ꯭ꯇ꯭ꯔꯣꯡ ꯕꯤꯂꯤꯐ ꯑꯃ ꯊꯝꯕꯤꯔꯤ꯫ ꯑꯗꯨꯒ ꯂꯥꯛꯏꯕ ꯋꯥꯐꯝꯁꯦ ꯃꯔꯨꯑꯣꯏꯅ ꯁꯦꯁꯟ ꯍꯧꯕꯒꯤ ꯃꯇꯥꯡ ꯑꯃ, ꯍꯥꯏꯗꯤ ꯀꯟꯁꯇ꯭ꯔꯛꯁꯟꯗꯨꯗꯤ ꯃꯇꯝ ꯌꯥꯝ ꯁꯥꯡꯅ ꯆꯪꯒꯗꯧꯅꯤꯅ, ꯀꯟꯁꯇ꯭ꯔꯛꯁꯟꯗꯨ ꯃꯇꯝ ꯁꯥꯡꯅ ꯆꯪꯉꯤꯉꯩ ꯃꯅꯨꯡꯗꯨꯗꯁꯨ ꯁꯦꯁꯟ ꯍꯧꯕ, ꯃꯥꯒꯤ ꯑꯦꯀꯥꯗꯃꯤꯛ ꯁꯦꯁꯟꯁꯤꯡ ꯀꯔꯤꯁꯤꯡ ꯁ꯭ꯇꯥꯔꯠ ꯇꯧꯕ ꯌꯥꯅꯕꯒꯤ ꯃꯇꯥꯡ ꯑꯃ ꯂꯥꯛꯄ ꯀꯥꯟꯁꯦ, ꯁ꯭ꯋꯥꯏꯗ ꯌꯥꯎꯔꯤꯁꯦ ꯃꯔꯨꯑꯣꯏꯅ ꯁꯦꯁꯟꯁꯦ ꯁ꯭ꯋꯥꯏꯗꯗꯤ ꯍꯧꯗꯕꯤꯗ ꯑꯇꯣꯞꯄ ꯖꯒꯥꯁꯤꯡꯗꯁꯨ ꯃꯁꯤꯒꯤ ꯁꯦꯁꯟꯁꯤꯡ ꯀꯔꯤꯁꯤꯡ ꯍꯧꯕ ꯌꯥꯕꯒꯤ ꯐꯤꯕꯝꯒ ꯉꯥꯡꯅꯔꯛꯄꯁꯦ, ꯃꯁꯦ ꯀꯗꯥꯏ ꯐꯥꯎꯕ ꯆꯨꯝꯕꯖꯥꯠꯅꯣ? ꯑꯗꯨꯒ ꯊꯤꯖꯤꯟꯕꯗ ꯀꯔꯤ ꯀꯔꯤ ꯍꯧꯖꯤꯛ latest update of the National Sports University ꯀꯔꯤ ꯊꯝꯕꯤꯅꯤꯡꯉꯤ, ꯑꯣꯖꯥ? ꯑꯦꯠ ꯄ꯭ꯔꯖꯦꯟꯠꯗ ꯍꯣꯏ꯫ ꯍꯧꯖꯤꯛꯁꯤ ꯑꯩꯈꯣꯏ ꯗꯤꯁꯤꯄ꯭ꯂꯤꯟ ꯇꯔꯦꯠꯁꯦ ꯃꯁꯤ ꯍꯧꯅꯕꯒꯤꯗꯃꯛꯇ ꯄ꯭ꯔꯤꯄꯦꯌꯔ ꯇꯧꯔꯛꯄ ꯃꯇꯝꯗ ꯁ꯭ꯇꯦꯠ ꯅꯤꯄꯥꯟꯗ ꯑꯩꯈꯣꯏꯒꯤ ꯑꯦꯟꯇ꯭ꯔꯦꯟꯁ ꯇꯦꯁꯀꯤꯗꯃꯛꯇ ꯁ꯭ꯇꯦꯠ ꯅꯤꯄꯥꯟꯗ ꯇꯦꯁ ꯁꯦꯟꯇꯔ ꯑꯣꯏ ꯍꯥꯏꯖꯔꯤꯕ꯫ ꯍꯥꯏꯔꯤꯕ ꯇꯦꯁ ꯁꯦꯟꯇꯔꯁꯤꯗꯒꯤ ꯂꯥꯛꯏꯕ ꯃꯥꯒꯤ ꯏꯂꯤꯖꯤꯕꯜ ꯀꯦꯟꯗꯤꯗꯦꯠꯁꯤꯡꯗꯨ ꯁꯤꯗ ꯊꯥꯔꯛꯑꯒ, ꯁꯤꯗ ꯂꯥꯛꯑꯒ ꯀ꯭ꯂꯥꯁꯁꯤꯗ ꯍꯧꯔꯒꯅꯤ ꯍꯥꯏꯕ ꯑꯩꯈꯣꯏ ꯇꯥ ꯖꯣꯏꯅ ꯉꯁꯥꯏ ꯇꯥꯛꯄꯤꯈꯤꯕ ꯗꯤꯁꯤꯄ꯭ꯂꯤꯟ ꯇꯔꯦꯠꯁꯦ ꯃꯁꯤ ꯁꯤꯗ ꯍꯧꯒꯅꯦꯕ ꯑꯍꯥꯟꯕꯒꯤ ꯑꯣꯏꯅ꯫ ꯍꯧꯒꯗꯧꯔꯤꯕꯁꯤꯗ ꯑꯅꯤ ꯊꯣꯛꯏ꯫ ꯑꯅꯤ ꯊꯣꯛꯏ ꯍꯥꯏꯕꯗꯤ ꯁ꯭ꯄꯣꯔꯠꯁ ꯏꯟ ꯁꯥꯏꯟꯁ ꯍꯥꯏꯕ ꯑꯃ, ꯑꯗꯒꯤ ꯑꯩꯈꯣꯏ ꯁꯤꯗꯗꯤ ꯀꯩꯅꯣꯅꯦ, ꯕꯦꯆꯦꯂꯔ ꯑꯣꯐ ꯐꯤꯖꯤꯀꯦꯜ ꯏꯖꯨꯀꯦꯁꯟ, ꯍꯟꯗꯛꯀꯤ ꯌꯥꯎꯔꯛꯏꯁꯤꯅ ꯑꯦꯟ ꯁ꯭ꯄꯣꯔꯠꯁ ꯍꯥꯏꯕ ꯑꯃ ꯌꯥꯎꯋꯦ꯫ ꯍꯣꯏ꯫ ꯏꯟꯗꯤꯌꯥꯒꯤ ꯑꯇꯩ ꯌꯨꯅꯤꯚꯔꯁꯤꯇꯤꯗ ꯂꯩꯅꯔꯤꯁꯤ ꯕꯦꯆꯦꯂꯔ ꯑꯣꯐ ꯐꯤꯖꯤꯀꯦꯜ ꯏꯖꯨꯀꯦꯁꯟ ꯍꯥꯏꯕꯁꯤꯗ ꯂꯩꯕ꯫ ꯍꯟꯗꯛꯀꯤ ꯑꯅꯧꯕ ꯌꯨꯅꯤꯚꯔꯁꯤꯇꯤ ꯑꯁꯤ ꯑꯍꯥꯟꯕ ꯍꯧꯒꯗꯧꯔꯤꯁꯤ ꯁꯤꯗꯗꯤ ꯁ꯭ꯄꯣꯔꯠꯁꯁꯤ ꯌꯥꯎꯔꯛꯄ꯫ ꯍꯣꯏ꯫ ꯑꯗꯨꯅ ꯍꯥꯏꯔꯤꯕ ꯑꯅꯤꯁꯤꯗ 50-50ꯅꯦꯕ ꯁꯥꯇ꯭ꯔꯒꯤ ꯁ꯭ꯇꯔꯦꯡꯁꯦ ꯂꯩꯒꯗꯧꯔꯤꯁꯦ꯫ ꯉꯁꯤꯐꯥꯎꯗ ꯍꯥꯏꯐꯦꯠ ꯇꯥꯖꯕꯗ ꯍꯣꯏ꯫ ꯑꯦꯛꯁꯄꯔꯠ ꯃꯈꯣꯏꯒꯤ ꯀ꯭ꯂꯥꯁ ꯂꯧꯔꯒꯗꯕ ꯄ꯭ꯔꯣꯐꯦꯁꯔꯁꯤꯡ ꯊꯨꯡꯒꯗꯧꯔꯦ ꯍꯥꯏꯗꯅ ꯃꯣꯏꯒꯤ ꯁ꯭ꯄꯣꯔꯠ ꯑꯣꯊꯣꯔꯤꯇꯤ ꯏꯟꯗꯤꯌꯥꯒꯤ ꯃꯥꯏꯀꯩꯗꯒꯤ ꯍꯥꯏꯐꯦꯠ ꯍꯥꯏꯔꯛꯑꯦ꯫ ꯂꯥꯛꯀꯗꯣꯏꯁꯤ ꯑꯣꯟ ꯖꯅꯋꯥꯔꯤ 16ꯁꯤꯗ ꯑꯩꯈꯣꯏꯒꯤ ꯍꯧꯖꯤꯛ ꯍꯧꯖꯤꯛ ꯗꯕꯜ ꯆꯥꯔꯖ ꯍꯥꯏꯒꯗ꯭ꯔꯥ, ꯑꯩꯈꯣꯏ ꯗꯥꯏꯔꯦꯛꯇꯔ ꯖꯦꯅꯦꯔꯦꯜ ꯁ꯭ꯄꯣꯔꯠ ꯑꯣꯊꯣꯔꯤꯇꯤ ꯏꯟꯗꯤꯌꯥꯒꯤ ꯔꯥꯍꯨꯜ ꯚꯠꯅꯒꯔꯁꯦ, ꯃꯍꯥꯛ ꯑꯁꯤ ꯑꯩꯈꯣꯏꯒꯤ Director of Sports, Government of Indiaꯒꯤꯁꯨ ꯃꯥꯅ ꯗ꯭ꯌꯨꯋꯦꯜ ꯑꯅꯤꯃꯛ ꯂꯩꯕꯅꯤꯅ ꯃꯥꯁꯤ ꯁꯣꯏꯗꯅꯃꯛꯀꯤ 16ꯗ ꯊꯨꯡꯉꯅꯤ ꯍꯥꯏꯔꯦ꯫ ꯍꯥꯏꯔꯤꯁꯤ ꯃꯈꯣꯏꯒꯤ ꯄ꯭ꯔꯣꯁꯄꯦꯛꯇꯁꯇ ꯌꯥꯎꯔꯤꯕ ꯇꯦꯝꯄꯔꯔꯤ ꯀꯦꯝꯄꯁ ꯁꯤ ꯈꯨꯃꯟ ꯂꯝꯄꯥꯛꯁꯤꯃ ꯀ꯭ꯂꯥꯁ ꯍꯧꯕ ꯌꯥꯅꯕꯒꯤ ꯑꯦꯔꯦꯟꯖꯃꯦꯟꯁꯤꯃ ꯃꯣꯏ ꯑꯣꯜꯔꯦꯗꯤ ꯐꯤꯠꯇ ꯂꯩꯔꯦ ꯍꯥꯏꯔꯦ꯫ ꯑꯗꯨꯃ ꯌꯦꯡꯁꯤꯜꯂꯕ꯫ ꯑꯅꯤꯁꯨꯕꯗ ꯃꯈꯣꯏꯒꯤ ꯄꯥꯔꯃꯤꯅꯦꯟ ꯀꯦꯝꯄꯁ ꯍꯥꯏꯅ ꯑꯃ ꯍꯥꯏꯔꯛꯏ꯫ ꯄꯥꯔꯃꯤꯅꯦꯟ ꯑꯩꯅ ꯍꯥꯏꯖꯕ ꯅꯠꯇꯦꯀꯣ, ꯄ꯭ꯔꯣꯁꯄꯦꯛꯇꯁꯇꯨꯗ ꯌꯥꯎꯔꯤꯁꯤ permanent campus under the construction at Koutruk, clear ꯑꯣꯏꯅ ꯍꯥꯏꯔꯛꯑꯦ꯫ ꯑꯁꯤꯗ ꯃꯍꯥꯛ ꯌꯦꯡꯉꯒꯅꯤ꯫ ꯁꯥꯕꯒꯤ ꯁꯔꯨꯛꯇꯤ ꯃꯣꯏ ꯍꯤꯟꯗꯨꯁꯇꯥꯟ ꯁ꯭ꯇꯤꯜ ꯀꯟꯁꯇ꯭ꯔꯛꯁꯟ ꯀꯝꯄꯦꯅꯤꯅ ꯇꯧꯈꯤꯕꯅꯤ꯫ ꯑꯦꯀꯥꯗꯃꯤꯁꯤꯅꯤ ꯂꯨꯔꯤꯁꯦ꯫ ꯍꯧꯖꯤꯛ ꯃꯌꯥꯝꯅ ꯄꯥꯝꯃꯤꯁꯤꯁꯨ ꯑꯦꯀꯥꯗꯃꯤꯁꯤꯅꯦꯕ꯫ ꯑꯦꯀꯥꯗꯃꯤ ꯍꯥꯏꯕ ꯄꯣꯠꯁꯤꯗ ꯂꯥꯛꯀꯗꯣꯏꯁꯦ ꯑꯍꯥꯟꯕ ꯌꯨꯅꯤꯚꯔꯁꯤꯇꯤꯅ ꯁ꯭ꯄꯣꯔꯠꯁ ꯗꯤꯁꯤꯄ꯭ꯂꯤꯟꯗꯤ ꯌꯥꯝ ꯌꯥꯝꯃꯤꯀꯣ꯫ ꯑꯩꯈꯣꯏ ꯁꯤꯗ ꯂꯩꯇꯕ, ꯑꯩꯈꯣꯏ ꯁꯤꯗꯁꯨ ꯌꯥꯔꯣꯏꯗꯕ ꯂꯩꯔꯤ꯫ ꯀꯦꯔꯂꯥꯒꯤ ꯌꯥꯆꯤꯡꯗꯨ ꯁꯤꯗ ꯇꯧ ꯌꯥꯄꯣꯠꯇꯦ, ꯍꯥꯏꯗꯤ ꯁꯃꯨꯗ꯭ꯔ ꯇꯧꯔꯨꯗꯣꯏꯅꯤ꯫ ꯑꯗꯨꯒꯨꯝꯕ ꯃꯐꯝꯗꯨꯗꯤ ꯍꯣꯏ, ꯌꯦꯁ, ꯑꯗꯨꯒꯤ ꯗꯤꯁꯤꯄ꯭ꯂꯤꯟ ꯂꯩꯈꯤꯅꯤ꯫ ꯑꯗꯨꯕꯨ ꯍꯥꯏꯔꯤꯕ ꯄꯣꯠꯁꯤꯃꯗꯤ ꯏꯟꯗꯤꯌꯥꯒꯤ ꯑꯍꯥꯟꯕ ꯌꯨꯅꯤꯚꯔꯁꯤꯇꯤ ꯑꯣꯏꯕꯅꯤꯅ, ꯑꯈꯟꯅꯕ ꯑꯃꯅ ꯃꯣꯏ ꯋꯥꯔꯜ ꯀ꯭ꯂꯥꯁꯇ ꯇꯧꯒꯅꯤ ꯍꯥꯏꯕꯅꯤꯅ, ꯆꯦꯛꯁꯤꯟꯅ ꯍꯧꯕꯒꯤ ꯃꯊꯧꯗꯤ ꯇꯥꯏ ꯍꯥꯏꯖꯔꯤꯁꯦ꯫ ꯑꯗꯨꯕꯨ ꯑꯩꯈꯣꯏꯅ ꯐꯪꯕ ꯄꯥꯎꯗꯗꯤ ꯄꯨꯝꯅꯃꯛ ꯊꯤꯔꯨꯔꯀꯥꯟꯗ ꯑꯁꯇ꯭ꯔꯦꯂꯤꯌꯥꯒꯤ ꯗꯤꯖꯥꯏꯟꯁꯤ ꯂꯧꯔꯒ ꯑꯁꯇ꯭ꯔꯦꯂꯤꯌꯥꯒꯤ ꯑꯦꯛꯁꯄꯥꯔꯠ ꯌꯥꯎꯅ ꯁꯦꯂꯦꯕꯁ ꯐꯥꯎ ꯁꯦꯝꯃꯤ ꯍꯥꯏꯅ ꯇꯥꯏ꯫ ꯑꯗꯨ ꯀꯌꯥꯝ ꯆꯨꯝꯕꯅꯣ ꯑꯩꯈꯣꯏ ꯏꯁꯥꯅꯗꯤ ꯐꯪꯗ꯭ꯔꯤ, ꯄ꯭ꯔꯣꯁꯄꯦꯛꯇꯁ ꯐꯥꯎꯗꯤ ꯐꯪꯉꯦ ꯍꯧꯖꯤꯛ ꯂꯩꯔꯤꯁꯦ꯫ ꯑꯗꯨꯒ ꯉꯁꯥꯏ ꯑꯩꯅ ꯍꯥꯏꯖꯔꯤꯕ ꯍꯧꯒꯗꯧꯔꯤꯕ ꯑꯅꯤ ꯑꯁꯦ, BSc ꯏꯟ ꯁ꯭ꯄꯣꯔꯠꯁ ꯀꯣꯆꯤꯡꯁꯦ, ꯁꯤꯅ ꯁꯦꯃꯤꯁꯇꯔ ꯅꯤꯄꯥꯜ ꯂꯩꯒꯅꯤ꯫ ꯐꯥꯔꯁ ꯁꯦꯃꯤꯁꯇꯔꯗ ꯃꯣꯏꯅ ꯂꯧꯔꯤꯁꯤ 40,000, ꯁꯦꯀꯦꯟ ꯁꯦꯃꯤꯁꯇꯔꯗ ꯃꯣꯏ ꯂꯧꯔꯤꯁꯤ 32 ꯑꯗꯨꯝ ꯆꯠꯈꯤꯗꯧꯔ ꯃꯥꯜꯂꯦꯀꯣ꯫ ꯑꯗꯨꯝ ꯍꯥꯏꯗꯤ ꯊꯥꯔꯠ ꯐꯣꯔꯠꯇꯣ꯫ ꯑꯃꯗꯅ ꯉꯁꯥꯏꯒꯤ ꯑꯩꯅ ꯉꯁꯥꯏ ꯍꯥꯏꯖꯔꯤꯕ ꯐꯤꯖꯤꯀꯦꯜ ꯏꯖꯨꯀꯦꯁꯟꯒꯤ ꯑꯃ ꯑꯩꯅ ꯍꯥꯏꯖꯈꯤꯕꯗꯣ, ꯍꯥꯏꯗꯤ ꯒ꯭ꯔꯨꯞ ꯑꯃ ꯂꯧꯗꯣꯏꯁꯦ꯫ ꯑꯁꯤꯒꯤ ꯃꯥꯒꯤ ꯀꯣꯔꯁꯁꯤꯅ 6 ꯁꯦꯃꯤꯁꯇꯔ ꯑꯣꯏꯕ, 3 ꯌꯔꯁ ꯑꯣꯏꯕ꯫ ꯑꯗꯨꯒ ꯄꯩꯁꯥꯗꯨꯗꯤ ꯑꯗꯨꯝ ꯍꯥꯏꯐꯦꯠ ꯃꯥꯟꯅꯔꯦ꯫ ꯑꯗꯨ ꯁꯤꯠ ꯀꯦꯄꯥꯁꯤꯇꯤꯁꯨ ꯑꯅꯤꯃꯛꯁꯦ 50-50ꯅꯤ꯫ ꯍꯧꯖꯤꯛ ꯂꯩꯔꯤꯕ ꯃꯣꯏꯅꯤ ꯍꯧꯅꯤ ꯍꯥꯏꯅ ꯇꯧꯔꯤꯁꯦ꯫ ꯃꯌꯥꯝꯅ ꯈꯤꯇꯪ ꯆꯨꯝꯃꯤ, ꯃꯃꯤ ꯑꯃꯗ ꯑꯩꯈꯣꯏꯅ ꯌꯦꯡꯉꯨꯕꯗ ꯆꯤꯡꯅꯕ ꯐꯥꯎꯕ ꯈꯔꯁꯨ ꯂꯩꯔꯝꯕꯅꯤ, ꯍꯥꯏꯗꯤ ꯂꯩꯔꯝꯒꯅꯤ ꯂꯧꯏꯀꯣ꯫ ꯍꯥꯏꯗꯤ ꯉꯁꯥꯏꯒꯤ ꯑꯩꯈꯣꯏꯅ ꯑꯦꯗꯃꯤꯁꯟꯒꯤꯗꯃꯛꯇ ꯑꯦꯂꯤꯖꯤꯕꯜ ꯇꯦꯁꯇꯤꯡ ꯁꯦꯟꯇꯔ ꯑꯣꯏꯔꯤꯕꯗꯨ ꯃꯐꯝꯗꯨꯗ ꯇꯧꯈ꯭ꯔꯗ꯭ꯔꯥ ꯍꯥꯏꯕꯒꯤ ꯅꯨꯡꯅꯥꯡꯕꯅꯦ꯫ ꯄꯣꯏꯟ ꯑꯃ꯫ ꯍꯧꯖꯤꯛ ꯑꯩ ꯁꯤꯁꯤꯗ ꯑꯝꯇꯪ ꯍꯥꯏꯖꯒꯦ꯫ ꯃꯅꯤꯄꯨꯔꯗ, ꯏꯟꯗꯤꯌꯥꯒꯤ ꯃꯐꯝꯗꯁꯨ ꯂꯩ, ꯅꯣꯔꯠ ꯏꯁꯇꯔꯟꯗ ꯈ꯭ꯋꯥꯏꯗꯒꯤ ꯐꯖꯕꯁꯤ ꯋꯥꯇꯔ ꯁ꯭ꯄꯣꯔꯠꯁ ꯀꯝꯄ꯭ꯂꯦꯛꯁꯁꯤ ꯑꯩꯈꯣꯏ ꯇꯃꯨꯅꯤ ꯍꯥꯏꯖꯔꯤꯕ꯫ ꯇꯃꯨꯁꯤꯗꯁꯨ ꯍꯧꯖꯤꯛꯁꯤ ꯍꯥꯏꯔꯤꯕ ꯏꯚꯦꯟ ꯑꯃ, ꯔꯣꯌꯤꯡꯒꯤ, ꯀꯦꯅꯣꯌꯤꯡ, ꯀꯌꯥꯀꯤꯡꯒꯤ ꯋꯥꯇꯔ ꯁ꯭ꯄꯣꯔꯠꯁꯁꯦ, ꯑꯁꯤꯁꯤꯗ ꯃꯣꯏꯒꯤ ꯁ꯭ꯄꯣꯔꯠ ꯑꯣꯊꯣꯔꯤꯇꯤ ꯏꯟꯗꯤꯌꯥꯒꯤ ꯍꯦꯛ ꯆꯤꯌꯥꯔꯃꯦꯟ ꯈꯪꯗꯦ, ꯃꯣꯏꯁꯨ ꯈꯔ ꯕꯣꯗꯤ ꯑꯃ ꯂꯩꯔꯦ, ꯍꯟꯖꯟ ꯍꯟꯖꯟ ꯂꯥꯛꯇꯅ ꯌꯦꯡꯉꯗꯅ ꯃꯁꯤꯗꯤ, ꯃꯁꯤꯒꯤ ꯄꯣꯠꯁꯤꯃꯗꯤ ꯁꯤꯗ ꯁꯦꯞ ꯇꯧꯔ, ꯁꯤꯗ ꯇꯧꯔꯁꯤ ꯍꯥꯏꯕꯒꯤ ꯐꯥꯏꯅꯦꯜ ꯇꯁꯁꯦ ꯍꯧꯖꯤꯛ ꯂꯩ꯫ ꯑꯗꯨ ꯗꯤꯀ꯭ꯂꯥꯔꯗꯤ ꯇꯧꯗꯕ, ꯍꯥꯏꯕꯗꯤ ꯑꯥꯔꯊꯗꯤ ꯍꯥꯟꯕ ꯍꯧꯕꯒꯤ ꯄꯣꯠꯁꯤꯗꯗꯤ ꯑꯁꯤꯐꯥꯎꯗꯤ ꯌꯥꯎꯔꯛꯇ꯭ꯔꯤ꯫ ꯑꯗꯨꯕꯨ ꯗꯦꯕꯂꯞ ꯇꯧꯔꯀꯥꯟꯗ ꯁꯣꯏꯗꯅ ꯌꯥꯎꯔꯛꯀꯅꯦꯅ ꯈꯜꯂꯦ꯫ ꯑꯗꯒꯤ ꯑꯩꯅ ꯌꯥꯝ ꯍꯥꯏꯖꯅꯤꯡꯕ ꯑꯃꯅ, key function of the proposal universityꯁꯦ, propose ꯇꯧꯔꯤꯕ ꯑꯩꯈꯣꯏꯒꯤ ꯌꯨꯅꯤꯚꯔꯁꯤꯇꯤꯁꯦ, ꯁꯤ ꯀꯤ ꯐꯪꯁꯟ ꯈꯔꯗꯤ ꯂꯩꯅꯤꯗꯅ꯫ ꯂꯩꯕꯁꯤꯗ ꯐꯥꯔꯁꯇ ꯂꯩꯔꯤꯁꯤ ꯑꯦꯀꯥꯗꯃꯤꯁꯤꯅꯦꯕ ꯀꯣ, ꯅꯦꯛꯁꯇ ꯔꯤꯁꯥꯔꯆꯅꯦꯕ꯫ ꯍꯧꯖꯤꯛ ꯔꯤꯁꯥꯔꯆ ꯇꯧꯕ ꯌꯥꯕꯒꯤ ꯑꯦꯔꯤꯌꯥ ꯂꯩꯇ꯭ꯔꯤ ꯍꯥꯏꯖꯔꯤꯕꯀꯣ꯫ ꯍꯥꯏꯗꯤ ꯃꯥꯒꯤ ꯏꯟꯐ꯭ꯔꯥꯁ꯭ꯇ꯭ꯔꯛꯆꯔꯁꯤ ꯐꯨꯜꯐꯤꯜ ꯑꯣꯏꯗ꯭ꯔꯤꯕꯅꯤꯅ꯫ ꯑꯗꯨꯕꯨ ꯍꯧꯕ ꯌꯥꯕꯒꯤ ꯁ꯭ꯇꯦꯖꯇꯨꯒꯤ ꯁꯥꯏꯒ ꯀꯩꯅꯣꯒꯗꯤ ꯂꯩꯔꯕꯅꯤꯅ ꯃꯣꯏ ꯍꯧꯔꯅꯤ ꯍꯥꯏꯕꯅꯤ꯫ ꯑꯗꯒꯤ ꯑꯍꯨꯝꯁꯨꯕꯗ ꯄꯔꯐꯣꯔꯃꯦꯟꯁꯅꯤ꯫ ꯊꯥꯗꯅ ꯁꯥꯔꯚꯤꯁ ꯐꯣꯔ ꯀꯝꯃꯨꯅꯤꯇꯤ ꯍꯥꯏꯕ ꯑꯃ ꯌꯥꯎꯔꯤꯌꯦ ꯃꯥꯒꯤꯁꯦ꯫ ꯁꯦ ꯑꯦꯛꯖꯥꯝꯄꯜ ꯂꯩ, ꯔꯤꯝꯁꯇ ꯑꯩꯈꯣꯏ ꯑꯅꯥꯕꯁꯦ ꯂꯥꯏꯔꯤꯛ ꯑꯣꯏꯗꯅ ꯁꯥꯇ꯭ꯔꯅ, ꯑꯩꯈꯣꯏ ꯁꯤꯗꯁꯨ ꯑꯩꯈꯣꯏꯒꯤ ꯒ꯭ꯔꯣꯠ ꯂꯥꯛꯏꯕ ꯑꯦꯊꯂꯦꯠꯁꯤꯡ, ꯄ꯭ꯂꯦꯌꯔꯁꯤꯡꯁꯦ ꯍꯧꯖꯤꯛꯀꯤ 50 ꯁ꯭ꯇꯨꯗꯦꯟꯁꯤꯡꯗꯨꯒꯤ ꯂꯥꯏꯔꯤꯛꯁꯦ ꯃꯣꯏ ꯑꯣꯏꯗꯣꯔꯤꯅꯤ ꯍꯥꯏꯖꯔꯤꯕ꯫ ꯍꯥꯏꯗꯤ ꯖꯁ ꯂꯥꯏꯛ ꯔꯤꯝꯁꯇ ꯇꯧꯔꯤꯕ ꯑꯗꯨꯃꯥꯏꯅ, ꯖꯦꯅꯤꯝꯁꯇ ꯇꯧꯔꯤꯕ ꯑꯗꯨꯃꯥꯏꯅ꯫ ꯑꯗꯨꯅ ꯃꯁꯤꯒꯨꯝꯕꯁꯤ ꯂꯩ꯫ ꯑꯗꯨꯅ ꯌꯨꯅꯤꯚꯔꯁꯤꯇꯤꯁꯤ ꯑꯩꯈꯣꯏꯅ ꯍꯦꯛ ꯆꯍꯤ, ꯍꯧꯖꯤꯛ ꯉꯁꯤꯗꯒꯤ, ꯉꯁꯤ ꯍꯥꯏꯕ ꯅꯨꯃꯤꯠꯁꯦ, ꯁꯤ ꯄꯥꯔꯒ ꯑꯩꯒꯤ ꯋꯥꯈꯜꯗꯗꯤ 3 ꯌꯔꯁꯀ 139 ꯗꯦꯖ ꯄꯥꯁ, ꯁꯤꯒꯤ ꯃꯅꯨꯡꯗ ꯀꯔꯤ ꯇꯧꯈꯤ? 2 ꯌꯔꯁ ꯑꯃ ꯂꯝꯒꯤ ꯃꯥꯡꯈ꯭ꯔꯦ꯫ Then ꯂꯦꯝꯍꯧꯔꯤꯕ 29 ꯗꯤꯁꯦꯝꯕꯔ 2016ꯗ ꯂꯦꯟ ꯍꯦꯟ ꯑꯣꯚꯔ ꯇꯧꯕꯅꯦ꯫ ꯗꯤꯁꯦꯝꯕꯔ ꯅꯣꯡꯉꯥꯜꯂꯒꯗꯤ ꯖꯅꯋꯥꯔꯤ 17 ꯍꯥꯏꯕ ꯋꯤꯗꯤꯟ ꯏꯌꯔꯁꯤꯗꯅꯤ ꯁꯣꯝꯗ ꯂꯝꯁꯤ ꯌꯥꯔꯛꯑꯀꯥꯟꯗ ꯑꯥꯔꯀꯤꯇꯦꯛꯇ ꯂꯥꯛꯇꯅ ꯈꯣꯠꯇꯅ ꯑꯩꯈꯣꯏꯅ ꯁꯣꯝꯗ ꯑꯃ ꯁꯦꯝꯖꯔꯦ, ꯁꯣꯝꯗꯅ ꯑꯦꯀꯥꯗꯃꯤꯛꯀꯤ ꯂꯧꯈꯠꯂꯦ꯫ ꯑꯗꯒꯤ ꯍꯧꯖꯤꯛꯁꯦ ꯑꯗꯨꯃꯥꯏꯅ ꯇꯧꯗꯅ ꯍꯧꯖꯤꯛꯀꯤ ꯁ꯭ꯇꯦꯖ ꯑꯦꯠ ꯄ꯭ꯔꯖꯦꯟꯁꯦ ꯂꯩꯔꯦ꯫ ꯃꯤꯌꯥꯝꯒꯤ ꯊꯃꯣꯏꯗ, ꯁ꯭ꯄꯣꯔꯠꯁ ꯄꯤꯄꯜ ꯑꯣꯐ the ꯃꯅꯤꯄꯨꯔꯅꯒꯤ ꯊꯃꯣꯏꯗ ꯂꯩꯔꯤꯁꯤꯗꯤ ꯊꯨꯅ ꯖꯇ꯭ꯔꯥ ꯍꯨꯟꯕ ꯍꯥꯏꯕꯅꯦꯕ꯫ ꯍꯥꯏꯗꯤ ꯊꯨꯅ ꯑꯃꯨꯛ ꯌꯦꯡꯅꯤꯡꯉꯕꯗꯨꯅꯦꯕ꯫ ꯖꯇ꯭ꯔꯥ ꯄ꯭ꯔꯥꯏꯝ ꯃꯤꯅꯤꯁꯇꯔ ꯍꯨꯜꯂꯝꯃꯦ ꯍꯥꯏꯔꯒꯗꯤ ꯁꯣꯝꯗ ꯍꯧꯔꯅꯤ ꯍꯥꯏꯔꯤꯁꯤꯒ ꯁꯣꯝꯗ ꯁꯥꯒꯠꯂꯤ, ꯑꯗꯨꯒ ꯑꯊꯨꯕ ꯈꯣꯡꯖꯦꯜꯗ ꯇꯧꯕꯁꯤ ꯑꯄꯥꯝꯕ꯭ꯔꯥ ꯍꯥꯏꯅ ꯐꯥꯎꯖꯩ꯫ ꯇꯥꯎꯒꯦꯟ, ꯃꯔꯨꯑꯣꯏꯅ ꯍꯧꯖꯤꯛꯁꯦ ꯉꯁꯥꯏꯒꯤ ꯇꯦꯝꯄꯣꯔꯔꯤ ꯀꯦꯝꯄꯁ ꯍꯥꯏꯕꯒꯤ ꯃꯇꯥꯡ ꯑꯃꯁꯨ ꯂꯥꯛꯏ꯫ ꯈꯨꯃꯟ ꯂꯝꯄꯥꯛꯁꯦ ꯇꯦꯝꯄꯣꯔꯔꯤ ꯀꯦꯝꯄꯁꯅꯤ, ꯑꯗꯨꯒ ꯄꯥꯔꯃꯥꯅꯦꯟꯁꯤꯅ ꯍꯥꯟꯅꯒꯤ ꯍꯧꯖꯤꯛꯀꯤ ꯁ꯭ꯄꯣꯔꯠꯁ ꯌꯨꯅꯤꯚꯔꯁꯤꯇꯤ ꯂꯥꯛꯀꯗꯧꯔꯤꯕ, ꯀꯟꯁꯇ꯭ꯔꯛꯁꯟ ꯇꯧꯔꯒ ꯂꯥꯛꯀꯗꯧꯔꯤꯕ ꯃꯐꯝꯁꯤ ꯄꯥꯔꯃꯥꯅꯦꯟ ꯀꯩꯅꯣꯅꯤ, ꯀꯦꯝꯄꯁꯅꯤ ꯍꯥꯏꯕꯒꯤ ꯃꯇꯥꯡ ꯑꯃꯁꯨ ꯂꯥꯛꯏ꯫ ꯑꯦꯟ ꯄ꯭ꯂꯁ ꯑꯦꯀꯥꯗꯃꯤꯛ ꯁꯦꯁꯟꯒꯤ ꯃꯇꯥꯡꯁꯤ ꯁ꯭ꯇꯤꯜ ꯃꯅꯤꯄꯨꯔꯗꯁꯨ ꯂꯥꯛꯄꯒꯤ ꯋꯥꯐꯝ ꯑꯃꯁꯨ ꯇꯥꯃꯣꯅ ꯊꯝꯕꯤꯔꯤ꯫ ꯇꯥꯃꯣ ꯕꯕꯥꯅ ꯃꯗꯨꯗꯤ 16 ꯖꯅꯋꯥꯔꯤꯗ ꯀꯩꯗ ꯂꯥꯛꯀꯅꯤ ꯈꯣꯠꯀꯅꯤ ꯍꯥꯏꯕꯒꯤ ꯆꯞ ꯆꯥꯕ ꯋꯥꯐꯝꯁꯨ ꯊꯝꯕꯤꯔꯤ꯫ ꯏꯟ ꯀꯦꯁ ꯑꯦꯀꯥꯗꯃꯤꯛ ꯁꯦꯁꯟꯁꯦ ꯀꯟꯁꯇ꯭ꯔꯛꯁꯟ ꯃꯇꯝ ꯁꯥꯡꯅ ꯆꯪꯒꯗꯧꯅꯤꯅ, ꯆꯍꯤ ꯑꯦꯔꯥꯎꯟ 3 ꯇꯨ 5 ꯌꯔꯁꯀꯤ ꯁ꯭ꯋꯥꯏꯒꯤ ꯀꯩꯅꯣꯁꯦ ꯆꯪꯉꯛꯀꯗꯧꯕꯅꯤꯅ, ꯑꯦꯀꯥꯗꯃꯤꯛ ꯁꯦꯁꯟꯒꯤ ꯇꯉꯥꯏꯐꯗꯕ ꯈꯔꯁꯤ ꯁ꯭ꯋꯥꯏꯗ ꯏꯟꯐ꯭ꯔꯥꯁ꯭ꯇ꯭ꯔꯛꯆꯔ ꯅꯠꯇ꯭ꯔꯒ ꯃꯗꯨꯒꯤ ꯈꯨꯗꯣꯡꯆꯥꯗꯕ ꯂꯩꯕꯗꯒꯤ ꯑꯇꯣꯞꯄ ꯁ꯭ꯇꯦꯠꯁꯤꯡꯗ ꯇꯦꯝꯄꯣꯔꯔꯤ ꯑꯣꯏꯅ ꯍꯧꯈ꯭ꯔꯒꯁꯨ ꯁꯣꯝꯗ ꯁꯥꯕ ꯂꯣꯏꯔꯒ ꯄꯨꯁꯜꯂꯛꯄꯒꯤ ꯋꯥꯐꯝ ꯂꯩꯕꯅꯤꯅ, ꯁ꯭ꯋꯥꯏꯁꯦ ꯀꯃꯥꯏꯅ ꯊꯝꯕꯤꯅꯤꯡꯉꯤ, ꯇꯥꯃꯣ? ꯁꯥꯔ, ꯁꯤꯁꯤꯗꯅꯦ, ꯑꯩꯈꯣꯏꯒꯤ ꯕꯤꯜꯁꯤ ꯄꯥꯔꯂꯥꯃꯦꯟꯗ ꯄꯥꯁ ꯇꯧꯗꯦ ꯍꯥꯏꯕꯒꯤ ꯋꯥꯅꯤ, ꯕꯤꯜ ꯀꯣꯄꯤꯁꯤ ꯏꯐꯪ ꯐꯪꯅꯔꯕ ꯄꯣꯠꯅꯦꯕ꯫ ꯁꯤꯗ ꯌꯥꯎꯔꯤꯁꯤ ꯃꯅꯤꯄꯨꯔꯗ ꯉꯥꯛꯇ ꯃꯁꯤꯒꯤ ꯃꯥꯒꯤ ꯀꯩꯅꯣꯁꯤ ꯑꯣꯏꯅꯤ ꯍꯥꯏꯕ ꯂꯩꯇꯦꯕ꯫ ꯍꯥꯏꯗꯤ ꯌꯨꯅꯤꯚꯔꯁꯤꯇꯤ ꯃꯅꯤꯄꯨꯔꯗ ꯂꯩꯖꯕ ꯃꯥꯒꯤ ꯀꯦꯝꯄꯁꯁꯤ ꯇꯣꯉꯥꯟ ꯇꯣꯉꯥꯟꯕ ꯃꯐꯝꯗ ꯊꯝꯒꯗꯕꯅꯤ꯫ ꯍꯧꯖꯤꯛ ꯑꯣꯖꯥꯅ ꯇꯥꯛꯄꯤꯈꯤꯕ ꯍꯧꯖꯤꯛ ꯌꯥꯠꯆꯪꯒꯤ ꯀꯔꯤꯒꯤ ꯇꯧꯕꯁꯦ ꯑꯩꯈꯣꯏ ꯃꯅꯤꯄꯨꯔꯗ ꯀꯗꯥꯏꯗ ꯇꯧꯗꯣꯔꯤꯅꯣ? ꯀꯦꯔꯂꯥꯗ ꯇꯧꯒꯗꯕ, ꯑꯗꯩ ꯃꯥꯒꯤ ꯃꯥꯒꯤ ꯇꯣꯉꯥꯟ ꯇꯣꯉꯥꯟꯕ ꯃꯐꯝꯁꯤꯡꯗ ꯇꯧꯒꯗꯕ ꯃꯌꯥꯝ ꯑꯃꯁꯨ ꯌꯥꯎꯔꯤꯑꯕ꯫ ꯑꯗꯨꯅ ꯏꯚꯟ ꯃꯁꯤꯒꯤ ꯀꯦꯝꯄꯁꯁꯤꯗꯤ ꯏꯟꯗꯤꯌꯥ ꯃꯅꯨꯡ ꯅꯠꯇꯕ ꯏꯟꯗꯤꯌꯥꯒꯤ ꯃꯄꯥꯟꯗ ꯂꯩꯕ ꯍꯥꯏꯅ ꯐꯥꯎꯕ ꯌꯥꯎꯔꯤꯕ ꯕꯤꯜꯁꯤꯗꯗꯤ꯫ ꯑꯗꯨꯅ ꯃꯥꯒꯤ ꯃꯥꯒꯤ ꯈꯨꯗꯣꯡ ꯆꯥꯒꯗꯕ, ꯑꯩꯈꯣꯏ ꯃꯅꯤꯄꯨꯔꯗ ꯇꯧꯕ ꯅꯨꯡꯉꯥꯏꯇꯕ ꯗꯤꯁꯤꯄ꯭ꯂꯤꯟ ꯌꯥꯎ ꯇꯥꯔꯕꯣꯏꯗꯤ ꯃꯗꯨ ꯑꯇꯣꯞꯄ ꯃꯐꯝ ꯑꯃꯗ ꯃꯗꯨ ꯇꯧꯕ ꯇꯥꯕꯅꯦꯕ꯫ ꯑꯗꯨ ꯇꯧꯕꯇꯕꯨ ꯑꯩꯅ ꯍꯧꯖꯤꯛ ꯍꯥꯏꯔꯤꯁꯤꯗꯤ ꯑꯍꯥꯟꯕꯒꯤ ꯍꯧꯕ ꯁꯦꯁꯟꯁꯤ, ꯍꯣꯏ, ꯂꯥꯛꯄꯗꯤ ꯁ꯭ꯄꯣꯔꯠꯁꯀꯤ ꯁꯦꯀ꯭ꯔꯦꯇꯔꯤ ꯉꯁꯤ ꯍꯌꯦꯡꯁꯤꯗ ꯂꯥꯛꯀꯅꯤꯅꯁꯨ ꯑꯩ ꯇꯥꯖꯩ꯫ ꯌꯦꯡꯁꯤꯟꯕ ꯃꯌꯥꯝꯁꯤꯒꯤ ꯍꯧꯖꯤꯛ ꯈꯨꯃꯟ ꯂꯝꯄꯥꯛꯇ ꯂꯩꯔꯤꯕ ꯐꯤꯕꯝ, ꯀꯔꯤ ꯇꯧꯕ ꯐꯤꯕꯝ ꯃꯌꯥꯝꯁꯦ꯫ ꯑꯗ ꯍꯧꯖꯤꯛ ꯀꯟꯅ ꯍꯧꯖꯤꯛ ꯍꯥꯏꯅꯔꯛꯏꯁꯤ ꯂꯧꯔꯦ, VC ꯍꯥꯞꯄꯦ, ꯑꯗꯒꯤ ꯄ꯭ꯔꯣꯐꯦꯁꯔ ꯈꯔ ꯃꯉꯥ ꯑꯃ ꯍꯥꯞꯄꯦ, ꯑꯗꯒꯤ ꯃꯣꯏꯁꯤ ꯈꯛꯅ, ꯑꯗꯒꯤ ꯍꯧꯖꯤꯛ ꯑꯣꯖꯥꯅꯁꯨ ꯍꯥꯏꯕꯤ, ꯍꯧꯖꯤꯛꯀꯤ ꯗꯤꯁꯤꯄ꯭ꯂꯤꯟ ꯍꯧꯗꯣꯏꯁꯤ ꯃꯁꯤꯗꯩꯁꯤꯗ ꯁ꯭ꯄꯣꯔꯠꯁ ꯁꯥꯏꯟꯁ ꯀꯣꯆꯤꯡ ꯑꯅꯤꯒꯤ ꯁꯔꯨꯛꯁꯤꯃ ꯌꯥꯎꯕꯅꯦ꯫ ꯃꯁꯤꯒꯤ ꯑꯍꯥꯟꯕ ꯍꯧꯗꯣꯔꯤꯕꯁꯦ 50-50ꯒꯤ ꯕꯦꯠꯆ ꯑꯅꯤꯁꯦ꯫ ꯃꯁꯤ ꯆꯞ ꯆꯥꯅ ꯁꯤꯗꯩꯁꯤꯗ ꯍꯧꯕ ꯌꯥꯅꯕ ꯃꯗꯨꯒꯤ ꯈꯨꯗꯣꯡꯆꯥꯕ ꯂꯩꯔꯕ꯭ꯔꯥ, ꯅꯠꯇ꯭ꯔꯒ ꯑꯇꯣꯞꯄ ꯃꯐꯝꯗ ꯃꯗꯨ ꯍꯥꯟꯅ ꯍꯧꯗꯣꯔꯤꯕ ꯖꯥꯠꯂꯥ, ꯑꯗꯨꯒꯤ ꯋꯥꯅꯦꯕꯀꯣ꯫ ꯑꯗꯨꯅ ꯃꯁꯤꯗ ꯑꯩ ꯉꯁꯥꯏꯁꯨ ꯍꯟꯅ ꯍꯥꯏꯈꯤꯕꯗꯨꯅꯤ, ꯃꯁꯤꯅ ꯌꯨꯅꯤꯚꯔꯁꯤꯇꯤꯁꯤ ꯃꯄꯥꯟ ꯂꯝꯗ ꯍꯣꯡꯈ꯭ꯔꯅꯤ꯫ ꯐꯤꯂꯝꯒꯤ ꯍꯥꯏꯔꯤꯕ ꯑꯃ, ꯃꯐꯝꯗꯨꯗꯤ ꯅꯠꯇꯦ꯫ ꯐꯤꯂꯝ ꯁꯤꯇꯤ ꯑꯃ ꯃꯅꯤꯄꯨꯔꯗ ꯊꯝꯅꯦ ꯇꯧꯔꯒ ꯆꯌꯦꯠꯅꯕ ꯂꯩꯗꯅ, ꯐꯤꯂꯝꯒꯤ ꯏꯇꯧ ꯇꯧꯗꯕ ꯑꯔꯨꯅꯥꯆꯜ ꯄ꯭ꯔꯗꯦꯁꯇ ꯄꯨꯈꯤꯕ ꯑꯗꯨꯃꯥꯏꯅ ꯄꯨꯅꯤ ꯍꯥꯏꯕꯗꯤ ꯅꯠꯇꯦꯕ꯫ ꯑꯗꯩ ꯑꯣꯖꯥꯅ ꯍꯥꯏꯔꯤꯁꯤ ꯆꯞ ꯃꯥꯟꯅꯩ, ꯑꯥꯔꯊ ꯑꯩꯅ ꯍꯥꯏꯗꯣ꯫ ꯃꯤꯌꯥꯝꯅ ꯑꯄꯥꯝꯕꯗꯤ ꯁ꯭ꯄꯣꯔꯠꯁ ꯌꯨꯅꯤꯚꯔꯁꯤꯇꯤꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯒꯤꯅꯤꯅ ꯇꯣꯉꯥꯟꯅ ꯈꯨꯗꯣꯜ ꯇꯝꯗꯅ ꯃꯥꯒꯤ 100 ꯗꯦꯖꯀꯤ ꯁꯤꯒꯤ ꯊꯕꯛ ꯄꯥꯏꯈꯠꯀꯗꯕꯗꯨꯗ ꯌꯥꯎꯔꯛꯑꯦ꯫ ꯃꯅꯤꯄꯨꯔꯗ ꯎꯕ ꯄꯥꯝꯕꯗꯨꯅꯦꯕ, ꯁꯦꯁꯟꯒꯁꯦ ꯃꯅꯤꯄꯨꯔꯗ ꯍꯧꯕꯗꯨ ꯄꯥꯝꯕꯅꯦꯕ꯫ ꯑꯗꯨ ꯁꯦꯁꯟ ꯃꯅꯤꯄꯨꯔꯗ ꯑꯣꯏꯅ ꯇꯧꯕꯁꯨ ꯑꯣꯏꯁꯅꯨ, ꯑꯗꯨꯒ ꯃꯄꯥꯟꯗ ꯇꯧꯔꯦ ꯍꯥꯏꯕꯒꯤ ꯃꯅꯤꯄꯨꯔ ꯌꯥꯝꯅ ꯈꯤꯇꯪꯗꯤ ꯅꯨꯡꯉꯥꯏꯇꯕ, ꯆꯤꯡꯅꯕ ꯑꯃꯗꯤ ꯐꯥꯎꯕꯗꯤ ꯌꯥꯏ, ꯃꯄꯥꯟꯗ ꯇꯧꯈꯤꯕ ꯇꯥꯔꯕꯁꯨ꯫ ꯑꯗꯨꯕꯨ ꯗꯔꯀꯥꯔ ꯑꯣꯏꯕ ꯃꯥꯒꯤ ꯃꯗꯨ ꯇꯧꯕꯗ ꯈꯨꯗꯣꯡ ꯆꯥꯒꯗꯕ ꯃꯐꯝꯗꯨꯗ ꯇꯧꯈꯤꯕꯗꯗꯤ ꯑꯩꯗꯤ ꯊꯣꯏꯗꯣꯛꯅ ꯑꯀꯥꯏꯕꯗꯤ ꯂꯩꯇꯕ꯭ꯔꯥ ꯍꯥꯏꯅ ꯈꯜꯂꯤ꯫ ꯇꯧꯕꯇꯕꯨ ꯃꯤꯌꯥꯝꯒꯤ ꯊꯃꯣꯏꯗꯗꯤ ꯅꯨꯡꯉꯥꯏꯇꯕ ꯑꯃꯗꯤ ꯐꯥꯎꯒꯅꯤ꯫ ꯀꯩꯅꯣꯗ, ꯑꯩꯈꯣꯏ ꯃꯅꯤꯄꯨꯔꯗ ꯁꯤ ꯇꯧꯗꯣꯔꯕꯅꯤꯅ ꯑꯁꯣꯝꯗ ꯑꯃꯨꯛ ꯌꯦꯠꯅꯔꯒ ꯁꯣꯝ ꯅꯥꯀꯟꯗ ꯑꯃꯨꯛ ꯍꯣꯡꯉꯛꯑꯦ꯫ ꯍꯣꯡꯉꯛꯑꯒ ꯂꯝꯁꯤꯒꯤ ꯍꯧꯐꯝ, ꯑꯍꯥꯟꯕ ꯍꯧꯕꯁꯤ ꯃꯁꯤ ꯑꯩꯈꯣꯏꯒꯤ ꯍꯥꯟꯅꯒꯤ ꯄ꯭ꯔꯤꯚꯤꯌꯁ ꯒꯚꯔꯟꯃꯦꯟꯠꯀꯤ ꯃꯇꯝꯗꯒꯤ ꯍꯧꯅ ꯈꯨꯃꯟ ꯂꯝꯄꯥꯛꯁꯤꯗ ꯍꯧꯔꯁꯤ ꯈꯣꯠꯂꯁꯤ ꯀꯥꯏꯅ ꯑꯗꯨꯝ ꯍꯥꯏꯅꯗꯅ ꯂꯥꯛꯑꯕꯅꯦꯕ꯫ ꯃꯌꯥꯝꯅ ꯐꯔꯁꯨ ꯐꯠꯇ꯭ꯔꯁꯨ ꯆꯞ ꯆꯥꯅ ꯈꯨꯃꯟ ꯂꯝꯄꯥꯛꯁꯤꯗ ꯍꯧꯕꯗꯨꯅꯤ ꯃꯌꯥꯝꯅ ꯌꯦꯡꯕ ꯄꯥꯝꯅꯔꯤꯁꯦ꯫ ꯃꯗꯨ ꯍꯧꯔꯣꯏꯗ꯭ꯔꯥ, ꯑꯇꯣꯞꯄ ꯃꯐꯝꯗ ꯍꯧꯈꯤꯗ꯭ꯔꯥ, ꯃꯗꯨꯅ ꯊꯥꯡꯈ꯭ꯔꯅꯤ ꯍꯥꯏꯕꯁꯨ ꯅꯠꯇꯦ꯫ ꯑꯗꯨꯒ ꯑꯃꯨꯛ ꯑꯩꯅꯁꯨ ꯍꯥꯏꯖꯈꯤꯕ ꯇꯣꯉꯥꯟ ꯇꯣꯉꯥꯟꯕ ꯗꯤꯁꯤꯄ꯭ꯂꯤꯟ, ꯃꯗꯨꯒꯤ ꯆꯥꯟꯅꯒꯗꯕ ꯃꯐꯝꯗ ꯃꯥꯒꯤ ꯀ꯭ꯂꯥꯁꯁꯤꯗꯤ ꯑꯗꯨꯝ ꯇꯧꯕ ꯇꯥꯕꯅꯦꯕ꯫ ꯑꯗꯨꯅ ꯃꯗꯨꯅꯤꯗ ꯍꯦꯛ ꯑꯍꯧꯕꯗ ꯁ꯭ꯋꯥꯏꯁꯤꯗ ꯑꯩꯈꯣꯏꯅ ꯄꯥꯝꯖꯔꯝꯕꯗꯣ ꯑꯣꯟꯅ ꯇꯩꯅꯅ ꯐꯩꯔꯦꯡ ꯇꯨꯔꯦꯡ ꯑꯁꯣꯝꯗ ꯆꯠꯈꯤꯕꯗꯨ ꯃꯌꯥꯝꯗ ꯅꯨꯡꯉꯥꯏꯔꯣꯏꯗꯕ꯫ ꯃꯗꯨꯅ ꯐꯩꯔꯦꯡ ꯇꯨꯔꯦꯡ ꯂꯥꯜꯂꯤ, ꯑꯗꯨꯅ ꯊꯥꯡꯈ꯭ꯔꯒꯅꯤ ꯍꯥꯏꯕꯒꯤ ꯃꯤꯄꯥꯏꯕꯒꯤ ꯋꯥ ꯅꯠꯇꯦꯗ꯫ ꯃꯤꯌꯥꯝꯒꯤ ꯊꯃꯣꯏ꯫ ꯑꯣꯖꯥ ꯕꯤꯖꯣꯏ, ꯃꯔꯨꯑꯣꯏꯅ ꯍꯧꯖꯤꯛ ꯂꯥꯛꯏꯁꯤ, ꯌꯦꯁ, ꯁꯥꯕ ꯃꯇꯝ ꯆꯪꯕ, ꯃꯇꯝ ꯆꯪꯕꯒꯤ ꯋꯥꯐꯝ ꯃꯇꯝꯗꯨꯗꯤ ꯆꯪꯗꯕ ꯌꯥꯔꯣꯏ꯫ ꯍꯦꯛꯇ ꯌꯥꯝ ꯊꯨꯅ ꯂꯣꯏꯁꯤꯟꯕ ꯍꯥꯏꯗꯨꯁꯨ ꯀꯩꯁꯨ ꯌꯥꯔꯣꯏ, ꯃꯔꯝꯗꯤ ꯋꯥꯔꯜ ꯀ꯭ꯂꯥꯁꯇ ꯁꯥꯔꯛꯀꯗꯧꯔꯤꯕꯅꯤ꯫ ꯑꯆꯧꯕ ꯏꯟꯐ꯭ꯔꯥꯁ꯭ꯇ꯭ꯔꯛꯆꯔ ꯑꯃꯅꯤ, ꯁꯦꯝꯒꯠꯄꯗ ꯃꯇꯝ ꯆꯪꯒꯅꯤ꯫ ꯁꯦꯁꯟꯒꯤ ꯀꯔꯤꯒꯤ ꯑꯦꯀꯥꯗꯃꯤꯛ ꯁꯦꯁꯟꯒꯤ ꯃꯇꯥꯡ ꯂꯥꯛꯄꯁꯦ ꯍꯧꯖꯤꯛ ꯐꯥꯎꯅꯔꯤꯁꯦ, ꯌꯦꯁ, ꯁ꯭ꯋꯥꯏꯗ ꯗꯤꯁꯤꯄ꯭ꯂꯤꯟ ꯑꯇꯣꯞꯄ ꯑꯇꯣꯞꯄ ꯈꯔ ꯍꯧꯔꯁꯨ, ꯑꯇꯣꯞꯄ ꯗꯤꯁꯤꯄ꯭ꯂꯤꯟꯁꯤꯡ, ꯁ꯭ꯄꯣꯔꯠꯁ ꯏꯚꯦꯟꯠꯁꯤꯡ ꯁ꯭ꯋꯥꯏꯗ ꯍꯧꯖꯤꯛ ꯍꯧꯖꯤꯛ ꯍꯧꯕ ꯈꯨꯗꯣꯡꯆꯥꯗꯕꯒꯤ ꯃꯐꯝ ꯑꯇꯣꯞꯄꯗ ꯑꯦꯀꯥꯗꯃꯤꯛ ꯁꯦꯁꯟꯗꯨꯗꯤ ꯍꯧꯗꯕ ꯌꯥꯗꯕꯒꯤ ꯇꯉꯥꯏ ꯐꯗꯕꯗꯨ ꯂꯥꯛꯇꯅ ꯍꯧꯖꯔꯒꯁꯨ, ꯍꯧꯈꯤꯕꯒꯤ ꯋꯥꯐꯝꯒꯤ ꯀꯩꯅꯣꯁꯤꯃ, ꯑꯗꯨꯒ ꯄ꯭ꯂꯁ ꯃꯌꯥꯝꯗ ꯐꯥꯎꯅꯗꯧꯔꯤꯁꯤ, ꯌꯦꯁ, ꯐꯥꯎꯅꯤ, ꯃꯤꯆꯝ ꯄ꯭ꯔꯖꯥꯁꯤꯡ ꯐꯥꯎꯅꯤ, ꯃꯗꯨꯗꯤ ꯁ꯭ꯄꯣꯔꯠꯁ ꯌꯨꯅꯤꯚꯔꯁꯤꯇꯤꯗꯣ ꯃꯅꯤꯄꯨꯔꯒꯤꯅꯦꯅ ꯇꯧꯈ꯭ꯔꯒ ꯁꯦꯁꯟꯁꯤꯡ ꯀꯩꯁꯤꯡ ꯃꯄꯥꯟꯗ ꯍꯧꯈꯤꯕꯗꯣ ꯊꯃꯣꯏꯗꯗꯤ ꯈꯤꯇꯪꯗꯤ ꯅꯨꯡꯉꯥꯏꯔꯣꯏꯗꯧꯔꯤꯕꯅꯤ꯫ ꯀꯔꯤꯒꯨꯝꯕ ꯀꯥꯟꯗ ꯀꯟꯁꯇ꯭ꯔꯛꯁꯟꯁꯦ ꯏꯟ ꯀꯦꯁ ꯀꯝꯄ꯭ꯂꯤꯠ ꯑꯣꯏꯔꯒꯗꯤ, ꯗ ꯍꯣꯜ ꯏꯚꯦꯟ, ꯍꯣꯜ ꯗꯤꯁꯤꯄ꯭ꯂꯤꯟꯒꯤ ꯀꯔꯤꯁꯤꯡꯁꯦ ꯃꯅꯤꯄꯨꯔꯗ ꯑꯗꯨꯃꯛ ꯂꯣꯏꯅꯃꯛ ꯄꯨꯔꯛꯄ ꯌꯥꯒꯗꯧꯔꯤꯕ꯭ꯔꯥ? ꯅꯠꯇ꯭ꯔꯒꯅ ꯑꯦꯠ ꯄ꯭ꯔꯖꯦꯟ ꯑꯦꯀꯥꯗꯃꯤꯛ ꯁꯦꯁꯟꯗꯤ ꯍꯧꯗꯕꯗꯤ ꯌꯥꯔꯛꯇꯕ, ꯇꯉꯥꯏ ꯐꯗꯅ ꯍꯧꯖꯤꯜꯂꯛꯄ, ꯗꯤꯁꯤꯄ꯭ꯂꯤꯟ ꯁ꯭ꯋꯥꯏꯗ ꯀꯩꯗ ꯃꯗꯨꯒꯤ ꯍꯧꯅꯅꯕꯒꯤ ꯐꯦꯁꯤꯂꯤꯇꯤ ꯂꯩꯇꯕ, ꯑꯇꯣꯞꯄ ꯀꯩꯗ ꯍꯧꯕꯒꯤ ꯐꯤꯕꯝꯁꯦ, ꯃꯁ꯭ꯋꯥꯏꯁꯤꯡꯁꯦ ꯄꯨꯟꯅ ꯁꯨꯞꯆꯜꯂꯀꯥꯟꯗ ꯀꯃꯥꯏꯅ ꯊꯝꯕꯤꯅꯤꯡꯉꯤ? ꯅꯦꯁꯅꯦꯜ ꯁ꯭ꯄꯣꯔꯠꯁ ꯌꯨꯅꯤꯚꯔꯁꯤꯇꯤꯁꯦ ꯑꯩ ꯃꯀꯣꯛꯇꯁꯨ ꯍꯥꯏꯖꯈ꯭ꯔꯦ, ꯃꯁꯤ ꯅꯦꯁꯅꯦꯜ ꯀꯦꯔꯦꯛꯇꯔꯅꯤ ꯂꯩꯗꯣꯏꯁꯦ꯫ ꯑꯣꯜ ꯏꯟꯗꯤꯌꯥꯒꯤ ꯑꯣꯟꯂꯤ ꯁ꯭ꯄꯣꯔꯠꯁ ꯌꯨꯅꯤꯚꯔꯁꯤꯇꯤ ꯑꯣꯏꯗꯣꯔꯤꯅꯦꯕ꯫ ꯑꯗꯨꯗ ꯃꯅꯤꯄꯨꯔꯗ, ꯑꯩꯈꯣꯏꯒꯤ ꯃꯅꯤꯄꯨꯔꯒ ꯈ꯭ꯋꯥꯏꯗꯒꯤ ꯆꯥꯟꯅꯕ ꯗꯤꯁꯤꯄ꯭ꯂꯤꯟꯁꯤꯡꯗꯤ ꯃꯅꯤꯄꯨꯔꯗ ꯑꯌꯥꯝꯕ ꯀꯟꯐꯥꯏꯟ ꯇꯧꯒꯅꯤ ꯈꯜꯂꯤ꯫ ꯍꯧꯖꯤꯛ ꯑꯩꯈꯣꯏꯒꯤ ꯁꯔꯅꯁꯨ ꯌꯦꯡꯕꯤꯔꯤꯗꯨꯅꯤ, ꯑꯣꯂꯦꯝꯄꯤꯛꯇ ꯌꯥꯎꯔꯤꯕ ꯗꯤꯁꯤꯄ꯭ꯂꯤꯟꯁꯦ ꯑꯗꯨꯛꯀꯤ ꯃꯇꯤꯛ ꯌꯥꯝꯈ꯭ꯔꯦ꯫ ꯑꯩꯈꯣꯏꯒꯤ ꯂꯝꯁꯤꯗ ꯑꯣꯜꯃꯣꯁ ꯑꯣꯏꯊꯣꯛꯑꯣꯏꯗꯕ ꯌꯥꯝ ꯂꯩ꯫ ꯌꯣꯇꯤꯡꯅꯆꯤꯡꯕ ꯀꯩꯗꯧꯕ ꯀꯦꯔꯂꯥꯗ ꯇꯧꯈꯤꯕ ꯌꯥꯏ꯫ ꯏꯀ꯭ꯋꯦꯁꯇ꯭ꯔꯤꯌꯟ ꯏꯚꯦꯟ ꯃꯅꯤꯄꯨꯔꯁꯦ ꯁꯪꯒꯣꯜꯒꯤ ꯄꯣꯂꯣꯒꯤ ꯌꯥꯝ ꯐꯥꯎꯖꯩ꯫ ꯑꯗꯨꯕꯨ ꯏꯀ꯭ꯋꯦꯁꯇ꯭ꯔꯤꯌꯟꯒꯤ ꯃꯇꯥꯡꯗꯗꯤ ꯁꯪꯒꯣꯜꯒꯤ ꯀꯔꯤꯒꯤꯁꯦ ꯃꯅꯤꯄꯨꯔꯗ ꯉꯝꯃꯒꯅ ꯇꯧꯒꯅꯤ꯫ ꯑꯩꯈꯣꯏ ꯁꯤꯗ ꯌꯥꯝ ꯆꯥꯎꯕ ꯁꯖꯤꯛꯀꯤ ꯐꯣꯗꯔꯒꯤ ꯄ꯭ꯔꯣꯕ꯭ꯂꯦꯝ ꯌꯥꯝ ꯂꯩꯌꯦꯕ꯫ ꯃꯗꯨ ꯑꯩꯅ ꯇꯧꯒꯅꯤ ꯍꯥꯏꯕꯒꯤ ꯅꯠꯇꯦꯀꯣ꯫ ꯑꯗ ꯁꯨꯃꯥꯏꯅ ꯇꯧꯅ ꯂꯝ ꯂꯝꯒꯤ ꯆꯥꯟꯅꯕ ꯀꯦꯝꯄꯁ ꯑꯗꯨꯝ ꯍꯥꯡꯉꯛꯀꯅꯤ꯫ ꯑꯗꯣ ꯑꯗꯨꯃꯥꯏꯅ ꯇꯧꯀꯥꯟꯗ ꯑꯩꯈꯣꯏꯒꯤ ꯀꯔꯤꯒꯨꯝꯕ ꯇꯥꯛꯄꯤ ꯇꯝꯕꯤꯒꯗꯧꯔꯤꯕ ꯑꯣꯖꯥꯁꯤꯡꯁꯦ ꯃꯥꯒꯤ ꯇꯦꯂꯦꯟꯁꯤꯗꯤ ꯑꯩꯅ ꯈꯟꯕꯗ ꯃꯅꯤꯄꯨꯔꯗ ꯂꯩꯔꯒ ꯃꯅꯤꯄꯨꯔꯗꯒꯤ ꯌꯨꯇꯤꯂꯥꯏꯁ ꯇꯧꯒꯅꯤ, ꯅꯠꯇ꯭ꯔꯒ ꯅꯦꯁꯅꯦꯜ ꯂꯦꯚꯦꯜꯗ ꯁꯔꯆ ꯇꯧꯔꯛꯀꯅꯤ꯫ ꯗꯔꯀꯥꯔ ꯂꯩꯔꯒꯗꯤ ꯐꯣꯔꯦꯟ ꯀꯟꯇ꯭ꯔꯤꯒꯤꯐꯥꯎ ꯑꯩ ꯗꯤꯄ꯭ꯂꯣꯏ ꯁꯤꯖꯤꯟꯅ ꯌꯨꯇꯤꯂꯥꯏꯁ ꯇꯧꯒꯗ꯭ꯔꯥ ꯍꯥꯏꯅ ꯈꯜꯂꯤ꯫ ꯃꯗꯨ ꯇꯧꯗ꯭ꯔꯒꯗꯤ ꯉꯁꯥꯏꯒꯤ ꯁ꯭ꯇꯦꯟꯗꯔꯠ ꯑꯩꯈꯣꯏꯅ ꯈꯜꯂꯤꯕ ꯁꯤ ꯌꯧꯕ ꯉꯝꯃꯣꯏꯕ꯫ ꯅꯦꯛꯁꯇ ꯃꯌꯥꯝꯅ ꯍꯪꯅꯕꯁꯤ, ꯑꯗꯨꯃꯥꯏꯅ ꯇꯧꯅ ꯑꯩꯈꯣꯏꯅ ꯂꯝ ꯄꯤꯔꯦ, ꯁ꯭ꯄꯣꯔꯠꯁ ꯌꯨꯅꯤꯚꯔꯁꯤꯇꯤ ꯃꯅꯤꯄꯨꯔꯗ ꯍꯥꯜꯂꯦ, ꯃꯄꯥꯟꯗꯁꯨ ꯀꯦꯝꯄꯁ ꯈꯔ ꯂꯩꯗꯣꯔꯤ, ꯑꯗꯣ ꯃꯅꯤꯄꯨꯔꯗꯁꯨ ꯃꯅꯤꯄꯨꯔꯒ ꯆꯥꯟꯅꯕ ꯂꯩꯒꯅꯤ꯫ ꯑꯗꯨ ꯑꯣꯏꯔꯒꯗꯤ ꯃꯅꯤꯄꯨꯔꯒꯤ ꯀꯔꯤ ꯀꯥꯟꯅꯩ ꯍꯥꯏꯕ ꯀꯣꯏꯁꯟ ꯑꯃꯁꯨ ꯂꯥꯛꯑꯦꯕ꯫ ꯃꯁꯤꯗ ꯆꯠꯅꯕꯤ ꯃꯇꯨꯡ ꯏꯟꯅ ꯌꯥꯝ ꯆꯥꯎꯅ ꯃꯣꯏꯒꯤ ꯏꯝꯄ꯭ꯂꯣꯏ ꯇꯧꯗꯣꯔꯤꯕ꯭ꯔꯥ, ꯒ꯭ꯔꯦꯗ 3 ꯑꯦꯟ ꯒ꯭ꯔꯦꯗ 4 ꯏꯝꯄ꯭ꯂꯣꯌꯤꯁꯤꯡꯁꯦ ꯑꯇꯩ ꯁ꯭ꯇꯦꯠꯇ ꯆꯠꯅꯕ ꯑꯗꯨꯃꯥꯏꯅ 30%, 40%ꯗꯤ ꯑꯩꯈꯣꯏꯒꯤ ꯆꯤꯐ ꯃꯤꯅꯤꯁꯇꯔꯅ ꯍꯥꯏꯕ ꯃꯇꯨꯡ ꯏꯟꯅ ꯅꯠꯇ꯭ꯔꯒ ꯔꯤꯀ꯭ꯋꯦꯁ ꯇꯧꯕ ꯃꯇꯨꯡ ꯏꯟꯅ ꯑꯩꯈꯣꯏꯒꯤ ꯂꯣꯀꯦꯜꯂꯤ ꯂꯣꯏ ꯏꯝꯄ꯭ꯂꯣꯏ ꯇꯧꯕꯅꯤ꯫ ꯑꯗꯨꯕꯨ ꯃꯅꯤꯄꯨꯔꯗ ꯂꯩꯔꯤꯕ ꯁꯦꯟꯇ꯭ꯔꯦꯜ ꯏꯟꯁꯇꯤꯇ꯭ꯌꯨꯠ ꯈꯔ, MU, RIMS ꯑꯃ ꯌꯦꯡꯀꯥꯟꯗꯗꯤ ꯒ꯭ꯔꯦꯗ 4ꯒ ꯒ꯭ꯔꯦꯗ 3ꯒ ꯏꯝꯄ꯭ꯂꯣꯏꯃꯦꯟ ꯌꯥꯝꯈ꯭ꯔꯕꯁꯦ 30%, 40% ꯂꯩꯇꯦꯕ꯫ 100% ꯑꯩꯈꯣꯏꯒꯤ ꯂꯣꯀꯦꯜ ꯏꯝꯄ꯭ꯂꯣꯏꯃꯦꯟ ꯉꯥꯛꯇ ꯐꯪꯉꯦꯕ꯫ ꯃꯄꯥꯟꯒꯤ ꯆꯠꯇꯕ ꯁꯤꯃ ꯂꯩꯔꯦ꯫ ꯑꯅꯤꯁꯨꯕꯗ ꯍꯥꯏ ꯇꯦꯛꯅꯣꯂꯣꯖꯤ ꯏꯀ꯭ꯋꯤꯞꯃꯦꯟ ꯃꯌꯥꯝ ꯊꯥꯗꯔꯛꯀꯅꯤ꯫ ꯍꯥꯏ ꯇꯦꯛꯅꯣꯂꯣꯖꯤ ꯀꯔꯤꯅ ꯀꯔꯤꯅꯣ ꯑꯩꯅꯁꯨ ꯂꯣꯏ ꯈꯪꯕ ꯅꯠꯇꯦꯀꯣ꯫ ꯌꯨꯅꯤꯚꯔꯁꯤꯇꯤ ꯑꯃ ꯍꯥꯏ ꯇꯦꯛꯅꯣꯂꯣꯖꯤ ꯏꯀ꯭ꯋꯤꯞꯃꯦꯟ ꯊꯥꯗꯔꯛꯄꯁꯤꯗ ꯃꯈꯣꯏꯒꯤ ꯃꯦꯟꯇꯦꯅꯦꯟꯁ, ꯑꯗꯒꯤ ꯃꯈꯣꯏꯒꯤ ꯁꯥꯔꯚꯤꯁꯤꯡ, ꯑꯣꯄꯔꯦꯇꯔ ꯑꯌꯥꯝꯕꯁꯤꯒꯤ ꯕꯦꯅꯤꯐꯤꯠꯁꯦ ꯑꯩꯈꯣꯏꯒꯤ ꯃꯅꯤꯄꯨꯔ ꯃꯆꯥꯅ ꯐꯪꯗꯣꯔꯤꯅꯦꯕ꯫ ꯐꯪꯕꯗ ꯅꯠꯇꯅ ꯑꯗꯨꯗꯒꯤ ꯑꯃꯨꯛꯁꯨ ꯃꯈꯥ ꯇꯥꯅ ꯂꯧꯊꯣꯔꯛꯄ ꯌꯥꯏꯑꯕ꯫ ꯈꯨꯗꯝ ꯑꯣꯏꯅ ꯍꯥꯏꯖꯔꯕꯗ, ꯑꯩ ꯃꯦꯗꯤꯀꯦꯜꯗ ꯄ꯭ꯔꯃꯥꯟ ꯇꯧꯖꯒꯦ꯫ ꯑꯩꯈꯣꯏꯒꯤ CT scan ꯍꯥꯏꯁꯤ ꯍꯣꯁꯄꯤꯇꯥꯜ ꯑꯃꯗ ꯍꯥꯟꯅ ꯍꯥꯡꯕ ꯀꯥꯟꯗ ꯃꯗꯨꯒꯤ ꯇꯦꯛꯅꯤꯁꯤꯌꯟ ꯀꯔꯤ ꯀꯔꯥ ꯍꯩꯔꯒ ꯑꯇꯣꯞꯄ ꯄ꯭ꯔꯥꯏꯚꯦꯠ ꯍꯣꯁꯄꯤꯇꯥꯜ ꯀꯔꯤ ꯀꯔꯥꯁꯨ ꯑꯗꯨꯝ ꯍꯥꯡꯅꯔꯛꯏꯗꯅ꯫ ꯁꯨꯃꯥꯏꯅ ꯇꯧꯅ ꯇꯦꯛꯅꯣꯂꯣꯖꯤ ꯁ꯭ꯄ꯭ꯔꯦꯗ ꯇꯧꯈꯤꯕꯒꯤ ꯈꯨꯗꯣꯡꯆꯥꯕ ꯑꯃꯁꯨ ꯂꯩ꯫ ꯑꯗꯣ ꯉꯁꯥꯏ ꯃꯃꯥꯡꯗ ꯑꯩꯅ ꯄꯟꯖꯈꯤꯕ ꯗꯤꯁꯤꯄ꯭ꯂꯤꯟ ꯇꯔꯦꯠꯀꯤ ꯃꯅꯨꯡꯗ ꯃꯅꯤꯄꯨꯔꯗ ꯑꯩꯈꯣꯏꯒꯤ ꯐꯤꯜ ꯑꯦꯟ ꯇ꯭ꯔꯦꯛꯁꯦ, ꯐꯤꯜ ꯑꯦꯟ ꯇ꯭ꯔꯦꯛ ꯏꯚꯦꯟꯠꯁꯦ ꯉꯁꯤꯐꯥꯎꯗ ꯅꯦꯁꯅꯦꯜ ꯂꯦꯚꯦꯜꯗ ꯃꯅꯤꯄꯨꯔꯅ ꯌꯥꯝ ꯀꯟꯅ ꯁꯥꯏꯟ ꯇꯧꯕꯁꯦ ꯎꯗ꯭ꯔꯒꯁꯨ ꯑꯩꯈꯣꯏ ꯃꯅꯤꯄꯨꯔꯗ ꯍꯥꯞꯄꯤꯔꯛꯏꯁꯦ, ꯃꯁꯤ ꯑꯩ ꯌꯥꯝ ꯐꯕ ꯑꯦꯛꯖꯥꯝꯄꯜꯅꯤ꯫ ꯄ꯭ꯂꯁ ꯁꯨꯇꯤꯡꯒꯤ, ꯑꯗꯨꯒ ꯕꯣꯛꯁꯤꯡ ꯑꯦꯁ ꯏꯠ ꯏꯁ ꯑꯩꯈꯣꯏ ꯌꯥꯝ ꯐꯩ, ꯑꯗꯒꯤ ꯋꯦꯠ ꯂꯤꯐꯇꯤꯡꯁꯨ ꯑꯩꯈꯣꯏ ꯅꯨꯄꯤꯒꯤ ꯁꯥꯏꯠꯇꯒꯤ ꯌꯥꯝ ꯐꯩ꯫ ꯑꯗꯨꯒ ꯃꯅꯤꯄꯨꯔꯒꯤ ꯀꯨꯞꯅ ꯌꯦꯡꯉꯒ ꯆꯥꯟꯅꯒꯗꯕ ꯃꯌꯥꯝꯁꯦ, ꯑꯗꯨꯒ ꯃꯩꯇꯩ ꯃꯆꯥ ꯑꯃ ꯌꯥꯝ ꯅꯠꯇ꯭ꯔ ꯑꯩ ꯃꯩꯇꯩ ꯃꯆꯥ, ꯁꯣꯔꯤ, ꯃꯅꯤꯄꯨꯔꯤ ꯃꯆꯥ ꯑꯃ ꯑꯩꯈꯣꯏ ꯀꯔꯤ ꯄꯥꯔꯇꯤꯀꯨꯂꯔ ꯗꯤꯁꯤꯄ꯭ꯂꯤꯟ ꯑꯃꯗ ꯁꯥꯏꯟ ꯇꯧꯔꯦꯅ ꯈꯜꯂꯁꯤꯅꯦ, ꯌꯥꯝ ꯊꯤꯅ꯫ ꯑꯗꯨ ꯑꯣꯏꯔꯒꯗꯤ ꯑꯩꯈꯣꯏ ꯁ꯭ꯄꯣꯔꯠꯁ ꯌꯨꯅꯤꯚꯔꯁꯤꯇꯤꯒꯤ ꯊ꯭ꯔꯨꯗ ꯆꯥꯟꯅꯕ ꯀꯦꯝꯄꯁꯇꯨꯗ ꯑꯗꯨꯝ ꯆꯠꯈꯤꯗꯣꯏꯅꯦꯕ꯫ ꯌꯨꯅꯤꯚꯔꯁꯤꯇꯤ ꯑꯃ ꯂꯩꯕꯒꯤ ꯀꯥꯟꯅꯕꯁꯦ ꯑꯩꯈꯣꯏꯒꯤ ꯌꯣꯇꯤꯡꯒꯤ ꯍꯥꯏꯔꯁꯤ, ꯑꯗꯨꯒ ꯁꯃꯨꯗ꯭ꯔꯒꯤ ꯑꯥꯏꯇꯦꯝ, ꯃꯣꯏ ꯍꯤꯒꯤ ꯁꯦꯜ ꯕꯣꯠ ꯔꯦꯁꯅꯆꯤꯡꯕ ꯑꯩꯈꯣꯏ ꯁ꯭ꯋꯥꯏꯗ ꯂꯩꯇꯕꯅꯤꯅ ꯑꯁꯣꯝꯗ ꯑꯗꯨꯝ ꯊꯥꯈꯤꯕꯒꯤ ꯑꯗꯨꯃꯥꯏꯅ ꯀꯥꯟꯅꯕꯁꯦ ꯑꯩ ꯌꯥꯝꯅ ꯃꯜꯇꯤ ꯄ꯭ꯔꯣꯡ ꯑꯣꯏꯅ ꯂꯥꯛꯀꯗ꯭ꯔꯥ ꯍꯥꯏꯅ ꯈꯟꯖꯩ꯫ ꯑꯣꯀꯦ꯫ ꯑꯣꯖꯥ ꯔꯨꯄꯕꯥꯟ, ꯃꯔꯨꯑꯣꯏꯅ ꯍꯧꯖꯤꯛ ꯂꯥꯛꯏꯁꯤ ꯅꯦꯁꯅꯦꯜ ꯁ꯭ꯄꯣꯔꯠꯁ ꯌꯨꯅꯤꯚꯔꯁꯤꯇꯤꯅꯤ, ꯅꯦꯁꯅꯦꯜ ꯀꯦꯔꯦꯛꯇꯔꯅꯤ꯫ ꯏꯚꯦꯟꯠꯁ ꯈꯔ ꯃꯅꯤꯄꯨꯔꯗ ꯃꯗꯨꯒꯤ ꯆꯥꯟꯅꯕꯁꯤꯡ ꯂꯩꯖꯕꯁꯤꯡ, ꯍꯥꯟꯅ ꯂꯩꯖꯔꯕꯁꯤꯡ, ꯁꯦꯁꯟ ꯀꯔꯤꯒꯤ, ꯑꯦꯀꯥꯗꯃꯤꯛ ꯁꯦꯁꯟꯒꯤ ꯍꯧꯔꯒꯁꯨ ꯁ꯭ꯋꯥꯏꯗ ꯂꯩꯇꯕ ꯍꯥꯏꯇꯥꯔꯦ, ꯁ꯭ꯋꯥꯏꯗ ꯈꯨꯗꯣꯡ ꯆꯥꯗ꯭ꯔꯤꯕ ꯍꯥꯏꯕ ꯇꯥꯔꯦ, ꯁꯝ ꯗꯤꯁꯤꯄ꯭ꯂꯤꯟ, ꯁꯝ ꯏꯚꯦꯟꯠ ꯈꯔꯗꯤ ꯃꯄꯥꯟꯒꯤ ꯀꯔꯤꯒꯤ ꯂꯩꯔꯤꯕ, ꯍꯥꯟꯅ ꯂꯩꯔꯕꯁꯤꯡꯗ ꯁꯦꯁꯟꯒꯤ ꯑꯗꯨꯋꯥꯏꯗ ꯍꯧꯈꯤꯕ ꯌꯥꯕꯒꯤ ꯐꯤꯕꯝꯗ ꯂꯥꯛꯄꯁꯦ, ꯄ꯭ꯔꯖꯥ ꯃꯤꯌꯥꯝꯁꯤꯡꯗꯗꯤ ꯍꯦꯛ ꯎꯕ, ꯑꯃꯔꯣꯝꯗ ꯍꯥꯏꯔꯗꯤ ꯑꯩꯈꯣꯏꯁꯨ ꯉꯥꯏ, ꯍꯦꯛ ꯍꯧꯕ ꯀꯥꯟꯗ ꯁ꯭ꯄꯣꯔꯠꯁ ꯌꯨꯅꯤꯚꯔꯁꯤꯇꯤ ꯍꯥꯏꯔꯗꯤ ꯑꯦꯀꯥꯗꯃꯤꯛ ꯁꯦꯁꯟꯁꯨ ꯀꯔꯤꯁꯨ ꯃꯄꯨꯡ ꯑꯣꯏꯕ ꯄꯣꯠꯇꯨ ꯃꯅꯤꯄꯨꯔꯗ ꯈꯛ ꯂꯩꯖꯕꯒꯤ ꯋꯥꯈꯜꯂꯣꯟꯗꯨꯅꯤ ꯍꯥꯟꯅ ꯂꯩꯔꯝꯕꯁꯦ꯫ ꯁ꯭ꯋꯥꯏꯒꯤ ꯃꯇꯥꯡꯁꯦ ꯄ꯭ꯔꯖꯥꯁꯤꯡꯅ ꯐꯥꯎꯔꯤꯕ ꯐꯤꯂꯤꯡꯁꯁꯦ, ꯃꯗꯨ ꯐꯥꯎꯕꯤꯒꯅꯨ꯫ ꯃꯗꯨ ꯏꯚꯦꯟꯠꯁꯤꯡ ꯀꯔꯤꯁꯤꯡ ꯗꯤꯁꯤꯄ꯭ꯂꯤꯟꯁꯤꯡ ꯌꯥꯝꯃꯛꯄꯅꯤꯅ ꯃꯅꯤꯄꯨꯔ ꯈꯛꯇꯗ ꯑꯦꯚꯥꯏꯂꯦꯕꯜ ꯑꯣꯏꯔꯛꯇꯕ ꯀꯥꯟꯗ ꯑꯇꯣꯞꯄꯗꯁꯨ ꯈꯔ ꯈꯔ ꯍꯧꯕꯒꯤ ꯐꯤꯕꯝꯁꯤꯡꯁꯦ ꯃꯁꯤ ꯑꯗꯨꯝ ꯆꯠꯅꯕ ꯄꯣꯠꯅꯤ꯫ ꯑꯦꯟ ꯄ꯭ꯂꯁ ꯌꯨꯅꯤꯚꯔꯁꯤꯇꯤꯒꯤ ꯆꯞ ꯆꯥꯕ ꯁꯛꯂꯣꯟꯗꯨ, ꯀꯟꯁꯇ꯭ꯔꯛꯁꯟꯗꯨ ꯂꯥꯛꯁꯜꯂꯛꯑꯒꯗꯤ ꯈꯔ ꯑꯃꯁꯨ ꯑꯗꯨꯝ ꯃꯤꯅꯤꯃꯥꯏꯁ ꯇꯧꯔꯛꯀꯅꯤ ꯍꯥꯏꯕꯒꯤ ꯋꯥꯐꯝꯁꯦ, ꯑꯗꯨꯃꯥꯏꯅ ꯊꯝꯕꯤꯅꯤꯡꯕ꯭ꯔꯥ? ꯄ꯭ꯔꯖꯥꯒꯤ ꯆꯤꯡꯅꯕ, ꯄ꯭ꯔꯖꯥꯗ ꯅꯨꯡꯉꯥꯏꯇꯕ ꯑꯃꯗꯤ ꯐꯥꯎꯔꯤ꯫ ꯃꯁ꯭ꯋꯥꯏꯁꯦ ꯀꯃꯥꯏꯅ ꯊꯝꯕꯤꯅꯤꯡꯒꯦ ꯁꯤ? ꯑꯩ ꯁꯨꯃꯥꯏꯅ ꯊꯝꯖꯔꯝꯒꯦ꯫ ꯑꯩ ꯏꯁꯥꯃꯛ ꯍꯥꯏꯕꯅ ꯄꯥꯏꯑꯣꯅꯤꯌꯔ ꯁ꯭ꯇꯨꯗꯦꯟ, ꯑꯦꯒ꯭ꯔꯤꯀꯜꯆꯔ ꯁ꯭ꯇꯨꯗꯦꯟꯅꯤ꯫ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤꯁꯤ ꯄꯨꯔꯛꯄꯗ ꯆꯍꯤ 4 ꯆꯪꯅ ꯑꯩꯈꯣꯏ ꯑꯦꯖꯤꯇꯦꯁꯟ ꯇꯧꯔ ꯄꯨꯔꯛꯈꯤꯕꯅꯤ꯫ ꯅꯣꯔꯠ ꯏꯁꯀꯤꯅꯤ ꯖꯒꯥꯁꯦ, ꯃꯥꯒꯤ ꯖꯒꯥꯁꯦ꯫ ꯑꯩꯈꯣꯏ ꯁꯤꯛꯀꯤꯝꯗꯅ ꯏꯟꯖꯤꯅꯤꯌꯥꯔꯤꯡ ꯀꯣꯂꯦꯖ ꯂꯩ, ꯃꯥꯒꯤ ꯁꯕꯖꯦꯛꯇꯨꯒꯤ ꯃꯇꯨꯡ ꯏꯟꯅ ꯗꯤꯒ꯭ꯔꯤ ꯇꯧꯔꯒ ꯍꯜꯂꯛꯑꯒ ꯃꯥꯁꯇꯔꯅ ꯁꯤꯗ ꯇꯧꯋꯦ꯫ ꯖꯁ ꯂꯥꯏꯛ ꯑꯩꯈꯣꯏꯒꯤ ꯌꯨꯅꯤꯚꯔꯁꯤꯇꯤ ꯑꯁꯤꯗ ꯀꯣꯜꯂꯤꯁꯤ ꯚꯥꯔꯠꯀꯤ ꯁ꯭ꯇꯦꯠ ꯈꯨꯗꯤꯡꯃꯛꯀꯤ ꯁꯥꯟꯅꯔꯣꯏꯁꯤꯡ ꯄꯨꯝꯅꯃꯛꯁꯤꯡꯁꯤꯒꯤ ꯄꯨꯝꯅꯃꯛꯁꯤꯗ ꯇꯧꯔꯅꯤ ꯍꯥꯏꯕ ꯂꯩꯇꯦ꯫ ꯑꯦꯛꯖꯥꯝꯄꯜ ꯑꯃ ꯄꯤꯖꯒꯦ, ꯄꯟꯖꯥꯕꯁꯤ ꯑꯩꯈꯣꯏ ꯏꯟꯗꯤꯌꯥꯒꯤ ꯃꯅꯨꯡꯗ ꯍꯣꯀꯤꯗ ꯌꯥꯝꯅ ꯄꯤꯊꯣꯔꯛꯄꯅꯦꯅ ꯂꯧꯔꯁꯦꯕ ꯑꯦꯛꯖꯥꯝꯄꯜ꯫ ꯑꯗꯨ ꯑꯣꯏꯔꯒꯗꯤ ꯍꯣꯀꯤ ꯍꯥꯏꯔꯤꯕ ꯗꯤꯁꯤꯄ꯭ꯂꯤꯟꯁꯦ ꯄꯟꯖꯥꯕꯀꯤ ꯃꯐꯝ ꯑꯃꯗ ꯇꯧꯈꯤꯕ ꯌꯥꯏ꯫ ꯑꯩꯈꯣꯏꯒꯤꯁꯨ ꯑꯩꯈꯣꯏꯒꯤ ꯆꯥꯟꯅꯕꯗ ꯇꯧꯕꯤꯔꯤꯕ ꯁꯨꯃꯥꯏꯅ ꯁ꯭ꯇꯦꯠ ꯁ꯭ꯇꯦꯠꯇꯨꯒꯤ ꯆꯥꯟꯅ ꯆꯥꯟꯅꯕ ꯈꯜꯂꯒ ꯊꯝꯈꯤꯕ ꯌꯥꯏ꯫ ꯑꯗꯨꯒ ꯉꯁꯥꯏꯒꯤ ꯍꯦꯗꯀ꯭ꯋꯥꯔꯇꯔ ꯑꯣꯏꯔꯤꯕ ꯃꯐꯝꯁꯤꯗ ꯗꯤꯒ꯭ꯔꯤ ꯂꯣꯏꯔꯒ ꯃꯥꯁꯇꯔ ꯂꯥꯛꯀꯅꯤ, ꯃꯥꯁꯇꯔꯒꯤ ꯔꯤꯁꯥꯔꯆ ꯂꯥꯛꯀꯅꯤ ꯍꯥꯏꯖꯔꯤꯕ꯫ ꯑꯗꯨꯒꯤ ꯄꯣꯠꯇꯨꯗꯤ ꯍꯧꯖꯤꯛ ꯋꯥꯠꯂꯤꯕꯅꯤꯅ ꯑꯩꯈꯣꯏ ꯁ꯭ꯇꯦꯞ ꯕꯥꯏ ꯁ꯭ꯇꯦꯞ ꯂꯥꯛꯀꯅꯤ꯫ ꯑꯗꯨꯕꯨ ꯂꯥꯛꯀꯗꯧꯔꯤꯕ ꯃꯣꯏꯒꯤ ꯁ꯭ꯄꯣꯔꯠꯁ ꯁꯦꯀ꯭ꯔꯦꯇꯔꯤ ꯑꯁꯤꯅ ꯑꯦꯀꯥꯗꯃꯤ ꯑꯁꯤꯒꯤ ꯑꯣꯄꯟ ꯇꯧꯕ ꯅꯨꯃꯤꯠ ꯑꯃꯗꯤ ꯂꯩꯒꯅꯤꯗꯅ꯫ ꯌꯦꯁ, ꯃꯗꯨꯒꯤ ꯅꯨꯃꯤꯠꯇꯨꯗꯗꯤ ꯑꯩꯈꯣꯏ ꯌꯦꯡꯕ ꯇꯥꯔꯦ꯫ ꯑꯩꯈꯣꯏ ꯁꯤꯗ ꯇꯧꯒꯅꯤ ꯍꯥꯏꯔꯤꯕ ꯗꯤꯁꯤꯄ꯭ꯂꯤꯟ ꯑꯁꯦ ꯂꯣꯏꯅꯃꯛ ꯑꯣꯄꯟ ꯇꯧꯔꯦ ꯍꯥꯏꯕꯗꯨꯗ ꯑꯩꯈꯣꯏ ꯇꯧꯕ ꯇꯥꯔꯗꯤ ꯁꯤꯗ ꯑꯣꯄꯟ ꯇꯧꯒꯗꯧꯔꯤꯕꯅ ꯁꯤꯗ ꯇ꯭ꯔꯦꯅꯤꯡ ꯇꯧꯔꯅꯤꯗꯅ꯫ ꯌꯥꯕꯤꯀꯣ꯫ ꯁꯨꯃꯥꯏꯅ ꯇꯧꯗꯅ ꯑꯩ ꯊꯝꯖꯔꯝꯒꯦ꯫ ꯑꯗꯨꯒ ꯇꯧꯕꯗꯒꯤꯗꯤ ꯑꯩꯈꯣꯏꯅ ꯃꯤꯄꯥꯏꯔꯣꯏꯖꯔꯣꯏꯗꯕꯗꯤ ꯌꯨꯅꯤꯚꯔꯁꯤꯇꯤ ꯑꯃꯕꯨ ꯂꯩꯕ ꯇꯥꯔꯒꯗꯤ ꯍꯣꯜ ꯗꯤꯁꯤꯄ꯭ꯂꯤꯟꯁꯤꯡꯁꯦ ꯈꯔ ꯈꯔꯗꯤ ꯑꯗꯨꯝ ꯂꯣꯏ ꯂꯩꯔꯒꯗꯕꯅꯤ꯫ ꯃꯁꯤꯃꯗꯤ ꯀꯝꯄꯜꯁꯔꯤꯅꯤ꯫ ꯃꯥꯒꯤ ꯑꯅꯛꯄꯗ ꯑꯗꯨꯝ ꯂꯩꯒꯅꯤ꯫ ꯑꯗꯨ ꯌꯥꯝ ꯅꯨꯡꯉꯥꯏꯔꯤꯗꯤ ꯕꯤꯜꯗꯨꯗ ꯑꯩꯈꯣꯏꯁꯨ ꯄꯥꯖꯔꯦ꯫ ꯄꯥꯔꯃꯤꯅꯦꯟ ꯑꯣꯏꯕ ꯑꯦꯔꯤꯌꯥ ꯑꯃꯒꯤ ꯍꯦꯗꯀ꯭ꯋꯥꯔꯇꯔ, ꯃꯣꯏ ꯄꯥꯔꯃꯤꯅꯦꯟ ꯍꯥꯏꯗꯤ ꯑꯗꯨꯗꯤ ꯍꯦꯗꯀ꯭ꯋꯥꯔꯇꯔꯁ ꯍꯥꯏ꯫ ꯑꯗꯨꯒ ꯃꯣꯏꯒꯤ ꯂꯥꯛꯏꯕ ꯄ꯭ꯔꯣꯁꯄꯦꯛꯇꯁꯇꯨꯅ ꯇꯦꯝꯄꯔꯔꯤ ꯑꯦꯟ ꯄꯥꯔꯃꯤꯅꯦꯟ ꯍꯥꯏꯕꯅꯤ꯫ ꯑꯗꯨꯒ ꯃꯣꯏꯒꯤꯅ ꯍꯦꯗꯀ꯭ꯋꯥꯔꯇꯔꯁ ꯍꯥꯏ, ꯍꯦꯗꯀ꯭ꯋꯥꯔꯇꯔꯁ ꯇꯨ ꯃꯅꯤꯄꯨꯔ ꯍꯥꯏꯕꯅꯤ, ꯏꯟ ꯃꯅꯤꯄꯨꯔ ꯍꯥꯏꯕꯅꯤ꯫ ꯑꯗꯨꯕꯨ ꯃꯣꯏꯒꯤ ꯕꯤꯜꯗꯨꯗ ꯇꯁꯦꯡꯅ ꯏꯟ ꯃꯅꯤꯄꯨꯔ ꯍꯥꯏꯔꯒ ꯄꯥꯔꯇꯤꯀꯨꯂꯔ ꯀꯧꯊꯣꯛꯇꯦ ꯍꯥꯏꯗꯦ ꯕꯤꯜꯗꯨ ꯄꯥꯕꯗ꯫ ꯑꯗꯨꯒ ꯀꯩꯅꯣꯗꯗꯤ ꯍꯥꯏꯔꯛꯏ, ꯄ꯭ꯔꯣꯁꯄꯦꯛꯇꯁꯇꯗꯤ ꯍꯥꯏꯔꯛꯏ꯫ ꯑꯁꯤꯅꯤ ꯍꯧꯖꯤꯛ ꯂꯩꯔꯤꯕ ꯋꯥꯐꯝꯁꯦ꯫ ꯑꯗꯨ ꯑꯩꯈꯣꯏꯅ ꯑꯁꯄꯥꯌꯔ ꯇꯧꯖꯔꯤꯁꯦ, ꯏꯁꯝ ꯁꯝꯅ ꯍꯥꯏꯔꯕꯗ, ꯑꯩꯈꯣꯏꯒꯤ ꯁꯔꯀꯥꯔ, ꯍꯧꯖꯤꯛ ꯂꯩꯔꯤꯕ ꯁꯔꯀꯥꯔ, ꯑꯗꯒꯤ ꯑꯩꯈꯣꯏꯒꯤ ꯃꯅꯤꯄꯨꯔꯒꯤ ꯁ꯭ꯄꯣꯔꯠꯇ ꯑꯩꯈꯣꯏꯁꯦ ꯑꯌꯥꯝꯕꯅ ꯂꯣꯏꯅꯃꯛ ꯏꯟꯇꯔꯦꯁꯇꯦꯠ ꯂꯩꯔꯤꯕꯅꯤꯅ, ꯀꯩꯒꯨꯝꯕ ꯂꯣꯏꯅꯃꯛ ꯇꯧꯗꯕ ꯌꯥꯗꯦ ꯍꯥꯏꯗꯅ ꯑꯩꯈꯣꯏ ꯊꯃꯣꯏꯗ ꯃꯗꯨꯃ ꯆꯦꯟꯕꯗꯤ ꯑꯩꯈꯣꯏ ꯆꯦꯟꯒꯨꯝꯁꯤ꯫ ꯑꯗꯨꯒ ꯃꯁꯤꯗꯤ ꯚꯥꯔꯠ ꯄꯨꯝꯕꯒꯤ ꯑꯣꯏꯅ ꯑꯩꯈꯣꯏꯅ ꯍꯦꯟꯅ ꯗꯤꯁꯤꯄ꯭ꯂꯤꯟ ꯃꯁꯤꯡ ꯌꯥꯝꯅ ꯂꯧꯅꯅꯕ ꯍꯣꯠꯅꯕꯒꯤꯗꯤ ꯑꯩ ꯐꯩ ꯍꯥꯏꯅ ꯂꯧꯖꯒꯦ꯫ ꯑꯗꯣ ꯍꯣꯜ ꯗꯤꯁꯤꯄ꯭ꯂꯤꯟ ꯇꯧꯗꯕ ꯌꯥꯗꯦ ꯍꯥꯏꯕꯗꯨꯃꯗꯤ, ꯃꯗꯨꯃꯗꯤ ꯊꯝꯕꯤꯗꯕ ꯐꯩ ꯍꯥꯏꯅ ꯊꯝꯖꯒꯦ꯫ ꯑꯣꯀꯦ꯫ ꯇꯥꯃꯣ ꯂꯥꯛꯆꯕꯁꯦ, ꯑꯩꯅ ꯕ꯭ꯔꯦꯛꯀꯤ ꯃꯇꯨꯡ ꯂꯥꯛꯆꯗꯣꯏꯁꯦ, ꯇꯥꯃꯣ ꯃꯔꯨ ꯑꯣꯏꯅ ꯉꯁꯥꯏꯒꯤ ꯑꯣꯖꯥ ꯕꯤꯖꯣꯏꯅ ꯊꯝꯕꯤꯔꯛꯄ ꯗꯤꯁꯤꯄ꯭ꯂꯤꯟ ꯑꯇꯣꯞꯄ ꯏꯚꯦꯟꯠꯁꯤꯡ ꯀꯔꯤꯁꯤꯡꯒꯤ ꯋꯥꯔꯤ ꯁꯥꯔꯛꯄ ꯀꯥꯟꯗ ꯑꯇꯣꯞ ꯑꯇꯣꯞꯄ ꯃꯐꯝꯗꯁꯨ ꯁ꯭ꯋꯥꯏꯗ ꯂꯩꯇꯕꯗꯣ ꯆꯥꯟꯅ ꯆꯥꯟꯅꯕ ꯃꯐꯝꯗ ꯄꯨꯊꯣꯔꯛꯄꯒꯤ ꯃꯇꯥꯡ ꯑꯃ ꯂꯥꯛꯇꯣꯔꯤ꯫ ꯑꯦꯟ ꯄ꯭ꯂꯁ ꯁ꯭ꯋꯥꯏꯗ ꯌꯨꯅꯤꯚꯔꯁꯤꯇꯤ ꯑꯃ ꯂꯥꯛꯄ, ꯁꯦꯟꯇ꯭ꯔꯦꯜ ꯌꯨꯅꯤꯚꯔꯁꯤꯇꯤ ꯑꯃ ꯂꯥꯛꯄꯁꯤꯁꯨ ꯑꯃꯔꯣꯝꯗ ꯍꯥꯏꯔꯗꯤ ꯑꯦ ꯕꯤꯒ ꯑꯦꯝꯄ꯭ꯂꯣꯏꯃꯦꯟꯠ ꯖꯦꯅꯦꯔꯦꯁꯟꯒꯤ ꯑꯁꯥ ꯑꯃꯗꯤ ꯑꯗꯨꯝ ꯊꯝꯅꯕꯅꯤ꯫ ꯑꯗꯨꯋꯥꯏꯗꯁꯨ ꯑꯇꯣꯞ ꯑꯇꯣꯞꯄꯁꯤꯡꯗꯒꯤꯁꯨ ꯑꯗꯨꯝ ꯈꯔꯁꯨ ꯑꯗꯨꯝ ꯁꯤꯌꯥꯔꯤꯡ ꯇꯧꯕꯒꯤ ꯋꯥꯐꯝ ꯑꯃ ꯂꯩ꯫ ꯁ꯭ꯋꯥꯏꯗ ꯑꯩ ꯂꯥꯛꯆꯒꯦ ꯇꯥꯃꯣ꯫ ꯕ꯭ꯔꯦꯛꯀꯤ ꯃꯇꯨꯡꯗ ꯏꯝꯄꯦꯛ ꯅ꯭ꯌꯨꯁꯀꯤ ꯃꯅꯨꯡ ꯍꯨꯠꯅ ꯌꯦꯡꯕꯤꯔꯤꯕ ꯄꯨꯝꯅꯃꯛꯀꯤ ꯃꯐꯝꯗ ꯊꯨꯅ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯇꯥꯎꯒꯦꯟ, ꯌꯨꯅꯤꯚꯔꯁꯤꯇꯤ ꯑꯃ ꯂꯥꯛꯄ, ꯁ꯭ꯄꯣꯔꯠꯁ ꯌꯨꯅꯤꯚꯔꯁꯤꯇꯤꯁꯤ ꯅꯦꯁꯅꯦꯜ ꯁ꯭ꯄꯣꯔꯠꯁ ꯌꯨꯅꯤꯚꯔꯁꯤꯇꯤꯅꯤ, ꯑꯆꯧꯕ ꯏꯟꯐ꯭ꯔꯥꯁ꯭ꯇ꯭ꯔꯛꯆꯔꯅꯤ, ꯑꯆꯧꯕ ꯀꯦꯝꯄꯁ ꯑꯃ ꯑꯣꯏꯔꯛꯀꯗꯧꯔꯤꯕꯅꯤ꯫ ꯁ꯭ꯋꯥꯏꯗ ꯃꯌꯥꯝꯅ ꯑꯁꯥ ꯇꯧꯅꯔꯤꯁꯨ ꯑꯃꯔꯣꯝꯗ ꯍꯥꯏꯔꯗꯤ ꯑꯦꯝꯄ꯭ꯂꯣꯏꯃꯦꯟꯠ ꯖꯦꯅꯦꯔꯦꯁꯟ ꯑꯃꯗꯤ ꯆꯥꯎꯅ ꯂꯩꯅꯤ ꯍꯥꯏꯕꯒꯤ ꯋꯥꯈꯜꯂꯣꯟꯗꯨꯅꯤ꯫ ꯏꯟ ꯀꯦꯁ ꯗꯤꯁꯤꯄ꯭ꯂꯤꯟꯁꯤꯡꯁꯦ ꯍꯧꯖꯤꯛ ꯊꯝꯕꯤꯔꯛꯈꯤꯕꯗ ꯏꯚꯦꯟꯠꯁꯤꯡ, ꯁ꯭ꯄꯣꯔꯠ ꯗꯤꯁꯤꯄ꯭ꯂꯤꯟꯁꯤꯡ ꯁ꯭ꯋꯥꯏꯗ ꯊꯝꯕ ꯈꯨꯗꯣꯡ ꯆꯥꯔꯣꯏꯗꯕ ꯈꯔꯗꯨꯗꯤ ꯑꯗꯨꯝ ꯃꯄꯥꯟꯗ ꯀꯩꯗꯁꯨ ꯑꯗꯨꯝ ꯍꯧꯕ ꯌꯥꯕ, ꯑꯗꯒꯤ ꯂꯩꯕ ꯌꯥꯕꯒꯤ ꯐꯤꯕꯝꯗꯨꯅꯤ꯫ ꯁ꯭ꯋꯥꯏꯗ ꯑꯦꯝꯄ꯭ꯂꯣꯏꯃꯦꯟꯠ ꯖꯦꯅꯦꯔꯦꯁꯟꯒꯤ ꯃꯇꯥꯡꯁꯦ ꯂꯣꯀꯦꯜ ꯉꯥꯛꯇ ꯑꯣꯏꯅꯤ ꯍꯥꯏꯕꯒꯤ ꯀꯩꯅꯣꯗꯣ ꯑꯩꯅ ꯈꯟꯕꯗ ꯑꯗꯨꯁꯨ ꯌꯥꯔꯛꯀꯗꯧ ꯃꯥꯟꯗꯦ ꯑꯩꯅ ꯈꯟꯕꯗ꯫ ꯑꯗꯨꯕꯨ ꯌꯥꯔꯛꯇꯕꯁꯤꯅ ꯃꯔꯝ ꯑꯣꯏꯔꯀꯥꯟꯗ ꯑꯦꯝꯄ꯭ꯂꯣꯏꯃꯦꯟꯠ ꯖꯦꯅꯦꯔꯦꯁꯟꯗ ꯈꯔꯗꯤ ꯍꯟꯊꯔꯛꯀꯗꯣꯏꯅꯤ, ꯂꯣꯀꯦꯜꯒꯤ ꯀꯔꯤꯒꯤ ꯏꯟꯚꯣꯜꯚꯃꯦꯟꯠꯁꯦ ꯈꯔꯗꯤ ꯍꯟꯊꯔꯛꯀꯗꯣꯏꯅꯤ꯫ ꯑꯇꯣꯞꯄꯗ ꯄꯨꯈ꯭ꯔꯒꯗꯤ ꯑꯩꯈꯣꯏꯅ ꯑꯗꯨꯋꯥꯏꯗ ꯁꯨꯝ ꯑꯣꯏꯒꯦꯁꯨ ꯌꯥꯔꯣꯏ, ꯃꯤꯒꯤꯁꯨ ꯍꯥꯟꯅ ꯂꯩꯖꯔꯤꯕ ꯄꯣꯠ ꯑꯃꯅꯤ꯫ ꯁ꯭ꯋꯥꯏꯁꯤ ꯅꯤꯡꯕ ꯀꯥꯏꯅꯤꯡꯉꯥꯏ ꯑꯣꯏꯕ꯭ꯔꯥ, ꯅꯠꯇ꯭ꯔꯒꯅ ꯃꯁꯦ ꯍꯧꯅ ꯁꯥꯅꯤ, ꯃꯔꯝꯗꯤ ꯑꯇꯣꯞ ꯑꯇꯣꯞꯄ ꯖꯒꯥꯗꯁꯨ ꯏꯚꯦꯟꯠꯁꯤꯡ ꯗꯤꯁꯤꯄ꯭ꯂꯤꯟꯁꯤꯡ ꯊꯝꯃꯛꯀꯗꯧꯔꯤꯕꯅꯤꯅ ꯑꯗꯨꯋꯥꯏ ꯃꯄꯥꯟꯒꯤ ꯈꯔꯗ ꯁꯨꯝ ꯖꯦꯅꯦꯔꯦꯁꯟ ꯍꯥꯏꯗꯤ ꯑꯦꯝꯄ꯭ꯂꯣꯏꯃꯦꯟꯠꯀꯤ ꯀꯔꯤꯒꯤ ꯊꯕꯛꯁꯦ ꯑꯗꯨꯝ ꯃꯤꯅ ꯈꯔꯗꯤ ꯑꯗꯨꯝ ꯂꯧꯈꯤꯅꯤ ꯍꯥꯏꯕꯁꯦ ꯀꯃꯥꯏꯅ ꯊꯝꯕꯤꯅꯤꯡꯉꯤ? ꯁꯔ, ꯃꯁꯤꯗꯤ ꯃꯁꯥꯅ ꯇꯥꯕꯅꯤ꯫ ꯍꯣꯏ꯫ ꯃꯅꯤꯄꯨꯔꯗ ꯃꯥꯒꯤ ꯍꯦꯗꯀ꯭ꯋꯥꯔꯇꯔꯁ ꯍꯥꯏꯒꯗ꯭ꯔꯥ, ꯀꯩꯅꯣ, ꯌꯨꯅꯤꯚꯔꯁꯤꯇꯤꯁꯤ ꯃꯅꯤꯄꯨꯔꯗ ꯂꯩꯗꯣꯏꯅꯦꯕ꯫ ꯑꯗꯨꯅ ꯃꯗꯨꯒꯤ ꯊꯕꯛ ꯑꯌꯥꯝꯕꯗꯤ ꯉꯁꯥꯏ ꯑꯣꯖꯥ ꯕꯤꯖꯣꯏꯗ ꯍꯥꯏꯈꯤꯕ 30-40%ꯀꯤ ꯋꯥ ꯅꯠꯇꯅ, ꯃꯁꯤꯗꯤ ꯁꯤꯗꯗꯤ ꯃꯅꯤꯄꯨꯔꯗ ꯂꯩꯒꯗꯧꯔꯤꯕꯁꯤꯗꯗꯤ ꯃꯅꯤꯄꯨꯔꯒꯤ ꯃꯆꯥꯁꯤꯡꯅ ꯑꯌꯥꯝꯕ ꯑꯗꯨꯝ ꯑꯣꯏꯅꯤ꯫ ꯑꯁꯤ ꯃꯣꯏꯅꯁꯨ ꯑꯗꯨꯝ ꯂꯣꯀꯦꯜ ꯂꯦꯡꯒ꯭ꯋꯦꯖ ꯈꯪꯕ ꯑꯗꯨꯝꯕꯁꯨ ꯀꯩꯅꯣ ꯇꯧꯔꯛꯀꯅꯤ꯫ ꯍꯣꯏ, ꯑꯋꯥꯡꯕ ꯊꯥꯛꯀꯤ ꯄꯣꯁꯇꯨꯗꯤ ꯅꯠꯇꯦꯀꯣ, ꯑꯗꯨ ꯅꯠꯇꯕ ꯑꯇꯩꯁꯤꯗꯤ ꯑꯗꯨꯗꯤ ꯃꯁꯥꯅ ꯇꯥꯕ ꯋꯥꯐꯝꯅꯦꯕ꯫ ꯑꯗꯨꯒ ꯑꯇꯣꯞꯄ ꯃꯐꯝꯗ ꯍꯥꯡꯉꯛꯀꯗꯧꯔꯤꯕ ꯀꯦꯝꯄꯁ ꯅꯠꯇ꯭ꯔꯒ ꯇꯧꯔꯤꯗꯨꯁꯨ ꯃꯣꯏ ꯂꯝꯗꯨꯒ ꯆꯥꯟꯅꯕ ꯃꯤ ꯑꯗꯨꯝ ꯃꯁꯤ ꯂꯧꯕ ꯍꯥꯏꯁꯦ ꯑꯗꯨꯝ ꯃꯁꯤ ꯑꯩ ꯗꯔꯀꯥꯔ ꯂꯩꯕ꯭ꯔꯥ ꯍꯥꯏꯅ ꯈꯜꯂꯦꯕꯀꯣ꯫ ꯁꯤꯗꯩꯁꯤꯗ ꯁꯨꯡꯂꯩ ꯂꯩꯇ꯭ꯔꯗꯤ ꯏꯝꯄ꯭ꯂꯣꯏꯃꯦꯟꯗꯨ ꯂꯩꯔꯝꯃꯣꯏ꯫ ꯑꯗꯨꯒ ꯁꯤ ꯂꯩꯗꯣꯔꯕꯅꯤ, ꯏꯝꯄ꯭ꯂꯣꯏꯃꯦꯟ ꯁꯣꯏ ꯀꯝꯄꯜꯁꯔꯤ ꯃꯗꯨꯗꯤ ꯏꯝꯄ꯭ꯂꯣꯏꯃꯦꯟꯗꯨꯗꯤ ꯐꯪꯒꯗꯕꯅꯦꯕ꯫ ꯃꯅꯤꯄꯨꯔꯒꯤ ꯃꯤ ꯃꯌꯥꯝ ꯑꯃꯗꯤ ꯐꯪꯒꯅꯦꯕ꯫ ꯌꯨꯅꯤꯚꯔꯁꯤꯇꯤ ꯍꯥꯏꯁꯤ ꯋꯥꯔꯜ ꯀ꯭ꯂꯥꯁꯀꯤ ꯌꯨꯅꯤꯚꯔꯁꯤꯇꯤ ꯑꯣꯏꯔꯛꯇꯣꯏꯅꯤ꯫ ꯃꯗꯨ ꯌꯥꯝꯅ ꯆꯥꯎꯕ ꯃꯥꯒꯤ ꯏꯟꯐ꯭ꯔꯥꯁ꯭ꯇ꯭ꯔꯛꯆꯔ ꯃꯌꯥꯝꯗꯨꯒꯤ ꯃꯤ ꯃꯌꯥꯝ ꯑꯃ ꯁꯣꯏꯗꯅ ꯂꯧꯔꯛꯀꯅꯦꯕ, ꯑꯗꯨ ꯐꯪꯉꯛꯀꯅꯦꯕ꯫ ꯑꯗꯨꯒ ꯑꯩ ꯉꯁꯥꯏ ꯑꯣꯖꯥꯅ ꯍꯥꯏꯕꯗꯨꯗ ꯑꯩ ꯈꯤꯇꯪ ꯁꯄ꯭ꯂꯤꯃꯦꯟ ꯇꯧꯅꯤꯡꯕ꯫ ꯑꯩꯅꯁꯨ ꯃꯗꯨ ꯑꯩꯅ ꯉꯁꯥꯏ ꯄꯟ ꯈꯜꯂꯝꯕꯅꯤ꯫ ꯍꯧꯖꯤꯛ ꯀꯥꯎ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤ ꯑꯣꯖꯥꯅꯁꯨ ꯑꯣꯖꯥꯁꯤ ꯑꯦꯒ꯭ꯔꯤꯗ ꯍꯧꯔꯛꯄꯅꯤ ꯍꯥꯏ, ꯑꯗꯣ ꯑꯩꯁꯨ ꯑꯦꯒ꯭ꯔꯤꯀꯜꯆꯔꯅꯦ ꯑꯩꯒꯤ ꯁꯕꯖꯦꯛꯁꯨ꯫ ꯑꯗ ꯀꯥꯎ ꯂꯩꯔꯤꯁꯤꯁꯨ ꯃꯅꯤꯄꯨꯔꯗ ꯌꯨꯅꯤꯚꯔꯁꯤꯇꯤ ꯂꯩꯕꯅꯤ, ꯃꯉꯣꯟꯗ ꯁꯩꯁꯤꯗ ꯍꯥꯡꯕ ꯌꯥꯕ ꯃꯥꯒꯤꯗ ꯀꯩꯅꯣꯗ ꯍꯥꯡꯉꯦ꯫ ꯑꯗꯨꯒ ꯅꯣꯔꯠ ꯏꯁꯀꯤ ꯇꯣꯉꯥꯟ ꯇꯣꯉꯥꯟꯕ ꯃꯐꯝꯁꯤꯗ ꯃꯥꯒꯤ ꯑꯦꯐꯤꯂꯤꯌꯦꯇꯦꯠ ꯀꯣꯂꯦꯖ ꯃꯌꯥꯝꯁꯤ ꯂꯣꯏꯅꯃꯛ ꯂꯩꯌꯦꯕ꯫ ꯑꯗꯨꯅ ꯁꯤꯅ ꯆꯨꯝꯅꯒꯤ ꯀꯦꯝꯄꯁ ꯍꯥꯡꯕ ꯅꯠꯇꯕ, ꯌꯨꯅꯤꯚꯔꯁꯤꯇꯤꯁꯤꯒꯤ ꯃꯈꯥꯗ ꯂꯩꯕ ꯑꯗꯨꯒꯨꯝꯕ ꯏꯟꯁꯇꯤꯇ꯭ꯌꯨꯠ ꯃꯌꯥꯝ ꯑꯃ ꯏꯟꯗꯤꯌꯥꯒꯤ ꯃꯐꯝ ꯑꯇꯩꯗ ꯂꯥꯛꯄ ꯌꯥꯏꯑꯕ꯫ ꯑꯗꯨꯅ ꯃꯗꯨꯗꯗꯤ ꯌꯥꯝꯅ ꯊꯣꯏꯅ ꯀꯩꯝꯇ ꯁꯤ ꯅꯨꯡꯅꯥꯡꯅꯤꯡꯉꯥꯏ ꯂꯩꯇꯦꯅ ꯈꯜꯂꯤ꯫ ꯀꯦꯝꯄꯁ ꯃꯌꯥꯝ ꯑꯃ, ꯑꯗꯒꯤ ꯃꯥꯒꯤ ꯑꯦꯐꯤꯂꯤꯌꯦꯠ ꯇꯧꯕ ꯀꯣꯂꯦꯖ ꯈꯪꯗꯦ, ꯏꯟꯁꯇꯤꯇ꯭ꯌꯨꯠ ꯃꯌꯥꯝ ꯑꯃ ꯏꯟꯗꯤꯌꯥꯒꯤ ꯃꯐꯝꯗ ꯂꯩꯔꯛꯄ ꯍꯥꯏꯁꯦ ꯌꯨꯅꯤꯚꯔꯁꯤꯇꯤꯗꯨ ꯍꯦꯟꯅ ꯆꯥꯎꯗꯣꯔꯤꯅꯤ, ꯍꯦꯟꯅ ꯐꯗꯣꯔꯤꯅꯤ꯫ ꯑꯗꯨꯒ ꯑꯩꯈꯣꯏꯅ ꯄꯥꯝꯃꯤ, ꯊꯝꯃꯤꯕ ꯄꯥꯟꯗꯝꯁꯤ ꯑꯩꯈꯣꯏꯒꯤ ꯁꯥꯟꯅꯔꯣꯏꯁꯤꯡ, ꯁꯥꯟꯅꯔꯣꯏ ꯃꯌꯥꯝꯁꯤ ꯑꯩꯈꯣꯏ ꯃꯅꯤꯄꯨꯔꯗꯒꯤ ꯍꯧꯔꯛꯄꯅꯤ ꯈꯪꯗꯦ, ꯏꯟꯗꯤꯌꯥꯒꯤ, ꯑꯩꯈꯣꯏ ꯍꯧꯖꯤꯛꯁꯤ ꯏꯟꯗꯤꯌꯥꯒꯤ ꯑꯣꯏꯅ ꯂꯣꯏꯅꯃꯛ ꯌꯦꯡꯕ ꯇꯥꯕꯅꯤ꯫ ꯁꯥꯟꯅꯔꯣꯏꯁꯤꯡꯁꯦ ꯍꯦꯟꯅ ꯐꯕ ꯋꯥꯔꯜ ꯀ꯭ꯂꯥꯁꯇ ꯍꯧꯖꯤꯛ ꯍꯧꯖꯤꯛꯁꯨ ꯊꯦꯡꯒꯥꯏꯅꯕꯗ ꯄꯪꯅꯣꯞ ꯅꯣꯞꯄ ꯅꯠꯇꯦ, ꯑꯗꯨꯕꯨ ꯍꯦꯟꯅ ꯐꯕ ꯑꯗꯨꯒꯨꯝꯕ, ꯑꯗꯒꯤ ꯆꯨꯝꯅꯒꯤ ꯁꯥꯟꯅꯔꯣꯏ ꯈꯛꯇ ꯅꯠꯇꯕ, ꯃꯁꯤꯒꯤ ꯁꯥꯟꯅꯕꯒꯤ ꯃꯔꯝꯁꯤꯗ ꯇꯣꯉꯥꯟ ꯇꯣꯉꯥꯟꯕ ꯂꯩꯈ꯭ꯔꯦ꯫ ꯍꯥꯟꯅꯗꯤ ꯈꯪꯉꯝꯗ꯭ꯔꯁꯨ ꯁ꯭ꯄꯣꯔꯠꯁ ꯁꯥꯏꯟꯁ, ꯁ꯭ꯄꯣꯔꯠꯁ ꯃꯦꯗꯤꯁꯤꯟ ꯀꯥꯏꯅ ꯃꯌꯥꯝ ꯑꯃ ꯁꯤ ꯂꯩꯈ꯭ꯔꯦ꯫ ꯁꯤꯒꯨꯝꯕ ꯃꯌꯥꯝꯁꯤꯗ ꯍꯦꯟꯅ ꯐꯒꯠꯇꯅ ꯁꯥꯟꯅꯕꯒꯤ ꯃꯔꯝꯁꯤꯗ ꯍꯦꯟꯅ ꯐꯒꯠꯅꯕ ꯍꯣꯠꯅꯔꯛꯀꯗꯧꯔꯤꯅꯦꯕ꯫ ꯑꯗꯨꯅ ꯁꯤꯁꯤꯗ ꯈꯖꯤꯛꯇꯪ ꯀꯔꯤꯁꯨ ꯅꯠꯇꯕ, ꯀꯔꯤ ꯍꯥꯏꯇꯥꯔꯦ, ꯑꯄꯤꯛꯄ ꯋꯥꯈꯜꯂꯣꯟꯗ ꯊꯣꯏꯗꯣꯛꯅ ꯃꯗꯨ ꯈꯟꯖꯤꯜꯂꯨꯕꯁꯤ ꯆꯨꯝꯗꯦꯅ ꯈꯜꯂꯤ꯫ ꯃꯗꯨꯒꯨꯝꯕ ꯃꯌꯥꯝꯗꯨ ꯑꯣꯏꯔꯛꯅꯕ ꯍꯣꯠꯅꯕꯗ ꯇꯧꯕ ꯌꯥꯕ ꯈꯨꯗꯣꯡꯆꯥꯗꯕ ꯃꯐꯝ ꯌꯦꯡ ꯌꯦꯡꯗꯅ ꯇꯧꯔꯛꯀꯗꯕꯅꯤ꯫ ꯑꯗꯩ ꯇꯧꯕꯇꯕꯨ ꯑꯩꯅ ꯈꯟꯅꯔꯤ, ꯉꯁꯥꯏ ꯍꯥꯏꯖꯈꯤꯕꯗꯨꯅꯤ, ꯃꯌꯥꯝꯒꯤ ꯅꯨꯡꯉꯥꯏꯇꯕꯗꯤ ꯑꯗꯨ ꯈꯛꯇꯅꯤ꯫ ꯑꯗꯨꯒ ꯃꯗꯨꯅ ꯌꯨꯅꯤꯚꯔꯁꯤꯇꯤꯁꯤ ꯁꯦꯔꯥꯟ ꯇꯨꯔꯥꯟꯅ ꯍꯣꯡꯈ꯭ꯔꯒꯅꯤ ꯀꯥꯏꯅ ꯂꯥꯟꯅ ꯀꯟꯁꯦꯞ ꯄꯥꯎꯗꯨꯅ ꯃꯔꯝ ꯑꯣꯏꯔꯒ ꯃꯌꯥꯝ ꯂꯧꯅꯕ ꯑꯣꯏꯗꯤ ꯑꯗꯨꯃꯗꯤ ꯂꯥꯜꯂꯤ, ꯍꯣꯡꯒꯅꯤ ꯍꯥꯏꯕꯗꯤ ꯅꯠꯇꯦ ꯍꯥꯏꯕꯁꯤꯝꯇꯪ ꯑꯩ ꯍꯟꯖꯟ ꯍꯟꯖꯟ ꯑꯩ ꯊꯝꯖꯒꯦ ꯃꯗꯨꯃꯛ꯫ ꯑꯣꯀꯦ, ꯑꯣꯀꯦ, thank you. ꯑꯣꯖꯥ ꯕꯤꯖꯣꯏ, ꯍꯧꯖꯤꯛꯇꯤ ꯋꯥꯔꯤꯗꯤ ꯀꯟꯅ ꯁꯥꯔꯦ, ꯁ꯭ꯄꯣꯔꯠꯁ ꯌꯨꯅꯤꯚꯔꯁꯤꯇꯤ ꯁ꯭ꯋꯥꯏꯗ ꯗꯤꯁꯤꯄ꯭ꯂꯤꯟ ꯂꯩꯇꯕ ꯑꯇꯣꯞꯄ ꯃꯐꯝꯗ ꯈꯔ ꯄꯨꯈꯤꯕ ꯌꯥꯏ꯫ ꯃꯗꯨ ꯑꯗꯨꯝ ꯃꯁꯥꯅ ꯑꯗꯨꯝ ꯇꯉꯥꯏ ꯐꯗꯅ ꯑꯣꯏꯊꯣꯛꯅꯕ ꯍꯣꯠꯅꯔꯛꯄꯗ, ꯃꯄꯨꯡ ꯐꯥꯅꯕ ꯍꯣꯠꯅꯔꯛꯄꯗ ꯑꯗꯨꯝ ꯈꯔꯁꯨ ꯑꯗꯨꯝ ꯏꯚꯦꯟ ꯗꯤꯁꯤꯄ꯭ꯂꯤꯟ ꯁ꯭ꯋꯥꯏꯗ ꯂꯩꯇꯕꯁꯤꯡ ꯑꯇꯣꯞꯄꯗ ꯄꯨꯔꯛꯄ, ꯑꯇꯣꯞꯄꯗ ꯍꯧꯈꯤꯕ ꯀꯩꯁꯨ ꯀꯥꯏꯗꯦ꯫ ꯁ꯭ꯋꯥꯏ ꯋꯥꯐꯝꯁꯤꯡ ꯊꯝꯕꯤꯔꯤ꯫ ꯌꯥꯝꯗꯤ ꯃꯥꯡꯗꯗꯤ ꯌꯥꯝ ꯆꯪꯁꯤꯜꯂꯕ꯫ ꯑꯗꯣ ꯍꯧꯖꯤꯛ ꯃꯌꯥꯝꯅ ꯑꯃꯨꯛ ꯐꯥꯎꯗꯣꯏꯁꯤ, ꯋꯥꯔꯤꯗꯤ ꯌꯥꯝ ꯁꯥꯔꯦ ꯅꯦꯁꯅꯦꯜ ꯁ꯭ꯄꯣꯔꯠꯁ ꯌꯨꯅꯤꯚꯔꯁꯤꯇꯤꯒꯤ ꯃꯇꯥꯡꯗ, ꯃꯅꯨꯡ ꯍꯟꯖꯟꯅ, ꯑꯗꯨꯒ ꯁ꯭ꯋꯥꯏꯗꯗꯤ ꯖꯇ꯭ꯔꯥꯃꯛꯇꯤ ꯍꯨꯟꯗ꯭ꯔꯤ ꯍꯥꯏꯕꯒꯤ ꯋꯥꯐꯝꯗꯣ ꯑꯗꯨꯝ ꯈꯔꯗꯤ ꯐꯥꯎꯗꯧꯖꯥꯠꯅꯤ꯫ ꯑꯗꯣ ꯑꯩꯅ ꯇꯥꯃꯣ ꯍꯟꯖꯟ ꯍꯟꯖꯟꯕꯗꯤ ꯍꯪꯉꯦ, ꯋꯥꯔꯧ ꯌꯥꯗꯦ꯫ ꯁ꯭ꯄꯣꯔꯠꯁ ꯌꯨꯅꯤꯚꯔꯁꯤꯇꯤꯒꯤ ꯃꯇꯥꯡꯒꯤ ꯀꯔꯤꯒꯤ ꯕꯤꯜꯁꯤꯡ ꯄꯥꯁ ꯇꯧꯗ꯭ꯔꯤ? ꯖꯇ꯭ꯔꯥ ꯍꯨꯟꯕꯒꯤ ꯋꯥꯐꯝ ꯆꯞ ꯆꯥꯕꯗꯤ ꯂꯩꯗꯤ ꯂꯩꯇ꯭ꯔꯤ, ꯕꯠ ꯁ꯭ꯇꯤꯜ ꯇꯥꯃꯣꯗ ꯁ꯭ꯇ꯭ꯔꯣꯡ ꯕꯤꯂꯤꯐ ꯑꯃꯗꯤ ꯂꯩꯔꯤ ꯇꯥꯃꯣ꯫ ꯑꯝꯇꯪ ꯍꯟꯖꯟꯅ ꯍꯥꯏꯕꯤꯕ ꯇꯥꯏ ꯃꯗꯨꯗꯤ, ꯁꯣ ꯗꯦꯠ ꯁ꯭ꯇ꯭ꯔꯣꯡ ꯕꯤꯂꯤꯐꯁꯦ ꯑꯩ ꯕꯣꯅꯥꯐꯥꯏꯠ ꯑꯣꯏꯌꯦꯅ ꯈꯜꯂꯤ꯫ ꯃꯔꯝꯗꯤ ꯑꯩꯈꯣꯏꯁꯨ ꯃꯁꯤꯒꯤ ꯏꯟꯇꯔꯦꯁꯇ ꯌꯥꯝ ꯀꯟꯅ ꯁꯨꯝ ꯑꯣꯕꯖꯔꯚ ꯇꯧ ꯂꯩꯖꯕꯅꯤꯅ꯫ ꯍꯣꯡꯈꯤꯕꯒꯤ ꯀꯣꯏꯁꯟꯁꯤꯃ ꯂꯩꯇ꯭ꯔꯦ꯫ ꯑꯗꯨꯒ ꯀꯦꯝꯄꯁꯁꯤꯗ ꯂꯣꯏꯅꯃꯛ ꯂꯩꯕ ꯍꯥꯏꯁꯤꯃ ꯏꯝꯄꯣꯁꯤꯕꯜꯅꯤ, ꯑꯣꯏꯊꯣꯛꯇꯦ꯫ ꯅꯦꯁꯅꯦꯜ ꯀꯦꯔꯦꯛꯇꯔꯅꯤ꯫ ꯌꯥꯝ ꯁꯝꯅ ꯍꯥꯏꯔꯕꯗ ꯑꯩꯈꯣꯏꯒꯤ ꯋꯤꯟꯇꯔ ꯁ꯭ꯄꯣꯔꯠꯀꯤ ꯇ꯭ꯔꯦꯟ ꯇꯧꯔꯛꯄ ꯃꯇꯝꯗ ꯎꯟ ꯇꯥꯗꯕꯅꯤꯅ ꯑꯩꯈꯣꯏ ꯁꯤꯗ ꯀꯩꯁꯨ ꯌꯥꯔꯣꯏ꯫ ꯁꯃꯨꯗ꯭ꯔ ꯃꯄꯥꯟꯒꯤꯁꯨ ꯌꯥꯔꯣꯏꯗꯕ ꯃꯌꯥꯝ ꯑꯃ ꯂꯩ꯫ ꯑꯗꯨꯒ ꯑꯥꯏꯁ ꯔꯤꯡꯛ ꯑꯃꯗꯤ ꯁꯥꯕ ꯌꯥꯏ, ꯁ꯭ꯀꯦꯇꯤꯡꯒꯤ ꯀꯔꯤꯒꯤ꯫ ꯁꯨꯃꯥꯏꯅ ꯇꯧꯅ ꯃꯌꯥꯝ ꯈꯟꯅꯔꯛꯀꯅꯤ꯫ ꯑꯗꯣ ꯏꯝꯄ꯭ꯂꯣꯏꯃꯦꯟꯒꯤ ꯃꯇꯥꯡꯗ ꯉꯁꯥꯏ ꯍꯥꯏꯖꯈꯤꯕ, ꯈ꯭ꯋꯥꯏꯗꯒꯤ ꯆꯥꯎꯅ ꯏꯝꯄ꯭ꯂꯣꯏꯃꯦꯟ ꯖꯦꯅꯦꯔꯦꯠ ꯇꯧꯔꯤꯁꯤꯗꯤ ꯒ꯭ꯔꯦꯗ 3ꯒ ꯒ꯭ꯔꯦꯗ 4ꯒꯁꯤꯅꯦꯕ꯫ ꯃꯁꯤ ꯆꯠꯅꯕꯤ ꯃꯇꯨꯡ ꯏꯟꯅꯗꯤ 30-40% ꯂꯣꯀꯦꯜꯂꯤ ꯀꯥꯏꯅ ꯍꯥꯏꯅꯩ꯫ ꯑꯗꯣ ꯃꯅꯤꯄꯨꯔꯗ ꯂꯩꯔꯤꯕ ꯑꯩꯈꯣꯏ ꯁꯦꯟꯇ꯭ꯔꯦꯜ ꯏꯟꯁꯇꯤꯇ꯭ꯌꯨꯁꯟ, ꯀꯥꯎ, ꯔꯤꯝꯁ, ꯃꯅꯤꯄꯨꯔ ꯌꯨꯅꯤꯚꯔꯁꯤꯇꯤꯒꯤ ꯃꯑꯣꯡꯁꯤ ꯌꯦꯡꯉꯨꯔꯒꯗꯤ ꯃꯄꯥꯟꯗꯩ ꯃꯤ ꯀꯅꯥꯝꯇ ꯂꯥꯛꯄꯤꯗꯗꯅ ꯂꯣꯀꯦꯜ ꯉꯥꯛꯇ ꯏꯝꯄ꯭ꯂꯣꯏ ꯇꯧꯏ꯫ ꯁꯤ ꯍꯥꯏꯔꯒ ꯑꯩꯈꯣꯏꯒꯤ ꯇꯥꯕꯤꯔꯤꯕꯁꯤꯡꯅ ꯈꯜꯂꯝꯕ ꯌꯥꯏ, ꯒ꯭ꯔꯦꯗ 3ꯒ 4ꯒ ꯉꯥꯛꯇ ꯑꯩꯈꯣꯏꯒꯤ ꯇꯧꯔꯒ ꯀꯔꯤ ꯀꯥꯟꯅꯒꯗꯧꯒꯦ? ꯍꯥꯌꯔ ꯔꯦꯡꯛꯀꯤ ꯔꯤꯀ꯭ꯔꯨꯠꯃꯦꯟ ꯂꯥꯛꯄ ꯀꯥꯟꯗ ꯂꯣꯀꯦꯜ ꯄ꯭ꯔꯤꯐꯔꯦꯟꯁ ꯄꯤꯔꯛꯀꯗꯣꯏꯁꯦ ꯃꯄꯥꯟꯒꯤ ꯃꯤ ꯑꯃꯒ ꯑꯩꯈꯣꯏꯒ ꯇꯥꯏ ꯇꯥ ꯂꯩꯔꯦꯅ ꯈꯜꯂꯁꯤꯅꯦ꯫ ꯑꯗꯣ ꯗꯦꯐꯤꯅꯦꯠꯂꯤ ꯀꯩꯅꯣ ꯑꯗꯨꯝ ꯆꯠꯈꯤꯅꯤ, ꯂꯣꯀꯦꯜ ꯃꯦꯟꯗ꯫ ꯑꯗꯨꯒ ꯀꯔꯤꯒꯨꯝꯕ ꯑꯦꯔꯤꯌꯥ ꯈꯔꯗ ꯑꯩꯈꯣꯏ ꯌꯥꯝꯅ ꯁ꯭ꯄꯦꯁꯦꯂꯥꯏꯁ ꯀꯩꯅꯣ ꯗꯔꯀꯥꯔ ꯂꯩꯕꯗ, ꯃꯤ ꯀꯧꯔꯛꯄ ꯃꯇꯝꯗ ꯏꯟꯗꯤꯌꯥꯗꯕꯨ ꯐꯪꯗꯗꯅ ꯃꯄꯥꯟꯒꯤ ꯑꯦꯛꯁꯄꯔꯠ ꯌꯨꯇꯤꯂꯥꯏꯁ ꯇꯧꯔꯛꯄꯁꯨ ꯌꯥꯏꯑꯕ꯫ ꯑꯩꯈꯣꯏꯅ ꯄꯥꯝꯃꯤꯗꯤ ꯌꯥꯝꯅ ꯀ꯭ꯋꯥꯂꯤꯇꯤ ꯂꯩꯕ ꯁ꯭ꯄꯣꯔꯠꯁ ꯌꯨꯅꯤꯚꯔꯁꯤꯇꯤꯗꯨꯅꯤ, ꯁꯥꯏꯠ ꯕꯥꯏ ꯁꯥꯏꯠ ꯂꯣꯀꯦꯜꯗ ꯏꯝꯄ꯭ꯂꯣꯏꯃꯦꯟ ꯖꯦꯅꯦꯔꯦꯠ ꯇꯧꯕ꯫ ꯏꯝꯄ꯭ꯂꯣꯏꯃꯦꯟ ꯖꯦꯅꯦꯔꯦꯠ ꯇꯧꯕ ꯍꯥꯏꯁꯤꯗ ꯁꯨꯞꯅꯒꯤ ꯁ꯭ꯄꯣꯔꯠꯁ ꯌꯨꯅꯤꯚꯔꯁꯤꯇꯤ ꯉꯥꯛꯇꯗ ꯏꯝꯄ꯭ꯂꯣꯏꯃꯦꯟ ꯄꯤꯕꯒꯤ ꯋꯥ ꯅꯠꯇꯦꯕ꯫ ꯂꯝꯐꯦꯜ ꯑꯣꯏꯅ ꯑꯩꯈꯣꯏ ꯄꯣꯛꯇꯥꯛ ꯇꯥꯛꯑꯝꯕ ꯁꯟ ꯊꯥꯗꯣꯛꯐꯝ ꯑꯣꯏꯔꯝꯕꯁꯦ ꯔꯤꯝꯁꯁꯤ ꯂꯥꯛꯄꯗꯒꯤ ꯁꯔꯥꯎꯟꯗꯤꯡ ꯑꯦꯔꯤꯌꯥꯗ ꯁꯦꯜꯐ ꯏꯝꯄ꯭ꯂꯣꯏꯃꯦꯟ ꯄꯤꯖꯔꯤꯕ ꯃꯌꯥꯝꯁꯦ, ꯑꯗꯒꯤ ꯔꯤꯝꯁ ꯔꯣꯗ ꯀꯥꯏꯁꯦ ꯁꯟ ꯀꯥꯔꯛꯐꯝ ꯑꯣꯏꯔꯝꯕ, ꯀꯣꯇ꯭ꯔꯤ ꯀꯧꯕ ꯂꯝꯕꯤ ꯑꯣꯏꯔꯝꯕꯗꯒꯤ ꯍꯧꯖꯤꯛ ꯁꯣꯍꯣꯔ ꯑꯃꯒꯤ ꯂꯝꯕꯤ ꯑꯣꯟꯈ꯭ꯔꯦꯗꯅ꯫ ꯃꯥꯏ ꯃꯥꯒꯤ ꯕꯤꯖꯤꯅꯦꯁ ꯑꯣꯄꯣꯔꯆꯨꯅꯤꯇꯤ ꯃꯌꯥꯝꯗꯣ꯫ ꯁꯤꯅ ꯑꯩꯈꯣꯏꯒꯤ ꯁꯥꯏꯠꯇ ꯀꯥꯟꯅꯕ ꯂꯧꯔꯛꯀꯗꯕ, ꯀꯥꯟꯅꯒꯗꯧꯔꯤꯁꯦ ꯍꯧꯖꯤꯛ ꯑꯅꯛꯄꯗ ꯂꯩꯔꯤꯕ ꯀꯧꯇ꯭ꯔꯨꯛ, ꯑꯗꯒꯤ ꯁꯦꯟꯖꯝ ꯆꯤꯔꯥꯡ, ꯑꯗꯨ ꯈꯛꯇ ꯅꯠꯇꯦ, ꯐꯨꯝꯂꯧ ꯀꯔꯤ ꯀꯔꯥ ꯍꯥꯕꯤ ꯖꯥꯕꯤꯁꯦ, ꯑꯩꯅ ꯁꯨꯝ ꯈꯟꯕꯗ ꯌꯥꯝ ꯆꯥꯎꯕ ꯇ꯭ꯔꯥꯟꯁꯐꯣꯔꯃꯦꯁꯟ ꯑꯃ ꯂꯥꯛꯀꯅꯦꯕ꯫ ꯇ꯭ꯔꯥꯟꯁꯐꯣꯔꯃꯦꯁꯟ ꯄꯪꯂꯥꯛꯇ ꯂꯥꯛ ꯌꯥꯄꯣꯠꯇꯦ, ꯏꯀꯣꯅꯣꯃꯤꯛ ꯕꯦꯅꯤꯐꯤꯠ ꯐꯪꯗ꯭ꯔꯗꯤ꯫ ꯏꯀꯣꯅꯣꯃꯤꯛ ꯕꯦꯅꯤꯐꯤꯠ ꯐꯪꯅꯕ ꯍꯣꯠꯅꯔꯛꯄꯗ ꯃꯁꯥꯒꯤ ꯁꯦꯜꯐ ꯑꯦꯝꯄ꯭ꯂꯣꯏꯃꯦꯟꯁꯨ ꯐꯪꯗꯣꯏꯅꯤ꯫ ꯑꯗꯨꯅ ꯍꯧꯖꯤꯛꯇꯤ ꯑꯩꯗꯤ ꯃꯁꯤ ꯌꯥꯝꯅ ꯑꯣꯞꯇꯤꯃꯤꯁꯇꯤꯛ ꯑꯣꯏꯕ ꯄꯤꯛꯆꯔ ꯎꯏ꯫ ꯑꯩꯈꯣꯏꯒꯤ ꯄ꯭ꯔꯖꯥꯁꯤꯡꯅ ꯑꯃꯗꯤ ꯏꯟꯇꯦꯂꯦꯛꯆꯨꯋꯦꯜ ꯁꯥꯔꯀꯜ ꯈꯔꯁꯨ ꯊꯨꯅ ꯎꯅꯤꯡꯕꯒꯤ ꯉꯥꯏꯉꯝꯗꯕ, ꯑꯩꯈꯣꯏꯒꯤ ꯀꯔꯤ ꯍꯥꯏꯇꯥꯔꯦ, ꯊꯦꯡꯊꯔꯛꯄꯁꯦ꯫ ꯊꯦꯡꯊꯔꯛꯏꯁꯤꯁꯨ ꯀꯔꯤꯒꯤꯅꯣꯗ, ꯑꯩ ꯑꯃꯨꯛ ꯍꯟꯅ ꯔꯤꯄꯤꯠ ꯇꯧꯖꯔꯔꯣꯏ, ꯂꯦꯟꯒꯤ ꯗꯤꯁꯄ꯭ꯌꯨꯠꯇ ꯆꯍꯤ 2 ꯍꯦꯟꯅ ꯃꯥꯡꯊꯣꯛꯈ꯭ꯔꯦ꯫ ꯑꯗꯨꯗꯒꯤ ꯃꯊꯪ ꯃꯊꯪ ꯄ꯭ꯔꯣꯕ꯭ꯂꯦꯝ, ꯑꯗꯒꯤ ꯑꯆꯧꯕꯁꯤꯒꯤ ꯏꯟꯐ꯭ꯔꯥꯁ꯭ꯇ꯭ꯔꯛꯆꯔꯁꯦ ꯌꯦꯠꯅꯔꯤꯕ, ꯉꯥꯡꯅꯔꯤꯕ ꯃꯌꯥꯝꯁꯤ ꯃꯔꯛꯇ ꯑꯩꯈꯣꯏꯒꯤ ꯒꯣꯔꯃꯦꯟ, ꯁꯦꯟꯇ꯭ꯔꯦꯜ ꯒꯣꯔꯃꯦꯟ ꯍꯥꯏꯇꯥꯔꯦ, ꯑꯃꯗꯤ ꯁ꯭ꯇꯦꯠ ꯒꯣꯔꯃꯦꯟꯒ ꯈꯨꯠꯁꯝꯅꯔꯒ ꯑꯦꯛꯁꯟꯗꯤ ꯂꯦꯞꯇꯅ ꯁꯨꯝ ꯆꯪꯁꯤꯜꯂꯛꯏꯗꯅ꯫ ꯑꯗꯨꯅ ꯕꯤꯜꯁꯤ ꯑꯩꯅ ꯁꯨꯝ ꯔꯤꯂꯥꯏꯕꯜ ꯁꯣꯔꯁ, ꯀꯝꯄꯤꯇꯦꯟ ꯑꯣꯊꯣꯔꯤꯇꯤꯒꯤ ꯂꯧꯖꯕꯗ ꯍꯟꯗꯛꯀꯤ ꯕꯖꯦꯠ ꯁꯦꯁꯟꯗ ꯁꯣꯏꯗꯅ ꯄꯥꯁ ꯇꯧꯔꯅꯤ꯫ ꯍꯥꯟꯅ ꯇꯦꯕꯜ ꯇꯧꯔ ꯂꯩꯈ꯭ꯔꯦ꯫ ꯑꯦꯛꯁꯨ ꯑꯗꯨꯝ ꯊꯨꯅ ꯑꯣꯜꯂꯛꯀꯗꯧ ꯃꯥꯜꯂꯤ꯫ ꯄ꯭ꯔꯥꯏꯝ ꯃꯤꯅꯤꯁꯇꯔꯅ ꯃꯥꯔꯆꯇ ꯂꯥꯛꯑꯒ ꯖꯇ꯭ꯔꯥ ꯍꯨꯟꯕꯤꯕ ꯍꯥꯏꯁꯦ ꯌꯩꯈꯥꯏ ꯊꯤꯡꯒꯥꯏꯕ ꯊꯣꯛꯇ꯭ꯔꯒꯗꯤ ꯑꯩ ꯁꯣꯏꯗꯅ ꯍꯨꯟꯕꯤꯔꯅꯤꯅ ꯈꯜꯂꯤ꯫ ꯃꯁꯤꯗ ꯑꯩ ꯑꯝꯇꯒ ꯄꯣꯏꯟ ꯑꯃ ꯍꯥꯏꯖꯍꯧꯒꯦ꯫ ꯑꯩꯈꯣꯏꯒꯤ ꯃꯅꯤꯄꯨꯔꯗ ꯄꯥꯋꯔꯐꯨꯜ ꯒ꯭ꯔꯨꯞ ꯑꯃ ꯂꯩ꯫ ꯌꯥꯏꯊꯤꯕꯤ ꯂꯧꯀꯣꯜꯗꯒꯤ ꯁꯣꯝꯗ ꯍꯣꯡꯈꯤꯕꯁꯤꯗ ꯌꯥꯝꯅ ꯊꯃꯣꯏꯗ ꯅꯥꯍꯧꯕ ꯀꯥꯡꯕꯨ ꯈꯔ, ꯑꯩ ꯃꯃꯤꯡ ꯃꯊꯥꯗꯤ ꯄꯟꯖꯔꯔꯣꯏꯀꯣ꯫ ꯃꯣꯏꯁꯤꯡꯁꯤꯅ ꯍꯧꯖꯤꯛꯐꯥꯎꯗ ꯑꯩꯈꯣꯏ ꯉꯥꯄ꯭ꯔꯨꯝ ꯃꯃꯩ ꯈꯨꯖꯤꯟ ꯆꯤꯛꯄꯗꯨꯅ ꯀꯧꯇ꯭ꯔꯨꯛ ꯑꯦꯔꯤꯌꯥꯁꯤꯗ ꯅꯦꯁꯅꯦꯜ ꯁ꯭ꯄꯣꯔꯠꯁ ꯌꯨꯅꯤꯚꯔꯁꯤꯇꯤ ꯂꯥꯛꯄꯁꯤ ꯁꯦꯕꯣꯇꯦꯖ ꯇꯧꯅꯤꯡꯕ ꯈꯣꯠꯅꯤꯡꯕ, ꯑꯩ ꯄꯥꯏ ꯍꯥꯏꯖꯃꯗꯕ, ꯑꯩꯈꯣꯏꯅ ꯏꯚꯤꯗꯦꯟꯁ, ꯃꯣꯏꯒꯤ ꯃꯨꯚꯃꯦꯟ, ꯃꯤꯉꯣꯟꯗ ꯏꯟꯁꯤꯟꯕ, ꯁꯤꯒꯨꯝꯕꯁꯤ ꯌꯥꯝ ꯎꯏꯌꯦꯕ꯫ ꯈꯨꯗꯝ ꯑꯣꯏꯅ ꯔꯤꯁꯦꯟꯠꯂꯤ ꯚꯤꯂꯦꯖ ꯑꯅꯤ ꯈꯠꯅꯕꯒꯤ ꯁꯦꯟꯖꯝ ꯆꯤꯔꯥꯡꯒꯤ ꯑꯃ ꯇꯧꯅꯈꯤꯕꯗꯣ, ꯅꯣꯡꯃꯩꯒ ꯀꯥꯞꯅꯗꯅ, ꯑꯗꯨꯁꯨ ꯊꯥꯒꯦꯗ ꯐꯥꯔꯁꯇ ꯀꯣꯠꯁꯜꯂꯦꯕ, ꯑꯩꯈꯣꯏꯒꯤ ꯅꯦꯁꯅꯦꯜ ꯁ꯭ꯄꯣꯔꯠꯁ ꯌꯨꯅꯤꯚꯔꯁꯤꯇꯤꯒꯤ ꯂꯝꯗ ꯗꯤꯁꯄ꯭ꯌꯨꯠ ꯇꯧꯔꯦꯅ꯫ ꯑꯗꯨ ꯅꯣꯡꯉꯥꯜꯂꯒ ꯈꯕꯔ ꯃꯌꯥꯝꯅ ꯍꯥꯞꯆꯜꯂꯦ꯫ ꯃꯗꯨꯒꯤ ꯈꯕꯔ ꯀꯣꯄꯤꯗꯣ ꯀꯛꯑꯒ ꯄ꯭ꯔꯥꯏꯝ ꯃꯤꯅꯤꯁꯇꯔ ꯊꯥꯖꯤꯜꯂꯦ꯫ ꯃꯁꯤ ꯁꯣꯏꯗ꯭ꯔꯕ ꯋꯥꯔꯤꯅꯤꯀꯣ꯫ ꯐꯔꯗꯔ ꯏꯟꯚꯦꯁꯇꯤꯒꯦꯁꯟꯗꯗꯤ ꯅꯍꯥꯟꯒꯤ ꯃꯃꯥꯡꯁꯤꯗ ꯐꯝꯈꯤꯕ ꯑꯗꯨꯁꯨ ꯍꯥꯏꯔꯦ, ꯍꯥꯏꯔꯤꯕ ꯗꯤꯁꯄ꯭ꯌꯨꯠꯁꯤꯗꯤ ꯁ꯭ꯄꯣꯔꯠꯁ ꯌꯨꯅꯤꯚꯔꯁꯤꯇꯤꯒꯤ ꯃꯔꯤ ꯆꯪꯂꯩ ꯂꯩꯅꯗꯦ꯫ ꯖꯁ ꯚꯤꯂꯦꯖ ꯑꯅꯤꯈꯛꯀꯤ ꯃꯣꯏꯒꯤ ꯏꯁꯤꯡꯒꯤ ꯔꯥꯏꯠ ꯑꯃ ꯑꯃ ꯑꯣꯀꯣꯟ ꯁꯥꯏ ꯈꯣꯠꯂꯤ ꯈꯠꯅꯖꯕꯅꯦꯕ꯫ ꯃꯁꯤ ꯃꯅꯤꯄꯨꯔ ꯑꯇꯩ ꯃꯐꯝꯗꯁꯨ ꯇꯧꯋꯦꯕ꯫ ꯑꯗ ꯁ꯭ꯄꯣꯔꯠꯁ ꯌꯨꯅꯤꯚꯔꯁꯤꯇꯤ ꯀꯣꯠꯁꯜꯂꯒ ꯑꯦꯇꯦꯟꯁꯟ ꯐꯪꯅꯕ ꯇꯧꯕ꯭ꯔꯥ? ꯑꯗꯨꯁꯨ ꯑꯣꯏꯔꯝꯕ ꯌꯥꯏ꯫ ꯑꯗꯨꯒꯗꯤ ꯀꯅꯥꯒꯨꯝꯕ ꯁꯝ ꯍꯤꯗꯟ ꯍꯦꯟ ꯈꯔꯅ ꯁꯦꯕꯣꯇꯦꯖ ꯇꯧꯅꯕ ꯀꯟꯅ ꯍꯣꯠꯅꯩ꯫ ꯃꯁꯤ ꯇꯣꯛꯄꯤꯔꯣ꯫ ꯃꯅꯤꯄꯨꯔꯒꯤ ꯏꯟꯇꯔꯦꯁꯇ ꯑꯩꯈꯣꯏ ꯄꯨꯝꯅꯃꯛꯀꯤꯅꯦ, ꯃꯁꯤ ꯏꯝꯄ꯭ꯂꯣꯏꯃꯦꯟ ꯖꯦꯅꯦꯔꯦꯠ ꯇꯧꯕꯗ ꯅꯠꯇꯅ ꯑꯩꯈꯣꯏꯒꯤ ꯃꯤꯡꯆꯠ ꯏꯖꯠ, ꯍꯥꯏꯅ ꯏꯟꯁꯇꯤꯇ꯭ꯌꯨꯁꯟ ꯑꯣꯐ ꯄ꯭ꯔꯥꯏꯗ ꯑꯣꯏꯗꯣꯔꯤꯅꯦꯕ꯫ ꯉꯁꯤꯗꯤ ꯔꯤꯝꯁꯇ ꯅꯥꯒꯥꯂꯦꯟꯗꯒꯤ, ꯃ꯭ꯌꯥꯟꯃꯥꯔꯗꯒꯤ, ꯑꯃ ꯑꯃꯗꯒꯤ ꯁꯤꯗ ꯍꯣꯁꯄꯤꯇꯥꯜꯗ ꯑꯩꯒ ꯀꯩꯝꯇ ꯃꯔꯤ ꯂꯩꯅꯕ ꯄꯣꯠꯇꯦ, ꯄꯦꯁꯦꯟ ꯃꯌꯥꯝ ꯂꯥꯛꯇꯨꯅ ꯌꯦꯡꯕꯁꯤꯗ ꯑꯩꯒꯤ ꯃꯅꯤꯄꯨꯔꯁꯦ ꯆꯥꯎꯈꯠꯂꯛꯑꯦꯀꯣ꯫ We have very qualified human resources ꯀꯥꯏꯅ ꯄꯣꯡꯖꯕ ꯑꯃ ꯐꯥꯎꯔꯤꯁꯦ, ꯃꯁꯤ ꯄꯣꯡꯕꯗ ꯅꯠꯇꯅꯅꯦ, ꯑꯗꯔ ꯕꯦꯅꯤꯐꯤꯠꯇ ꯑꯩ ꯏꯟꯇꯔꯄ꯭ꯔꯤꯠ ꯇꯧꯅꯕ ꯍꯣꯠꯅꯔꯁꯦꯅ ꯑꯩ ꯁꯨꯃꯥꯏꯅ ꯊꯝꯖꯒꯦ꯫ ꯑꯣꯀꯦ, ꯑꯣꯖꯥ ꯔꯨꯄꯥꯟ, ꯂꯣꯏꯁꯤꯜꯂꯛꯄꯒꯤ ꯇꯥꯟꯖꯥ ꯍꯥꯏꯕ ꯇꯥꯏ, ꯃꯗꯨꯗꯤ ꯃꯦꯟꯗꯤ, ꯍꯣꯏ, ꯃꯇꯝꯕꯨꯗꯤ ꯌꯥꯝ ꯁꯥꯡꯅ ꯃꯥꯡꯉꯨꯔꯦ, ꯂꯦꯟ ꯗꯤꯁꯄ꯭ꯌꯨꯠꯀꯤ ꯀꯔꯤꯒꯤ ꯃꯇꯥꯡꯗꯒꯤ ꯀꯔꯤꯗꯒꯤ, ꯁ꯭ꯇꯤꯜ ꯍꯧꯖꯤꯛꯁꯨ ꯊꯥꯖꯕ, ꯁ꯭ꯇ꯭ꯔꯣꯡ ꯕꯤꯂꯤꯐ ꯑꯃꯗꯤ ꯑꯣꯖꯥ ꯕꯤꯖꯣꯏ, ꯃꯅꯤꯄꯨꯔ BJP Manipur ꯄ꯭ꯔꯗꯦꯁꯀꯤ ꯁ꯭ꯄꯣꯛꯁꯄꯥꯔꯁꯟꯁꯨ ꯊꯝꯗꯤ ꯊꯝꯕꯤꯔꯤ꯫ ꯃꯗꯨꯗꯤ ꯌꯥꯝ ꯑꯊꯨꯕꯗ ꯃꯥꯔꯆ ꯐꯥꯎꯗ ꯃꯁꯤ ꯁꯨꯡꯁꯣꯏ ꯁꯣꯏꯗꯅ ꯑꯣꯏꯔꯛꯑꯅꯤ ꯍꯥꯏꯕꯒꯤ ꯐꯤꯕꯝꯗꯨꯅꯤ꯫ ꯑꯣꯖꯥ ꯔꯨꯄꯥꯟꯗ ꯀꯃꯥꯏꯅ ꯐꯥꯎꯏ? ꯃꯇꯝꯗꯤ ꯈꯔ ꯃꯥꯡꯈ꯭ꯔꯦ, ꯐꯅꯌꯥꯝ ꯃꯥꯡꯉꯨꯔꯦ, ꯐꯅꯌꯥꯝ ꯍꯧꯈ꯭ꯔꯦ ꯍꯥꯏꯕꯒꯤ ꯋꯥꯐꯝꯁꯨ ꯑꯣꯖꯥ ꯔꯨꯄꯥꯟ ꯊꯝꯕꯤ꯫ ꯍꯧꯖꯤꯛꯇꯤ ꯁ꯭ꯄꯣꯔꯠꯁ ꯌꯨꯅꯤꯚꯔꯁꯤꯇꯤꯒꯤ ꯁꯥꯔꯛꯄꯒꯤ ꯀꯟꯁꯇ꯭ꯔꯛꯁꯟꯒꯤ ꯇꯥꯟꯖꯥꯁꯦ ꯑꯣꯖꯥ ꯅꯛꯁꯜꯂꯛꯑꯦꯅ ꯂꯧꯕ ꯌꯥꯔꯕ꯭ꯔꯥ, ꯅꯠꯇ꯭ꯔꯒꯅ ꯉꯁꯥꯏꯒꯤ ꯑꯣꯖꯥ ꯕꯤꯖꯣꯏꯅ ꯊꯝꯕꯤꯔꯤꯕ ꯁ꯭ꯇ꯭ꯔꯣꯡ ꯕꯤꯂꯤꯐꯁꯤꯗ ꯀꯔꯤ ꯀꯔꯤ ꯍꯥꯏꯕꯤꯅꯤꯡꯕ ꯂꯩ? ꯑꯩꯈꯣꯏꯒꯤ ꯔꯦꯁꯄꯦꯛꯇꯦꯠ ꯕ꯭ꯔꯗꯔ ꯔꯥꯖꯣꯏ, ꯑꯩꯈꯣꯏ ꯃꯔꯨꯞ, ꯑꯩ ꯁꯨꯃꯥꯏꯅ ꯊꯝꯖꯅꯤꯡꯉꯤ꯫ ꯑꯍꯥꯟꯕꯗꯅ ꯑꯩꯈꯣꯏ ꯈꯟꯅꯖꯔꯤꯁꯤ ꯃꯅꯨꯡꯗ ꯑꯃꯈꯛꯇꯪ ꯊꯝꯅꯤꯡꯉꯤ, ꯑꯋꯥꯠꯄ ꯑꯃ ꯌꯥꯎꯍꯧꯕ꯫ ꯑꯩꯈꯣꯏ ꯏꯟꯇꯔꯅꯦꯁꯅꯦꯜꯗ ꯊꯥꯛ ꯌꯧꯔꯕ ꯄ꯭ꯂꯦꯌꯔꯁꯤꯡꯒꯤꯗꯃꯛꯇꯗꯤ ꯉꯁꯥꯏꯒꯤ ꯍꯥꯏꯔꯤꯕ ꯑꯣꯄꯟ ꯇꯧꯒꯗꯧꯔꯤꯕ BSc ꯏꯟ ꯁꯥꯏꯟꯁ ꯁ꯭ꯄꯣꯔꯠꯁ ꯀꯣꯆꯤꯡꯁꯤꯗ ꯃꯥꯁꯦ ꯗꯥꯏꯔꯦꯛ ꯑꯣꯐ ꯑꯦꯗꯃꯤꯁꯟ ꯌꯥꯏ꯫ ꯖꯁ ꯑꯗꯨꯃꯥꯏꯅ ꯂꯣꯏꯅ ꯑꯅꯤꯃꯛꯇ ꯌꯥꯏ꯫ ꯁꯤꯃ ꯊꯝꯕꯤꯔꯣ꯫ ꯉꯁꯥꯏ ꯍꯪꯕꯤꯈꯤꯕ ꯄꯣꯁꯀꯤ ꯃꯇꯥꯡꯁꯦ, ꯆꯠꯅꯕꯤ ꯃꯇꯨꯡ ꯏꯟꯅ ꯑꯩꯈꯣꯏꯅ ꯊꯦꯡꯅꯖꯈꯤꯕꯗꯗꯤ ꯁ꯭ꯇꯦꯠꯁꯤꯗ ꯗꯥꯏꯔꯦꯛꯇꯔ ꯌꯨꯊ ꯁꯥꯔꯚꯤꯁꯦꯁꯇ ꯁ꯭ꯄꯣꯔꯠꯁꯁꯤꯗ ꯇꯧꯔꯤꯕ ꯁ꯭ꯇꯥꯐ, ꯍꯥꯏꯗꯤ ꯍꯥꯏ ꯒ꯭ꯔꯦꯗ ꯑꯣꯏꯒꯦꯔꯥ, ꯂꯣ ꯒ꯭ꯔꯦꯗ ꯑꯣꯏꯒꯦꯔꯥ, ꯗꯦꯟꯁ ꯍꯥꯏꯗ ꯇꯧꯔꯤꯕ ꯁ꯭ꯇꯥꯐꯁꯤꯡ ꯑꯩꯈꯣꯏꯒꯤ ꯃꯅꯤꯄꯨꯔꯒꯤ, ꯃꯅꯤꯄꯨꯔꯤꯌꯥꯟ, ꯑꯩꯈꯣꯏꯒꯤ ꯂꯣꯀꯦꯜ ꯄꯤꯄꯜꯁꯀꯤ ꯏꯍꯥꯟ ꯍꯥꯟꯅ ꯑꯣꯞꯁꯟ ꯄꯤꯅꯩ꯫ ꯍꯥꯏ ꯒ꯭ꯔꯦꯗ ꯑꯣꯏꯔꯁꯨ, ꯂꯣ ꯒ꯭ꯔꯦꯗ ꯑꯣꯏꯔꯁꯨ, ꯁꯤꯃ ꯑꯣꯞꯁꯟ ꯄꯤꯅꯩ, ꯇꯧꯅꯔꯤ, ꯁꯦꯟꯇ꯭ꯔꯦꯜꯒꯤ ꯇꯧꯅꯔꯤꯁꯦ꯫ Then ꯑꯗꯒꯤ ꯑꯅꯤꯁꯨꯕꯗ ꯀꯔꯤꯒꯨꯝꯕ ꯅ꯭ꯌꯨ ꯑꯦꯄꯣꯏꯟ, ꯍꯥꯏꯗꯤ ꯉꯁꯥꯏ ꯑꯣꯞꯁꯟꯗꯨꯗꯤ ꯅ꯭ꯌꯨ ꯀꯩꯅꯣ ꯑꯃ ꯂꯩꯖꯈ꯭ꯔꯦꯀꯣ꯫ ꯑꯗꯨ ꯅꯠꯇꯕ ꯐ꯭ꯔꯦꯁ ꯂꯧꯕ ꯃꯇꯝꯗ ꯑꯌꯥꯝꯕ ꯆꯠꯅꯔꯤꯁꯤ ꯊꯥꯔꯠ ꯑꯦꯟ ꯐꯣꯔ ꯒ꯭ꯔꯦꯗꯁꯤꯗꯤ ꯂꯣꯀꯦꯂꯤꯇꯤꯗꯒꯤ ꯆꯠꯅꯩ꯫ ꯍꯌꯦꯡ ꯑꯩꯈꯣꯏꯅ ꯁꯃꯨꯗ꯭ꯔ ꯃꯄꯥꯟꯗ ꯌꯥꯆꯪꯒꯦ ꯇꯧꯔꯨꯕ ꯃꯇꯝꯗꯁꯨ ꯑꯣꯐꯤꯁ ꯑꯃꯗꯤ ꯍꯥꯡꯅꯤ, ꯃꯣꯏꯒꯤ ꯂꯣꯀꯦꯂꯤꯇꯤꯗꯒꯤ ꯑꯗꯨꯝ ꯑꯦꯄꯣꯏꯟ ꯇꯧꯅꯩ꯫ ꯑꯗꯨꯕꯨ ꯍꯥꯏꯔꯤꯕꯁꯤꯡꯁꯦ ꯏꯟꯇꯔ ꯇ꯭ꯔꯥꯟꯁꯐꯔ ꯑꯣꯏꯒꯅꯤ꯫ ꯑꯁꯤꯃ ꯊꯝꯖꯒꯦ꯫ ꯁ꯭ꯄꯣꯔꯠꯁ ꯌꯨꯅꯤꯚꯔꯁꯤꯇꯤ ꯀꯩꯗꯧꯉꯩꯗꯁꯨ ꯃꯅꯤꯄꯨꯔꯗꯤ ꯍꯣꯡꯉꯣꯏ꯫ ꯃꯁꯤꯃ ꯑꯩꯍꯥꯛ ꯍꯥꯏꯅꯤꯡꯉꯤ꯫ ꯍꯥꯏꯖꯅꯤꯡꯉꯤꯕ ꯃꯔꯝꯗꯤ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯍꯥꯟꯕ ꯄ꯭ꯔꯥꯏꯝ ꯃꯤꯅꯤꯁꯇꯔ ꯃꯥꯒꯤ ꯊꯃꯣꯏꯗ ꯐꯥꯎꯔꯤꯁꯤ ꯅꯣꯔꯠ ꯏꯁꯁꯤꯗ ꯑꯁꯤꯒꯨꯝꯕ ꯄꯣꯠ ꯑꯃ ꯊꯝꯃꯒ ꯍꯣꯜ ꯏꯟꯗꯤꯌꯥꯒꯤ ꯑꯣꯏꯅ ꯊꯝꯃꯒꯗꯤ ꯑꯩꯈꯣꯏ ꯁꯣꯏꯗꯅꯃꯛꯀꯤ ꯁ꯭ꯄꯣꯔꯠꯁꯁꯤ ꯗꯦꯕꯂꯞ ꯇꯧꯒꯅꯤ ꯍꯥꯏꯕꯁꯤ ꯃꯥꯒꯤ ꯃꯃꯥꯡꯗ ꯁꯔꯀꯥꯔ ꯀꯌꯥ ꯍꯧꯈ꯭ꯔꯕꯅꯦꯕ꯫ ꯃꯤ ꯌꯨꯅꯤꯚꯔꯁꯤꯇꯤ ꯃꯌꯥꯝ ꯑꯃ ꯊꯝꯅꯈ꯭ꯔꯕꯅꯦꯕ ꯁ꯭ꯄꯣꯔꯠꯁꯁꯦ꯫ ꯑꯩꯈꯣꯏꯒꯤꯗꯤ ꯌꯥꯝ ꯊꯦꯡꯉꯕꯅꯦꯕ꯫ ꯊꯦꯡꯉꯤꯕ ꯃꯊꯛꯁꯤꯗ ꯑꯩꯈꯣꯏꯗ ꯑꯩꯈꯣꯏ ꯁꯥꯟꯅꯔꯣꯏ ꯑꯃ ꯑꯣꯏꯅ ꯑꯩꯈꯣꯏꯗꯤ ꯌꯥꯝ ꯊꯨꯅ ꯍꯦꯛꯇ ꯌꯦꯡꯅꯤꯡꯕ, ꯌꯥꯝ ꯊꯨꯅ ꯍꯦꯛꯇ ꯍꯧꯍꯟꯅꯤꯡꯕꯗꯤ ꯋꯥꯈꯜꯗ ꯂꯩꯕꯅꯦꯕ꯫ ꯑꯗꯨ ꯄꯣꯠ ꯈꯨꯗꯤꯡꯃꯛꯁꯤꯗꯤ ꯍꯦꯛ ꯈꯪꯊꯨ ꯊꯨꯅ ꯍꯧꯕ ꯌꯥꯗꯕ꯫ ꯌꯥꯝ ꯊꯨꯅ ꯂꯧꯋꯦ ꯑꯩꯗꯤ ꯃꯁꯦ꯫ ꯊꯨꯅ ꯂꯧꯋꯦ ꯍꯥꯏꯗꯤ ꯉꯁꯥꯏ ꯍꯥꯏꯖꯈꯤꯕꯗꯣ, 29 ꯗꯤꯁꯦꯝꯕꯔ 2016ꯗ ꯂꯝ ꯄꯤꯈ꯭ꯔ ꯃꯇꯨꯡꯗ ꯋꯤꯗꯤꯟ 1 ꯏꯌꯔꯁꯤꯗ ꯂꯩꯔꯤꯕ ꯄ꯭ꯔꯣꯒ꯭ꯔꯦꯁꯁꯦ ꯑꯗꯨꯛꯀꯤ ꯃꯇꯤꯛ ꯐꯥꯁ ꯑꯣꯏꯕ ꯄ꯭ꯔꯣꯒ꯭ꯔꯦꯁꯅꯦꯕ꯫ ꯕꯤꯜꯁꯨ ꯑꯃꯨꯛ ꯏꯟꯇ꯭ꯔꯣꯗ꯭ꯌꯨꯁ ꯇꯧꯔꯦ, ꯍꯣꯏ, ꯄꯥꯁ ꯇꯧꯗꯦ ꯍꯥꯏꯗꯨꯕꯨꯗꯤ ꯀꯝꯄꯜꯁꯔꯤ ꯇꯧꯈ꯭ꯔꯅꯤ꯫ ꯑꯗꯒꯤ ꯇꯧꯔꯛꯏꯕ ꯑꯁꯤꯁꯨ ꯃꯅꯤꯄꯨꯔ ꯑꯩꯈꯣꯏꯒꯤ ꯁꯣꯁꯥꯏꯇꯤ ꯑꯦꯛ, ꯔꯦꯖꯤꯁꯇ꯭ꯔꯦꯁꯟ ꯑꯦꯛ ꯑꯃꯒꯤ ꯃꯈꯥꯗ ꯒ꯭ꯔꯨꯞ ꯑꯃ ꯁꯦꯝꯃꯒ ꯁ꯭ꯄꯦꯁꯦꯜ ꯑꯣꯔꯗꯤꯅꯥꯟꯁ ꯑꯃꯅ ꯑꯣꯏꯔꯝꯒꯗ꯭ꯔꯥ ꯍꯥꯏꯅ ꯋꯥꯈꯜꯗ ꯐꯥꯎꯋꯦ꯫ ꯑꯩꯃꯛꯅꯗꯤ ꯑꯗꯨꯗ ꯁꯥꯔꯚꯤꯁ ꯇꯧꯗꯕꯅꯤꯅ ꯈꯪꯗꯕꯒꯤ ꯋꯥꯅꯦ꯫ ꯑꯩꯈꯣꯏꯗꯤ ꯆꯦꯟꯖꯔꯨꯕ, ꯑꯩꯈꯣꯏꯗꯤ ꯁ꯭ꯄꯣꯔꯠꯁ ꯌꯨꯅꯤꯚꯔꯁꯤꯇꯤ ꯍꯣꯡꯍꯟꯕꯤꯅꯨ, ꯃꯅꯤꯄꯨꯔꯗꯒꯤ ꯃꯐꯝ ꯆꯥꯗ ꯇꯧꯕꯤꯌꯨ ꯍꯥꯏꯕꯅꯤ꯫ ꯑꯗꯨꯒ ꯑꯩ ꯂꯥꯁꯠꯂꯤ ꯑꯩ ꯃꯅꯤꯄꯨꯔ ꯄ꯭ꯔꯖꯥꯗ ꯇꯨꯡ ꯐꯥꯎꯕꯗ ꯑꯩꯈꯣꯏꯅ ꯈꯪꯍꯧꯒꯗꯧꯕ ꯄꯔꯥ ꯑꯃꯈꯛꯇꯤ ꯊꯦꯡꯅꯩ꯫ ꯃꯁꯤꯃꯇꯪꯗꯤ ꯑꯩ ꯃꯅꯤꯄꯨꯔ ꯄ꯭ꯔꯖꯥꯗ ꯍꯥꯏꯖꯅꯤꯡꯉꯤ꯫ ꯑꯩꯈꯣꯏ ꯑꯁꯤ ꯄꯣꯂꯤꯇꯤꯀꯦꯜꯂꯤ ꯆꯣꯏꯁ ꯇꯧꯅꯕꯗ ꯑꯩꯈꯣꯏ ꯌꯥꯝ ꯋꯥꯏ꯫ ꯇꯦꯛꯅꯤꯀꯦꯜꯂꯤ ꯆꯣꯏꯁ ꯍꯥꯏꯕꯁꯤꯅ ꯃꯇꯝ ꯄꯨꯝꯅꯃꯛꯇ ꯄꯦꯔꯦꯛ ꯈꯨꯗꯤꯡꯃꯛꯇ ꯂꯣꯏꯅꯃꯛ ꯂꯧꯕ ꯉꯥꯛꯇꯅꯦꯕ꯫ ꯄꯣꯂꯤꯇꯤꯀꯦꯜ ꯆꯣꯏꯁꯇꯤ 10%ꯅꯤ, ꯇꯦꯛꯅꯤꯀꯦꯜ ꯆꯣꯏꯁ 90%ꯅꯦꯕ꯫ ꯃꯔꯝꯗꯤ ꯍꯧꯖꯤꯛꯇꯤ ꯏꯂꯦꯛꯇ꯭ꯔꯣꯅꯤꯛ ꯑꯦꯖꯅꯦꯕ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯅ ꯑꯄꯤꯜ ꯇꯧꯔꯤꯁꯦ ꯑꯇꯩ ꯀꯔꯤꯝ ꯅꯠꯇꯦ, ꯂꯣꯏꯅꯃꯛ ꯏꯂꯦꯛꯇ꯭ꯔꯣꯅꯤꯛꯁꯇ ꯂꯣꯏ ꯂꯩꯔꯦ, ꯅꯪ ꯊꯃꯣꯏꯗꯣ ꯈꯤꯇꯪꯗꯤ ꯁꯦꯡꯗꯣꯛꯎ ꯍꯥꯏꯕꯅꯦꯕ, ꯁꯦꯡꯅꯁꯦ ꯍꯥꯏꯕꯅꯦꯕ꯫ ꯑꯗꯨꯅꯦꯕ ꯑꯩꯈꯣꯏ ꯍꯧꯖꯤꯛ ꯁꯥꯟꯅꯔꯣꯏ ꯑꯩꯈꯣꯏꯗꯗꯤ ꯑꯃꯨꯛꯄ ꯂꯩꯇꯦ, ꯎꯇꯣꯡ ꯑꯍꯣꯒꯨꯝꯅꯤ, ꯍꯥꯏꯅꯤꯡꯕ ꯍꯦꯛꯇ ꯍꯥꯏꯅꯤ, ꯗꯣꯡ ꯍꯦꯛꯇ ꯇꯧꯋꯤ, ꯃꯁꯤ ꯂꯣꯏ ꯆꯠꯅꯩꯌꯦꯕ ꯑꯌꯥꯝꯕꯅ꯫ ꯍꯣꯏ, ꯑꯩꯈꯣꯏ ꯆꯥꯕꯗꯗꯤ ꯈꯔ ꯍꯦꯟꯖꯩ, ꯁꯤ ꯃꯉꯥꯏꯔꯦ꯫ ꯑꯩꯗꯤ ꯑꯁꯦꯡꯕ ꯍꯥꯏꯖꯔꯕꯅꯤ꯫ ꯑꯗꯨꯒ ꯍꯥꯏꯔꯤꯕ ꯗꯤꯁꯤꯄ꯭ꯂꯤꯟꯁꯦ ꯋꯥꯟꯁ ꯏꯁꯥꯗ ꯀꯚꯔ ꯇꯧꯈꯤꯕ ꯃꯇꯝꯗ, ꯑꯩ ꯏꯁꯥꯁꯤ ꯑꯉꯥꯡ ꯑꯣꯏꯔꯤ ꯁꯥꯟꯅꯕꯗ ꯍꯧꯖꯔꯛꯏꯅꯤ꯫ ꯑꯩ ꯁꯥꯔꯚꯤꯁꯄꯨꯗꯤ ꯑꯩ ꯑꯗꯨꯗ ꯇꯧꯗꯦ꯫ ꯑꯗꯨ ꯑꯣꯏꯔꯒꯁꯨ ꯑꯩꯈꯣꯏꯒꯤ ꯊꯃꯣꯏꯁꯤꯗ ꯑꯃꯈꯛ ꯌꯥꯎꯔꯤꯑꯕ, ꯀꯠꯊꯣꯛꯅꯤꯡꯕ, ꯀꯠꯊꯣꯛꯅꯤꯡꯕ, ꯂꯩꯕꯥꯛꯀꯤꯅꯤ ꯍꯥꯏꯔꯁꯨ ꯈꯤꯇꯪꯁꯨ ꯍꯨꯃꯥꯡ ꯃꯔꯤꯛ ꯇꯥꯍꯧꯒꯦ, ꯏ ꯃꯔꯤꯛꯇꯁꯨ ꯇꯥꯔ ꯁꯤꯒꯦ ꯍꯥꯏꯕꯒꯤ ꯋꯥꯈꯜꯁꯦ ꯁ꯭ꯄꯣꯔꯠꯁ ꯄꯥꯔꯁꯟꯗ ꯌꯥꯝ ꯂꯩꯌꯦꯕ꯫ ꯑꯗꯨꯅ ꯋꯥꯟ ꯗꯦ ꯃꯅꯤꯄꯨꯔꯁꯦ ꯑꯩ ꯈꯟꯖꯕ ꯂꯩ, ꯏꯟꯗꯤꯌꯥꯗ ꯂꯥꯡꯉꯤꯕ ꯄꯨꯝꯅꯃꯛꯁꯤꯗꯒꯤ ꯃꯅꯤꯄꯨꯔꯅ ꯄꯤꯁ ꯑꯣꯏꯕ ꯃꯇꯝꯗ ꯑꯩꯗꯤ ꯏꯟꯗꯤꯌꯥꯁꯤꯅ, ꯏꯟꯗꯤꯌꯥꯗꯒꯤꯗꯤ ꯃꯅꯤꯄꯨꯔꯁꯤꯅ ꯇꯣꯞ ꯋꯥꯟꯗ ꯂꯣꯏ ꯆꯦꯟꯒꯅꯤ꯫ ꯑꯩ ꯃꯁꯤ ꯑꯁꯥ ꯇꯧꯖꯔꯤꯅꯦ꯫ ꯑꯣꯀꯦ, ꯇꯥꯃꯣ꯫ ꯑꯗꯣ ꯃꯔꯨ ꯑꯣꯏꯅ ꯍꯧꯖꯤꯛꯀꯤ ꯑꯩꯅ ꯉꯁꯥꯏ ꯍꯪꯖꯕꯗꯨꯅꯤ, ꯁ꯭ꯄꯣꯔꯠꯁ ꯌꯨꯅꯤꯚꯔꯁꯤꯇꯤ ꯊꯦꯡꯗꯤ ꯈꯔ ꯊꯦꯡꯉꯨꯔꯦ꯫ ꯇꯥꯃꯣꯟꯗꯨꯕꯨꯗꯤ ꯃꯁꯤꯗꯤ ꯃꯇꯝ ꯌꯥꯝ ꯊꯦꯡꯕ ꯅꯠꯇꯦ, ꯊꯨꯕꯨ ꯊꯨꯔꯕꯅꯤ ꯍꯥꯏꯗꯤ ꯍꯥꯏꯕꯤꯔꯤ, ꯕꯠ ꯁ꯭ꯇꯤꯜ ꯃꯔꯨꯑꯣꯏꯅ ꯃꯅꯤꯄꯨꯔꯒꯤ ꯄ꯭ꯔꯖꯥꯁꯤꯡ ꯑꯗꯨꯒ ꯃꯔꯨꯑꯣꯏꯅ ꯁ꯭ꯄꯣꯔꯠꯁ ꯄꯥꯔꯁꯟꯁꯤꯡ ꯍꯥꯏꯇꯥꯔꯦ, ꯁ꯭ꯄꯣꯔꯠꯀꯤ ꯁꯥꯟꯅꯔꯣꯏꯁꯤꯡꯅ ꯃꯁꯤ ꯌꯥꯝ ꯊꯨꯅ ꯎꯅꯤꯡꯕꯗꯨꯅꯤ꯫ ꯑꯣꯖꯥ ꯕꯤꯖꯣꯏꯅ ꯊꯝꯕꯤꯔꯤꯕ ꯁ꯭ꯇ꯭ꯔꯣꯡ ꯕꯤꯂꯤꯐ ꯍꯥꯏꯕꯗꯤ ꯃꯥꯔꯆ ꯐꯥꯎꯒꯤ ꯁ꯭ꯋꯥꯏꯗꯗꯤ ꯁꯣꯏꯗꯅ ꯖꯇ꯭ꯔꯥ ꯍꯨꯟꯈ꯭ꯔꯅꯤ ꯍꯥꯏꯕꯒꯤ ꯋꯥꯐꯝꯁꯦ ꯌꯥꯕꯤꯅꯤꯡꯉꯕ꯭ꯔꯥ ꯁꯤꯅꯤ ꯑꯣꯖꯥꯁꯨ? ꯑꯩ ꯌꯥꯅꯤꯡꯉꯤ꯫ ꯑꯣꯀꯦ, ꯑꯣꯀꯦ꯫ ꯇꯥꯎꯍꯦꯟ, ꯂꯣꯏꯁꯤꯜꯂꯛꯄꯁꯦ ꯃꯔꯨ ꯑꯣꯏꯅ ꯁꯦꯝꯅꯤ꯫ ꯇꯥꯃꯣ, ꯁ꯭ꯇ꯭ꯔꯣꯡ ꯕꯤꯂꯤꯐ, ꯃꯅꯤꯄꯨꯔ ꯄ꯭ꯔꯗꯦꯁ BJPꯒꯤ ꯁ꯭ꯄꯣꯛꯁ ꯄꯔꯁꯟ ꯑꯣꯖꯥ ꯕꯤꯖꯣꯏꯅ ꯁ꯭ꯇ꯭ꯔꯣꯡ ꯕꯤꯂꯤꯐ ꯑꯃ ꯊꯝꯕꯤꯔꯤ, ꯃꯗꯨꯗꯤ ꯊꯦꯡꯉꯕꯗ ꯃꯥꯔꯆ ꯐꯥꯎꯗ, ꯊꯦꯡꯉꯕ ꯍꯥꯏꯗꯤ ꯊꯦꯡꯉ ꯂꯥꯛꯈ꯭ꯔꯦ, ꯈꯔꯗꯤ ꯊꯦꯡꯈ꯭ꯔꯦ, ꯂꯦꯟ ꯗꯤꯁꯄ꯭ꯌꯨꯠꯀꯤ ꯀꯔꯤꯒꯤ, ꯑꯗꯨꯕꯨ ꯍꯧꯖꯤꯛꯇꯤ ꯌꯥꯝ ꯅꯛꯅ ꯂꯩꯔꯕꯅꯤ, ꯃꯥꯔꯆ ꯐꯥꯎꯁꯤꯗ ꯁꯨꯡꯁꯣꯏ ꯁꯣꯏꯗꯅ ꯖꯇ꯭ꯔꯥ ꯍꯨꯟꯈ꯭ꯔꯅꯤ, ꯀꯟꯁꯇ꯭ꯔꯛꯁꯟ ꯍꯧꯈ꯭ꯔꯅꯤ ꯋꯥꯐꯝꯁꯤ ꯇꯥꯎꯍꯦꯟ ꯌꯥꯕꯤꯅꯤꯡꯕ꯭ꯔꯥ? ꯁꯔꯅꯗꯤ ꯌꯥꯕꯤꯅꯤꯡꯕ꯭ꯔꯥ ꯍꯥꯏꯅ ꯈꯨꯝꯃꯤ꯫ ꯑꯩꯅ ꯃꯁꯤ ꯇꯁꯦꯡꯅ ꯃꯃꯥꯡꯒꯤꯗ ꯁ꯭ꯄꯣꯔꯠꯁ ꯌꯨꯅꯤꯚꯔꯁꯤꯇꯤꯒꯤ ꯗꯤꯁꯀꯁꯟ ꯇꯧꯀꯥꯟꯗ ꯑꯣꯖꯥ ꯕꯤꯖꯣꯏꯅꯗꯤ ꯈꯪꯗꯦꯅ ꯍꯥꯏꯈꯤꯕꯅꯤ꯫ ꯑꯩ ꯅꯦꯁꯅꯦꯜ ꯁꯥꯏꯟꯁ ꯀꯪꯒ꯭ꯔꯦꯁꯀꯤ ꯄ꯭ꯔꯥꯏꯝ ꯃꯤꯅꯤꯁꯇꯔ ꯂꯥꯛꯀꯥꯟꯗ ꯖꯇ꯭ꯔꯥ ꯍꯨꯟꯕ ꯌꯥꯏꯌꯦꯅ ꯑꯩ ꯃꯗꯨꯗꯩ ꯍꯥꯏꯖꯈ꯭ꯔꯕꯅꯤ꯫ ꯉꯁꯥꯏꯁꯨ ꯑꯍꯧꯕꯗ ꯍꯥꯏꯖꯈ꯭ꯔꯦ, ꯑꯩꯈꯣꯏ ꯈꯕꯔꯗꯁꯨ ꯌꯥꯎꯕꯅꯤ꯫ ꯒꯕꯔꯅꯔ ꯃꯁꯥꯅ ꯃꯁꯤꯒꯤ ꯃꯇꯥꯡꯗ ꯌꯥꯝ ꯀꯟꯅ ꯍꯥꯏꯔꯝꯃꯦ꯫ ꯑꯗꯨꯅ ꯅꯦꯁꯅꯦꯜ ꯁꯥꯏꯟꯁ ꯀꯪꯒ꯭ꯔꯦꯁꯀꯤ ꯍꯧꯗꯣꯛꯄ ꯂꯥꯛꯄ ꯃꯇꯝꯗ ꯄ꯭ꯔꯥꯏꯝ ꯃꯤꯅꯤꯁꯇꯔꯅ ꯖꯇ꯭ꯔꯥ ꯍꯨꯟꯒꯅꯤꯅ, ꯃꯥꯔꯆ ꯊꯥꯒꯤ ꯃꯌꯥꯏ ꯆꯜꯂꯛꯄꯗ ꯍꯨꯟꯒꯅꯤꯅ ꯈꯕꯔ ꯃꯌꯥꯝꯗꯁꯨ, ꯃꯁꯤ ꯁꯉꯥꯏꯒꯤ ꯅꯠꯇꯦ, ꯈꯕꯔ ꯃꯌꯥꯝꯗꯁꯨ ꯂꯣꯏꯅꯃꯛ ꯃꯁꯤ ꯌꯥꯎꯈ꯭ꯔꯦ꯫ ꯑꯗꯨꯅ ꯑꯩꯗꯤ ꯊꯥꯖꯕ꯭ꯔꯥ ꯍꯥꯏꯗꯣ ꯍꯪꯕꯤꯔꯛꯑꯅꯨ, ꯌꯥꯎꯈ꯭ꯔꯦ, ꯍꯧꯔꯅꯤꯅ ꯍꯥꯏꯈ꯭ꯔꯕꯅꯤ ꯍꯥꯏꯕꯅꯤ꯫ ꯑꯩ ꯖꯇ꯭ꯔꯥ ꯍꯨꯜꯂꯅꯤꯅ ꯈꯕꯔ ꯃꯌꯥꯝꯗ ꯐꯣꯡꯗꯣꯛꯈ꯭ꯔꯕꯅꯤ꯫ ꯊꯥꯖꯕꯤꯕ꯭ꯔꯥ? ꯌꯥꯅꯤꯡꯕ꯭ꯔꯥ ꯍꯥꯏꯕ ꯅꯠꯇꯦ, ꯑꯩ ꯃꯥꯔꯆ ꯐꯥꯎꯗ ꯀꯟꯁꯇ꯭ꯔꯛꯁꯟꯒꯤ ꯀꯔꯤꯒꯤ ꯍꯧꯅꯅꯕ ꯖꯇ꯭ꯔꯥ ꯍꯨꯟꯈ꯭ꯔꯅꯤ, Prime Minister Science Congress, National Science Congressꯀꯤ ꯂꯥꯛꯄ ꯀꯥꯟꯗ ꯃꯗꯨꯒ ꯏꯔꯣꯏꯅꯅ ꯖꯇ꯭ꯔꯥ ꯍꯨꯟꯒꯅꯤ ꯍꯥꯏꯁꯦ ꯊꯥꯖꯕ꯭ꯔꯥ ꯍꯥꯏꯁꯦ ꯍꯪꯕꯤꯔꯛꯑꯅꯨ꯫ ꯃꯗꯨ ꯁꯨꯡꯁꯣꯏ ꯁꯣꯏꯗꯅ ꯍꯧꯈ꯭ꯔꯅꯤ ꯍꯥꯏꯕꯒꯤ ꯇꯥꯃꯣꯗꯁꯨ ꯇꯥꯎꯍꯦꯟꯗꯁꯨ ꯑꯆꯦꯠꯄ ꯊꯥꯖꯕꯗꯨꯅꯤ ꯁꯨꯝ ꯌꯥꯅꯤꯡꯕꯒꯤ ꯃꯔꯝ ꯑꯝꯇꯪ ꯍꯥꯏꯖꯍꯧꯒꯦ, ꯁꯦꯀꯦꯟ ꯑꯃꯈꯛꯇꯪ꯫ ꯑꯩꯈꯣꯏ ꯃꯃꯥꯡꯗ ꯏꯟꯗꯤꯌꯥꯒꯤ ꯄ꯭ꯔꯁꯤꯗꯦꯟ ꯍꯟꯗꯛ ꯅꯧꯅ ꯏꯂꯦꯛ ꯇꯧꯔꯤꯕ ꯄ꯭ꯔꯁꯤꯗꯦꯟ ꯂꯥꯛꯑꯝꯃꯤꯀꯣ, ꯃꯅꯤꯄꯨꯔꯗ꯫ ꯂꯥꯛꯄ ꯃꯇꯝꯗ ꯏꯔꯥꯏ ꯂꯥꯏꯅ ꯃꯥ ꯍꯨꯜꯍꯟꯕꯁꯨ ꯌꯥꯏꯑꯕ, ꯍꯨꯜꯍꯜꯂꯝꯕ ꯌꯥꯏꯑꯕ꯫ ꯑꯗꯨꯕꯨ ꯄ꯭ꯔꯥꯏꯝ ꯃꯤꯅꯤꯁꯇꯔ ꯃꯁꯥ ꯍꯨꯟꯅꯤꯡꯕꯒꯤꯅꯦꯕ ꯉꯁꯤꯐꯥꯎ ꯃꯇꯝꯗꯨꯗ ꯈꯥꯡꯉꯤꯁꯦ꯫ ꯍꯧꯖꯤꯛꯐꯥꯎ ꯕꯤꯜꯁꯨ ꯄꯥꯁ ꯇꯧꯗ꯭ꯔꯤꯕ ꯇꯥꯃꯣ, ꯃꯔꯨꯑꯣꯏꯅ ꯃꯦꯟꯗꯤ꯫ ꯑꯣꯖꯥ ꯕꯤꯖꯣꯏ, ꯂꯣꯏꯁꯤꯜꯂꯛꯄꯁꯤ ꯈꯤꯇꯪ ꯍꯥꯏꯕꯤꯅꯤꯡꯕ꯭ꯔꯥ? ꯕꯤꯜ ꯄꯥꯁ, ꯕꯤꯜꯗꯤ ꯏꯟꯇ꯭ꯔꯣꯗ꯭ꯌꯨꯁꯇꯤ ꯑꯣꯜꯔꯦꯗꯤ ꯇꯧꯔꯦ, ꯑꯗꯨꯕꯨ ꯄꯥꯁ ꯇꯧꯗ꯭ꯔꯤꯕꯅꯤꯅ꯫ ꯄꯥꯁ ꯇꯧꯔꯅꯤ꯫ ꯑꯦꯅꯤꯋꯦ, ꯑꯩꯅ ꯁ꯭ꯇ꯭ꯔꯣꯡ ꯕꯤꯂꯤꯐ, ꯁ꯭ꯇ꯭ꯔꯣꯡ ꯕꯤꯂꯤꯐ ꯍꯥꯏꯗꯤ ꯑꯩꯒꯤ ꯕꯤꯂꯤꯐꯁꯦ 99.9ꯅꯤ, ꯕꯠ ꯏꯔꯔ ꯑꯣꯐ 0.01 ꯈꯛꯇꯪ ꯊꯝꯕ ꯋꯥꯅꯤꯗ꯫ ꯇꯉꯥꯏ ꯐꯗꯅ꯫ ꯇꯉꯥꯏ ꯐꯗꯅ, ꯃꯔꯝꯗꯤ ꯃꯤꯠ ꯃꯥꯡꯗꯗꯤ ꯎꯗꯤ ꯎꯗ꯭ꯔꯤꯕꯅꯤꯅ꯫ ꯑꯁꯦ ꯑꯩꯈꯣꯏ ꯄꯥꯔꯇꯤ ꯑꯃ ꯔꯤꯄ꯭ꯔꯖꯦꯟ ꯇꯧꯕ ꯁ꯭ꯄꯣꯛꯁ ꯄꯔꯁꯟ ꯑꯣꯏꯅ ꯏꯔꯔꯒꯤ ꯔꯨꯝ ꯃꯆꯥ 0.01ꯒꯨꯝꯕ ꯑꯃ ꯊꯝꯗ꯭ꯔꯒꯗꯤ ꯑꯩꯈꯣꯏ ꯁꯣꯏꯗꯅ ꯇꯧꯔꯦꯒ ꯁꯦꯟ ꯊꯥꯅꯁꯤ ꯀꯥꯏꯅ ꯍꯥꯏꯕꯗꯨꯃꯛꯇꯤ ꯈꯤꯇꯪ ꯐꯖꯗꯕ꯭ꯔꯥ ꯍꯥꯏꯅ ꯈꯟꯕꯅꯦ꯫ ꯑꯗꯨꯒ ꯀꯩꯅꯣꯅꯤ, ꯁꯣꯏꯗꯅ ꯍꯨꯜꯂꯅꯤ ꯈꯜꯂꯦ꯫ ꯁꯣꯏꯗꯅ ꯍꯨꯟꯈ꯭ꯔꯅꯤ ꯍꯥꯏꯕꯅꯤ, ꯍꯨꯜꯂꯅꯤ, ꯁꯝꯅ ꯍꯥꯏꯔꯀꯥꯟꯗ꯫ ꯑꯣꯏꯔꯅꯤ꯫ ꯑꯣꯏꯔꯅꯤ꯫ ꯑꯗꯨꯒ ꯑꯩꯈꯣꯏ ꯂꯥꯏꯐ ꯇꯥꯏꯝꯗ ꯂꯥꯏꯕꯛ ꯐꯔꯗꯤ ꯁꯣꯏꯗꯅ ꯎꯔꯅꯤ꯫ ꯑꯩꯈꯣꯏꯒꯤ ꯂꯥꯏꯕꯛ ꯐꯔꯒꯗꯤ ꯃꯅꯤꯄꯨꯔꯗꯒꯤ ꯒꯣꯜ ꯃꯦꯗꯂꯤꯁ ꯑꯣꯂꯦꯝꯄꯤꯛꯇꯒ ꯈꯔꯁꯨ ꯆꯍꯤ 4-5ꯁꯤꯗ ꯄꯨꯊꯣꯔꯛꯀꯗ꯭ꯔꯥ ꯍꯥꯏꯅ ꯈꯜꯂꯦ꯫ ꯌꯦꯡꯉꯁꯤ, let us see. Okay, okay. ꯇꯥ ꯈꯣꯒꯦꯟ, ꯑꯗꯨꯒ ꯑꯣꯖꯥ ꯔꯨꯄꯕꯟ, ꯑꯗꯨꯒ ꯑꯣꯖꯥ ꯕꯤꯖꯣꯏ, ꯉꯁꯤ ꯏꯝꯄꯦꯛ ꯅ꯭ꯌꯨꯁ ꯁ꯭ꯇꯨꯗꯤꯑꯣ ꯂꯥꯛꯄꯤꯕ, ꯑꯗꯨꯒ ꯉꯁꯤꯒꯤ ꯃꯅꯨꯡ ꯍꯨꯠꯅ ꯑꯁꯤ ꯃꯄꯨꯡ ꯐꯥꯍꯟꯕꯒꯤꯗꯃꯛꯇ ꯂꯣꯏꯁꯤꯜꯂꯛꯄꯗ ꯏꯀꯥꯏ ꯈꯨꯝꯅꯖꯔꯤꯕ ꯒꯦꯁ ꯑꯍꯨꯝꯃꯛꯄꯨ ꯑꯃꯨꯛ ꯍꯟꯅ ꯊꯥꯒꯠꯆꯔꯤ꯫ Thank you. ꯉꯁꯤꯒꯤꯗꯃꯛꯇꯗꯤ ꯏꯝꯄꯦꯛ ꯅ꯭ꯌꯨꯁꯀꯤ ꯃꯅꯨꯡ ꯍꯨꯠꯅ ꯃꯇꯥꯡ ꯑꯁꯤ ꯂꯣꯏꯁꯤꯟꯖꯅꯕ ꯇꯥꯟꯖꯥ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯛ ꯆꯨꯝꯕ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫